ꯍꯧꯖꯤꯛ ꯇꯥꯕꯤꯔꯁꯤ ꯗꯥꯏꯃꯟ ꯔꯦꯗꯤꯑꯣꯅ ꯅꯧꯅ ꯄꯨꯊꯣꯛꯆꯕ ꯔꯦꯗꯤꯑꯣ ꯂꯤꯂꯥ ꯄꯤꯔꯥꯡ ꯆꯥꯕꯤ ꯅꯣꯡꯖꯥꯕꯤ꯫ ꯂꯤꯂꯥꯁꯤꯗ ꯁꯛꯇꯝ ꯂꯥꯡꯂꯤꯕꯁꯤꯡ: R.K. ꯍꯨꯝꯂꯦꯟꯒꯤ ꯈꯣꯟꯖꯦꯜꯗ ꯇꯥꯡ ꯂꯥꯏꯁ꯭ꯔꯝ, ꯂꯟꯆꯦꯟꯕꯒꯤ ꯈꯣꯟꯖꯦꯜꯗ ꯌꯨꯝꯅꯥꯝ ꯁꯤꯡꯊꯥꯉꯝꯕ, R.K. ꯇꯝꯐꯥꯁꯅꯥꯒꯤ ꯈꯣꯟꯖꯦꯜꯗ ꯅꯟꯗꯔꯥꯅꯤ ꯄꯤꯁꯦ, ꯍꯦꯂꯦꯟꯁꯅꯥꯒꯤ ꯈꯣꯟꯖꯦꯜꯗ ꯊꯣꯛꯆꯣꯝ ꯈꯨꯁꯤ, ꯃꯂꯌꯥꯒꯤ ꯈꯣꯟꯖꯦꯜꯗ ꯊꯣꯉꯥꯝ ꯍꯤꯌꯥꯏꯂꯩꯃ, ꯍꯦꯂꯦꯟꯁꯅꯥꯒꯤ ꯃꯕꯣꯛꯀꯤ ꯈꯣꯟꯖꯦꯜꯗ ꯋꯥꯏꯈꯣꯝ ꯑꯁꯥꯂꯇꯥ, ꯕꯤꯅꯥꯒꯤ ꯁꯛꯇꯝꯗ ꯈꯥꯏꯗꯦꯝ ꯏꯟꯗꯤꯔꯥ, ꯅꯔꯁ ꯑꯃꯒꯤ ꯈꯣꯟꯖꯦꯜꯗ ꯄꯨꯈ꯭ꯔꯝꯕꯝ ꯆꯅꯨ ꯌꯥꯏꯐꯕꯤ꯫ ꯂꯤꯂꯥ ꯑꯁꯤꯒꯤ ꯏꯁꯩ ꯁꯩꯁꯛꯂꯤꯕꯤ ꯈꯨꯟꯗ꯭ꯔꯥꯛꯄꯝ ꯑꯦꯂꯤꯌꯥ ꯗꯦꯕꯤ꯫ ꯏꯁꯩ ꯃꯌꯦꯛ ꯏꯕꯤꯔꯤꯕꯁꯤꯡ ꯅꯤꯇꯤꯁ ꯀꯨꯃꯥꯔ ꯃꯣꯏꯔꯥꯡꯊꯦꯝ ꯑꯃꯗꯤ ꯆꯥꯖꯤꯡ ꯗꯦꯕꯦꯟ꯫ ꯂꯤꯂꯥ ꯑꯁꯤ Women's Art and Cultural Associationꯒꯤ ꯂꯤꯂꯥ ꯀꯥꯡꯕꯨꯅ ꯁꯥꯟꯅꯕꯤꯕ ꯔꯦꯗꯤꯑꯣ ꯂꯤꯂꯥꯅꯤ꯫ ꯂꯤꯂꯥ ꯄꯨꯊꯣꯛꯄ ꯁꯟꯖꯤꯠ ꯁꯥꯏꯈꯣꯝ꯫ ꯂꯤꯂꯥ ꯑꯁꯤꯕꯨ ꯇꯥꯛꯄꯤ ꯇꯝꯕꯤꯔꯤꯕ ꯍꯥꯎꯔꯨꯡꯕꯨꯝ ꯗꯦꯕꯦꯟꯗ꯭ꯔꯣ, ꯑꯦꯂꯥꯏꯁ ꯆꯥꯖꯤꯡ ꯗꯦꯕꯦꯟ꯫ ꯇꯥꯕꯤꯔꯁꯤ ꯔꯦꯗꯤꯑꯣ ꯂꯤꯂꯥ ꯄꯤꯔꯥꯡ ꯆꯥꯕꯤ ꯅꯣꯡꯖꯥꯕꯤ꯫ ꯃꯔꯨꯞ, ꯍꯧꯖꯤꯛꯇꯤ ꯍꯣꯁꯄꯤꯇꯥꯜꯒꯤ ꯁ꯭ꯄꯦꯁꯦꯜ ꯋꯥꯔꯗꯇꯁꯨ ꯂꯩꯔꯕꯅꯤꯅ ꯒ꯭ꯌꯥꯟ ꯇꯥꯅ ꯂꯩꯕ ꯌꯥꯔꯅꯤꯗ꯫ ꯑꯗꯣ ꯅꯪ ꯉꯥꯏꯍꯥꯛꯇꯪ ꯂꯩꯔꯝꯃꯨꯀꯣ, ꯑꯩ ꯅꯪꯒꯤ ꯑꯋꯥꯠꯄ ꯍꯤꯗꯥꯛꯁꯤꯡꯗꯣ ꯑꯝꯇ ꯂꯩꯔꯨꯈꯤꯒꯦ꯫ ꯁꯤꯁꯇꯔ ꯂꯥꯛꯄꯒꯤ ꯃꯇꯝꯁꯨ ꯑꯣꯏꯔꯦ꯫ ꯐꯖꯅ ꯂꯩꯔꯝꯃꯨꯀꯣ ꯃꯔꯨꯞ꯫ ꯐꯔꯦ ꯃꯔꯨꯞ꯫ ꯇꯥꯃꯣ, ꯍꯤꯗꯥꯛ ꯑꯝꯇ ꯀꯥꯞꯆꯒꯦ꯫ ꯍꯣꯏ, ꯍꯣꯏ꯫ ꯅꯥꯕ꯭ꯔꯥꯅꯦ? ꯌꯥꯝ ꯀꯟꯅ ꯅꯥꯕꯕꯨꯗꯤ ꯅꯠꯇꯦꯗ꯫ ꯀꯩꯁꯨ ꯇꯧꯔꯣꯏꯗ, ꯀꯩꯁꯨ ꯇꯧꯔꯣꯏꯗ꯫ ꯑꯗꯣ ꯇꯥꯃꯣ, ꯄꯨꯛ ꯀꯪꯊꯣꯛꯑꯝꯕꯒꯗꯣ ꯂꯣꯏꯅ ꯍꯟꯖꯤꯜꯂ ꯃꯥꯜꯂꯤꯅꯦ꯫ ꯑꯗꯒꯤ ꯍꯛꯆꯥꯡꯁꯨ ꯌꯥꯝꯅ ꯐꯅ ꯎꯔꯦ꯫ ꯑꯗꯣ ꯇꯥꯃꯣ, ꯀꯩꯅꯣꯝꯇ ꯍꯪꯖꯒꯦ꯫ ꯑꯩꯈꯣꯏ ꯇꯥꯏꯕꯪ ꯃꯤꯑꯣꯏꯕꯁꯦ ꯀꯌꯥꯔꯛ ꯊꯣꯛꯅ ꯁꯤꯒꯦ ꯈꯪꯕꯤꯕ꯭ꯔꯣ? ꯑꯃꯨꯛ ꯈꯛꯇ ꯅꯠꯇ꯭ꯔꯅꯦ? ꯅꯠꯇꯤꯌꯦ ꯇꯥꯃꯣ, ꯐꯣꯔ ꯇꯥꯏꯝ ꯗꯦꯠ, ꯍꯥꯏꯕꯗꯤ ꯇꯥꯏꯕꯪ ꯃꯤꯑꯣꯏꯕꯁꯦ ꯃꯔꯤꯔꯛ ꯊꯣꯛꯅ ꯁꯤ ꯍꯥꯏꯕꯅꯤ꯫ ꯑꯣ, ꯑꯣ꯫ ꯃꯈꯜꯁꯤꯡ ꯑꯗꯣ ꯑꯩ ꯍꯥꯏꯖꯔꯛꯀꯦꯀꯣ, ꯇꯥꯃꯣ꯫ ꯍꯣꯏ, ꯍꯣꯏ꯫ ꯑꯍꯥꯟꯕꯗ ꯅꯦꯆꯔ ꯗꯦꯠ, ꯑꯅꯤꯁꯨꯕꯗ ꯏꯀꯣꯅꯣꯃꯤꯛ ꯗꯦꯠ, ꯑꯍꯨꯝꯁꯨꯕꯗ ꯐꯤꯖꯤꯀꯦꯜ ꯗꯦꯠ, ꯃꯔꯤꯁꯨꯕꯗꯅ ꯃꯣꯔꯦꯜ ꯗꯦꯠ꯫ ꯇꯥꯃꯣ, ꯅꯦꯆꯔ ꯗꯦꯠ ꯍꯥꯏꯕꯗꯤ ꯃꯥꯂꯦꯝꯁꯤꯗ ꯂꯩꯔꯤꯕ ꯊꯋꯥꯏ ꯄꯥꯟꯕ ꯖꯤꯕꯁꯤꯡ ꯑꯁꯦ ꯁꯣꯏꯗꯅ ꯁꯤꯒꯅꯤ꯫ ꯃꯁꯤꯕꯨ ꯅꯦꯆꯔ ꯗꯦꯠ ꯀꯧꯏ꯫ ꯑꯣ꯫ ꯑꯅꯤꯁꯨꯕꯗꯅ ꯏꯀꯣꯅꯣꯃꯤꯛ ꯗꯦꯠ꯫ ꯏꯀꯣꯅꯣꯃꯤꯛ ꯗꯦꯠ ꯍꯥꯏꯕꯗꯤꯅꯦ ꯇꯥꯃꯣ, ꯑꯩꯈꯣꯏꯅ ꯁꯨꯐꯝ ꯅꯣꯝꯐꯝ ꯂꯩꯇ꯭ꯔꯕ, ꯁꯦꯟꯊꯣꯛ ꯂꯝꯕꯤ ꯂꯩꯇ꯭ꯔꯕ ꯑꯗꯨꯕꯨ ꯏꯀꯣꯅꯣꯃꯤꯛ ꯗꯦꯠ ꯀꯧꯏ ꯇꯥꯃꯣ꯫ ꯑꯣ꯫ ꯑꯍꯨꯝꯁꯨꯕꯗꯅ ꯐꯤꯖꯤꯀꯦꯜ ꯗꯦꯠ꯫ ꯐꯤꯖꯤꯀꯦꯜ ꯗꯦꯠ ꯍꯥꯏꯕꯗꯤ ꯑꯩꯈꯣꯏꯒꯤ ꯍꯛꯆꯥꯡꯗ ꯂꯥꯏꯅꯥ ꯇꯤꯟꯅꯥ ꯀꯌꯥ ꯄꯛꯂꯕ ꯑꯗꯨꯕꯨ ꯐꯤꯖꯤꯀꯦꯜ ꯗꯦꯠ ꯀꯧꯏ ꯇꯥꯃꯣ꯫ ꯑꯣ꯫ ꯑꯔꯣꯏꯕꯗꯅ ꯃꯣꯔꯦꯜ ꯗꯦꯠ꯫ ꯃꯣꯔꯦꯜ ꯗꯦꯠ ꯍꯥꯏꯕꯗꯤꯅꯦ ꯇꯥꯃꯣ, ꯉꯥꯡꯅ ꯁꯛꯅꯕ ꯌꯥꯗ꯭ꯔꯕ, ꯋꯥꯈꯜ ꯇꯥꯗ꯭ꯔꯕ, ꯂꯤꯆꯠ ꯁꯥꯖꯠ ꯌꯥꯎꯗ꯭ꯔꯕ ꯃꯈꯣꯏꯁꯤꯡ ꯑꯗꯣ ꯑꯗꯨꯕꯨ ꯃꯣꯔꯦꯜ ꯗꯦꯠ ꯀꯧꯏ꯫ ꯑꯣ꯫ ꯑꯗꯣ ꯇꯥꯃꯣ, ꯍꯛꯆꯥꯡꯁꯨ ꯐꯔꯕꯅꯤꯅ ꯁꯤꯗꯒꯤꯗꯤ ꯃꯈꯜ ꯑꯃꯠꯇꯒꯤ ꯅꯤꯁꯥ ꯑꯃꯠꯇ ꯆꯥꯕ ꯌꯥꯗ꯭ꯔꯦꯀꯣ ꯇꯥꯃꯣ꯫ ꯍꯣꯏ ꯁꯤꯁꯇꯔ꯫ ꯑꯗꯨꯒ ꯇꯨꯝꯕ ꯆꯥꯕ ꯃꯇꯝ ꯅꯥꯏꯕꯤꯌꯣ꯫ ꯆꯠꯊꯣꯛ ꯈꯣꯠꯇꯣꯛꯂꯨꯔꯕ ꯇꯨꯡꯗ ꯈꯨꯠ ꯁꯥ ꯁꯦꯡꯅ ꯍꯥꯝꯗꯨꯅ ꯆꯥꯕꯤꯕ, ꯊꯛꯄꯤꯕ꯫ ꯅꯣꯡꯃꯗ ꯄꯨꯡꯈꯥꯏꯗꯒꯤ ꯇꯥꯗꯅ ꯍꯛꯆꯥꯡ ꯁꯥꯖꯦꯜꯁꯨ ꯑꯗꯨꯝ ꯇꯧꯕꯤꯌꯣ꯫ ꯇꯥꯃꯣ, ꯗꯣꯛꯇꯔꯁꯤꯡꯅ ꯄꯤꯔꯤꯕ ꯍꯤꯗꯥꯛꯁꯤꯡ ꯑꯁꯦ ꯆꯥꯡ ꯅꯥꯏꯅ ꯑꯗꯨꯝ ꯆꯥꯕꯤꯌꯨ꯫ ꯇꯥꯃꯣ ꯍꯣꯏ ꯃꯌꯥꯝꯅ ꯃꯐꯝꯁꯤꯗꯒꯤ ꯐꯔꯒ ꯆꯠꯈꯤꯕꯗꯣ, ꯃꯐꯝꯁꯤꯗ ꯊꯕꯛ ꯇꯧꯔꯤꯕ ꯗꯣꯛꯇꯔ ꯀꯌꯥ, ꯅꯔꯁ ꯑꯣꯏꯔꯤꯕ ꯑꯩꯈꯣꯏꯅꯁꯨ ꯄꯥꯝꯖꯔꯤꯕꯅꯦ꯫ ꯍꯣꯏ, ꯍꯣꯏ꯫ ꯑꯗꯨꯅꯅꯦ ꯇꯥꯃꯣ, ꯃꯇꯨꯡꯗꯗꯤ ꯅꯤꯁꯥ ꯑꯃꯠꯇ ꯆꯥꯕ ꯌꯥꯗ꯭ꯔꯦꯀꯣ꯫ ꯍꯣꯏ ꯁꯤꯁꯇꯔ꯫ ꯇꯥꯃꯣ ꯉꯥꯏꯍꯥꯛꯇꯪ ꯂꯩꯕꯤꯔꯝꯃꯣ, ꯑꯩ ꯑꯁꯣꯝꯗ ꯄꯦꯁꯦꯟ ꯑꯝꯇ ꯌꯦꯡꯖꯧꯈꯤꯒꯦ꯫ ꯐꯅꯤ, ꯐꯅꯤ꯫ ꯑꯁ, ꯀꯔꯤꯅꯣ ꯈꯪꯗꯦꯃꯤ, ꯁꯦꯀ꯭ꯌꯨꯔꯤꯇꯤꯅꯤ ꯀꯥꯏꯅ ꯇꯧꯔꯤꯁꯤꯡꯁꯤꯅꯅꯦ, ꯄꯥꯁ ꯌꯥꯎꯔꯒ ꯆꯪꯉꯁꯤ ꯃꯇꯝꯗꯗ ꯌꯥꯎꯕ꯭ꯔꯥ ꯌꯥꯎꯗꯕ꯭ꯔꯥ ꯑꯗꯨꯒ ꯑꯗꯥ ꯀꯥꯏꯅ ꯁꯛꯁꯤꯡꯁꯦ ꯊꯣꯛꯅ ꯍꯥꯎꯈꯤꯗ꯭ꯔꯦ, ꯀꯔꯤꯅꯣ ꯈꯪꯗꯦ꯫ ꯍꯨꯝꯂꯦꯟ꯫ ꯏꯆꯦ꯫ ꯅꯪ ꯅꯁꯥꯗꯣ ꯀꯩꯁꯨ ꯇꯧꯗ꯭ꯔꯕ꯭ꯔꯣ? ꯀꯩꯁꯨ ꯇꯧꯗ꯭ꯔꯦ, ꯏꯆꯦ꯫ ꯅꯪ ꯏꯆꯦꯒꯤꯗꯃꯛꯇ ꯀꯔꯤꯁꯨ ꯈꯟꯗꯕ ꯃꯥꯜꯂꯦ꯫ ꯅꯪꯒꯤ ꯅꯑꯣꯡꯁꯦ ꯏꯆꯦ ꯌꯥꯝꯅ ꯄꯦꯟꯗꯦ꯫ ꯏꯆꯦꯕꯨ ꯑꯁꯨꯝꯅ ꯀꯌꯥꯝ ꯀꯨꯏꯅ ꯋꯥꯍꯟꯈꯤꯒꯦ ꯍꯥꯏꯅ ꯈꯜꯂꯤꯕꯅꯣ? ꯑꯩꯅ ꯀꯩꯗꯧꯔꯕꯒꯦ, ꯏꯆꯦ? ꯌꯦꯡꯉꯣ, ꯉꯁꯤ ꯐꯥꯎꯕ ꯑꯩꯅ ꯌꯨꯝ ꯀꯩ ꯄꯥꯟꯗꯅ ꯅꯪꯒꯤꯗꯃꯛꯇ ꯄꯨꯟꯁꯤ ꯑꯁꯦ ꯀꯠꯊꯣꯛꯇꯨꯅ ꯂꯥꯛꯂꯤ꯫ ꯑꯗꯨꯒ ꯅꯪꯅ ꯌꯨ ꯊꯛꯇꯨꯅ ꯅꯁꯥꯅ ꯅꯁꯥꯕꯨ ꯃꯥꯡꯅꯅꯕ ꯍꯣꯠꯅꯖꯔꯤ꯫ ꯀꯌꯥꯔꯛꯅꯣ ꯅꯪꯕꯨ ꯍꯣꯁꯄꯤꯇꯥꯜ ꯑꯁꯤꯗ ꯄꯨꯈꯠ ꯄꯨꯈꯠꯇꯅ ꯂꯥꯏꯀꯟꯅꯔꯤꯕꯁꯤꯕꯣ? ꯌꯦꯡꯉꯣ, ꯅꯪꯒꯤ ꯐꯤꯕꯝ, ꯅꯪꯒꯤ ꯀꯨꯆꯨ ꯀꯨꯃꯦꯜ ꯑꯁꯤꯕꯨ ꯑꯁꯨꯝꯅ ꯇꯧꯔꯝꯕ꯭ꯔꯥ ꯍꯥꯏꯕ? ꯑꯩ ꯌꯥꯝꯅ ꯄꯦꯟꯗꯦ꯫ ꯏꯆꯦ, ꯍꯟꯗꯛꯇꯤ ꯑꯩ ꯏꯆꯦꯅ ꯄꯥꯝꯗꯕ ꯊꯕꯛ ꯑꯃꯠꯇ ꯑꯩ ꯇꯧꯔꯔꯣꯏ, ꯏꯆꯦ꯫ ꯂꯩꯈꯤꯗ꯭ꯔꯕ ꯏꯃꯥ ꯕꯕꯥꯕꯨ ꯄꯟꯗꯨꯅ ꯑꯩ ꯋꯥꯁꯛꯂꯤꯕꯁꯦ꯫ ꯍꯨꯝꯂꯦꯟ꯫ ꯉꯁꯤꯗꯒꯤ ꯌꯨ ꯑꯃꯨꯛ ꯍꯟꯅ ꯊꯛꯂꯔꯣꯏ, ꯏꯆꯦ꯫ ꯑꯩ ꯊꯥꯖꯗꯦ꯫ ꯋꯥꯁꯛꯄꯗꯤ ꯅꯪ ꯌꯥꯝꯅ ꯂꯥꯏꯅ ꯂꯥꯏꯅ ꯋꯥꯁꯛꯏ꯫ ꯑꯗꯨꯕꯨ ꯅꯪ ꯅꯁꯥꯅ ꯁꯛꯆꯔꯤꯕ ꯋꯥꯁꯛ ꯑꯗꯨꯕꯨꯗꯤ ꯅꯍꯥꯛ ꯉꯥꯛꯅ ꯆꯠꯄ ꯉꯝꯗꯦ꯫ ꯍꯟꯖꯤꯟ ꯍꯟꯖꯤꯟ ꯀꯌꯥꯔꯛꯅꯣ ꯅꯪꯅ ꯑꯣꯏꯔꯔꯣꯏꯗꯕ ꯅꯪꯒꯤ ꯋꯥꯁꯛꯀꯤ ꯄꯔꯦꯡꯗ ꯂꯩꯈꯤꯗ꯭ꯔꯕ ꯏꯃꯥ ꯕꯕꯥꯕꯨ ꯄꯟꯗꯨꯅ ꯋꯥꯁꯛꯂꯤꯕꯁꯤꯕꯣ? ꯏꯆꯦ꯫ ꯑꯩ ꯊꯥꯖꯗꯦ꯫ ꯍꯟꯗꯛꯇꯤ ꯅꯧꯄꯥꯕꯨ ꯊꯥꯖꯕꯤꯌꯨ꯫ ꯏꯆꯦꯅ ꯄꯥꯝꯗꯕ ꯊꯕꯛ ꯑꯃꯠꯇ ꯑꯩ ꯇꯧꯔꯔꯣꯏꯌꯦ, ꯏꯆꯦ꯫ ꯉꯁꯤꯒꯤ ꯇꯥꯏꯕꯪ ꯑꯁꯤꯗ ꯏꯆꯦ ꯂꯨꯄꯥꯒꯤꯗꯤ ꯑꯩꯈꯣꯏ ꯑꯅꯤ ꯅꯠꯇꯅ ꯀꯅꯥꯁꯨ ꯂꯩꯇꯦ ꯍꯥꯏꯕꯁꯦ ꯅꯪꯅ ꯍꯦꯛ ꯍꯦꯛ ꯀꯥꯎꯊꯣꯛꯂꯤꯕꯁꯤꯕꯨ ꯀꯔꯤꯒꯤꯅꯣ, ꯍꯨꯝꯂꯦꯟ? ꯍꯩꯃꯥ꯫ ꯃꯔꯨꯞ꯫ ꯂꯟꯆꯦꯟꯕ꯫ ꯏꯆꯦꯝꯁꯦ꯫ ꯅꯪꯁꯨ ꯂꯥꯛꯑꯦꯗꯅ꯫ ꯍꯣꯏ, ꯏꯆꯦꯝꯁꯦ꯫ ꯂꯥꯛꯑꯣ, ꯂꯥꯛꯑꯣ꯫ ꯆꯪꯉꯛꯑꯣ, ꯁꯤꯗ ꯐꯝꯃꯣ꯫ ꯃꯔꯨꯞ, ꯆꯪꯉꯛꯑꯣ, ꯁꯤꯗ ꯐꯝꯂꯣ ꯂꯥꯛꯑꯣ꯫ ꯌꯥꯔꯦ, ꯌꯥꯔꯦ, ꯃꯔꯨꯞ꯫ ꯏꯆꯦꯝꯁꯦ, ꯏꯆꯦꯝꯁꯤꯅ ꯍꯤꯗꯥꯛꯁꯤꯡ ꯍꯥꯏꯕꯗꯣ ꯑꯣ, ꯑꯣ꯫ ꯑꯩ ꯂꯣꯏꯅꯗꯤ ꯂꯩꯔꯛꯑꯕꯅꯦ꯫ ꯁꯨꯔꯕ ꯑꯝꯇ ꯌꯦꯡꯕꯤꯌꯨꯅꯦ꯫ ꯐꯔꯦ, ꯐꯔꯦ꯫ ꯁꯨꯔꯝꯃꯅꯤꯗ꯫ ꯃꯔꯨꯞ, ꯍꯛꯆꯥꯡꯕꯨ ꯈꯔ ꯅꯨꯡꯉꯥꯏꯔꯕꯣ? ꯈꯔꯗꯤ ꯅꯨꯡꯉꯥꯏꯔꯦ꯫ ꯌꯥꯝ ꯐꯔꯦꯕꯣ꯫ ꯂꯟꯆꯦꯟꯕ꯫ ꯏꯆꯦꯝꯁꯦ꯫ ꯅꯪꯁꯨꯅꯦ, ꯅꯪꯒꯤ ꯃꯊꯣꯡ ꯍꯨꯛꯇꯕ ꯃꯔꯨꯞ ꯑꯁꯤꯒꯤ ꯍꯣꯠꯅꯕꯗꯅꯦ ꯌꯥꯝꯅ ꯋꯥꯔꯦ꯫ ꯏꯆꯦꯝꯁꯤꯒꯤꯗꯤ ꯃꯤꯔꯣꯜꯒ ꯑꯃꯠꯇ ꯂꯩꯖꯗꯕꯁꯤꯗꯅꯦ, ꯅꯪꯉꯣꯟꯗ ꯑꯋꯥꯕ ꯄꯪꯄꯤꯗ ꯍꯦꯛ ꯄꯤꯕꯤꯔꯦ꯫ ꯀꯩꯁꯨ ꯋꯥꯗꯦꯗ, ꯏꯆꯦꯝꯁꯦ꯫ ꯍꯨꯝꯂꯦꯟ ꯑꯩꯈꯣꯏꯅꯤꯁꯤꯕꯨ ꯉꯁꯤ ꯉꯔꯥꯡꯇ ꯇꯤꯟꯅꯔꯛꯄ꯭ꯔꯥꯅꯦ? ꯃꯥ ꯑꯩꯗꯤ ꯄꯤꯁꯛ ꯄꯤꯛꯂꯤꯉꯩꯗꯒꯤ ꯆꯥꯛ ꯄꯨꯈꯝ ꯑꯃꯠꯇꯗ ꯆꯥꯃꯤꯟꯅꯗꯨꯅ ꯇꯤꯟꯅꯔꯛꯂꯕ ꯑꯩꯒꯤ ꯊꯋꯥꯏꯗꯒꯤꯁꯨ ꯍꯦꯟꯅ ꯅꯨꯡꯁꯤꯕ ꯍꯣꯏꯅꯦ, ꯃꯔꯨꯞꯅꯤ꯫ ꯍꯣꯏꯅꯦ꯫ ꯃꯥꯒꯤꯗꯃꯛ ꯑꯩꯅ ꯃꯇꯦꯡ ꯈꯔ ꯄꯥꯡꯕꯁꯤꯕꯨ ꯇꯥꯏꯕꯪꯒꯤ ꯂꯤꯆꯠ ꯅꯠꯇ꯭ꯔꯕꯔꯥꯅꯦ, ꯏꯆꯦꯝꯁꯦ? ꯑꯗꯨꯕꯨꯗꯤ ꯆꯨꯝꯃꯦ꯫ ꯄꯨꯛꯆꯦꯜ ꯁꯦꯡꯕ ꯃꯤꯒꯤ ꯋꯥꯍꯩꯗꯤꯅꯦ, ꯑꯆꯨꯝꯕꯇ ꯍꯥꯏꯕꯅꯤ꯫ ꯑꯗꯨ ꯌꯦꯡꯉꯣ ꯂꯟꯆꯦꯟꯕ, ꯅꯪꯒꯤ ꯃꯔꯨꯞꯁꯦ ꯅꯈꯣꯏꯅꯁꯨ ꯈꯔ ꯉꯥꯡꯉꯨ ꯍꯥꯏꯕ꯫ ꯃꯥꯒꯤ ꯈꯟꯕꯗ ꯏꯆꯦꯝꯁꯤ ꯇꯧꯐꯝꯒ ꯑꯃꯠꯇ ꯈꯪꯗ꯭ꯔꯕꯅꯦꯃꯤ꯫ ꯍꯣꯏ ꯏꯆꯦꯝꯁꯤ, ꯍꯟꯗꯛꯇꯤ ꯍꯣꯁꯄꯤꯇꯥꯜꯁꯤꯗꯒꯤꯅꯦ ꯍꯦꯛ ꯍꯟꯈꯤꯕꯒ ꯃꯥ ꯌꯨ ꯊꯛꯄꯒꯗꯤ ꯁꯨꯡꯌꯥ ꯌꯥꯔꯔꯣꯏ꯫ ꯑꯗꯨꯅꯦ, ꯑꯗꯨꯅꯦ, ꯅꯈꯣꯏꯅꯁꯨ ꯈꯔ ꯆꯩꯌꯣꯕ꯫ ꯃꯥꯒꯤ ꯈꯟꯕꯗ ꯏꯆꯦꯝꯁꯤ ꯋꯥꯈꯜꯒꯁꯦ ꯑꯃꯠꯇ ꯊꯣꯛꯇ꯭ꯔꯦ꯫ ꯇꯥꯔꯦꯗꯅ ꯃꯔꯨꯞ, ꯏꯆꯦꯝꯁꯤꯅ ꯍꯥꯏꯁꯦ꯫ ꯏꯕꯣ, ꯅꯪ ꯁꯦꯟꯅꯕꯗꯅꯦ ꯏꯆꯦꯝꯁꯤꯒ ꯑꯩꯒꯁꯦ ꯑꯋꯥꯕ ꯑꯃ ꯑꯣꯏꯔꯕꯅꯦ꯫ ꯑꯗꯨꯅꯦ, ꯑꯗꯨꯅꯦ꯫ ꯂꯟꯆꯦꯟꯕ, ꯑꯩ ꯅꯈꯣꯏ ꯃꯌꯥꯝꯅ ꯍꯥꯏꯕ ꯏꯜꯂꯅꯤ ꯍꯥꯏꯗꯨꯅ ꯏꯆꯦꯗꯁꯨ ꯊꯥꯖꯕ ꯄꯤꯈ꯭ꯔꯕꯅꯤ꯫ ꯃꯔꯨꯞ, ꯅꯪꯒꯤ ꯄꯨꯛꯆꯦꯜ ꯑꯩ ꯃꯨꯟꯅ ꯈꯪꯏ꯫ ꯑꯗꯨꯕꯨ ꯍꯧꯖꯤꯛꯇꯤ ꯅꯪ ꯍꯛꯆꯥꯡꯒꯤꯁꯨ ꯈꯟꯗꯕ ꯌꯥꯗꯕꯅꯤ꯫ ꯑꯗꯣ ꯏꯆꯦꯝꯆꯦ, ꯑꯩ ꯋꯥꯐꯝ ꯑꯝꯇ꯫ ꯍꯥꯏꯌꯣ, ꯍꯥꯏꯌꯣ, ꯀꯔꯤ ꯋꯥꯅꯣ? ꯑꯩꯗꯤ ꯑꯩꯈꯣꯏ ꯍꯨꯝꯂꯦꯟꯕꯨ ꯂꯥꯌꯦꯡꯂꯤꯕ ꯗꯣꯛꯇꯔ ꯅꯨꯄꯤ ꯑꯁꯦ ꯍꯦꯂꯦꯟꯁꯅꯥ ꯑꯣꯟꯊꯣꯛꯅ ꯃꯥꯟꯈ꯭ꯔꯦꯗ꯫ ꯃꯥꯒꯤ ꯃꯑꯣꯡ ꯃꯇꯧ, ꯋꯥꯉꯥꯡ ꯁꯉꯥꯡ ꯑꯩꯗꯤ ꯌꯥꯝ ꯆꯤꯡꯅꯩꯕꯨ, ꯏꯆꯦꯝꯁꯤ꯫ ꯑꯩꯁꯨꯅꯦ, ꯑꯗꯨꯝꯅ ꯈꯜꯂꯤꯕꯅꯤ꯫ ꯃꯥꯒꯤ ꯃꯑꯣꯡ ꯃꯇꯧ, ꯃꯥꯒꯤ ꯋꯥꯉꯥꯡ ꯁꯉꯥꯡꯁꯦ ꯍꯦꯂꯦꯟꯁꯅꯥꯒ ꯌꯥꯝꯅ ꯃꯥꯟꯅꯩ ꯍꯥꯏꯅ꯫ ꯑꯗꯨꯕꯨ ꯃꯥꯗꯤ ꯑꯇꯣꯞꯄ ꯖꯥꯇꯤꯅꯤ꯫ ꯃꯍꯥꯛꯀꯤ ꯃꯃꯤꯡꯅ ꯗꯣꯛꯇꯔ ꯃꯥꯙꯨꯔꯤ ꯄꯥꯊꯛ꯫ ꯑꯣ꯫ ꯑꯗꯨꯒ ꯌꯦꯡꯉꯨ, ꯃꯍꯥꯛꯀꯤ ꯃꯁꯥꯗ ꯂꯩꯇꯦꯡꯂꯤꯕ ꯑꯁꯪꯕ ꯃꯆꯨꯒꯤ ꯁꯥꯔꯤ, ꯑꯗꯨꯒ ꯂꯥꯏꯕꯛꯇ ꯅꯝꯂꯤꯕ ꯑꯉꯥꯡꯕ ꯁꯤꯟꯗꯨꯔ, ꯃꯉꯛꯁꯝꯗ ꯁꯤꯔꯤꯕ ꯃꯪꯒꯜ ꯁꯨꯇ꯭ꯔ ꯑꯗꯨꯅ ꯇꯥꯛꯂꯤ, ꯃꯍꯥꯛ ꯂꯩꯁꯥꯕꯤ ꯑꯃꯗꯤ ꯅꯠꯇ꯭ꯔꯦ ꯍꯥꯏꯕ꯫ ꯍꯣꯏꯗ ꯏꯆꯦꯝꯁꯤ, ꯀꯅꯥꯅ ꯈꯪꯕ, ꯁꯨꯝ ꯃꯥꯟꯅꯕꯒꯨꯝꯕ ꯑꯣꯏꯔꯝꯕꯁꯨ꯫ ꯍꯣꯏꯗ, ꯍꯣꯏꯗ꯫ ꯑꯗꯣ ꯏꯆꯦꯝꯁꯤ, ꯍꯧꯖꯤꯛꯄꯨ ꯃꯔꯨꯞꯀꯤ ꯐꯤꯕꯝꯕꯨ ꯗꯣꯛꯇꯔꯅꯗꯤ ꯀꯔꯤ ꯀꯔꯤ ꯍꯥꯏꯔꯤꯕꯒꯦ? ꯍꯧꯖꯤꯛꯀꯤꯕꯨꯗꯤꯅꯦ, ꯌꯥꯝꯅ ꯐꯔꯦ, ꯌꯨꯝꯗ ꯄꯨꯊꯕ ꯌꯥꯔꯅꯤ, ꯗꯤꯁꯆꯥꯔꯖꯀꯤ ꯆꯦ ꯏꯕꯤꯔꯒꯦꯅ ꯍꯥꯏꯔꯦ꯫ ꯑꯗꯨꯗꯅꯦ ꯏꯆꯦꯅ ꯅꯣꯡ ꯅꯤꯅꯤꯗꯪꯒ ꯂꯩꯊꯔꯒꯅꯦ, ꯃꯨꯟꯅ ꯌꯦꯡꯊꯣꯛꯑꯒ ꯍꯟꯁꯤꯔꯥ ꯍꯥꯏꯗꯨꯅ ꯈꯜꯂꯤꯕ꯫ ꯑꯗꯣ ꯐꯔꯦꯁꯦ, ꯂꯟꯆꯦꯟꯕ, ꯅꯪ ꯂꯩꯔꯤꯉꯩꯗꯅꯦ ꯏꯆꯦꯝꯁꯤ ꯑꯣꯐꯤꯁ ꯐꯥꯎꯕꯇ ꯉꯥꯏꯍꯥꯛꯇ ꯌꯧꯔꯨꯈꯤꯒꯦꯀꯣ꯫ ꯍꯣꯏ, ꯍꯣꯏ, ꯏꯆꯦꯝꯁꯤ꯫ ꯍꯨꯝꯂꯦꯟ, ꯏꯆꯥ꯫ ꯉꯥꯏꯍꯥꯛ ꯂꯩꯃꯤꯟꯅꯔꯝꯃꯣ꯫ ꯑꯗꯨꯗꯤ ꯂꯟꯆꯦꯟꯕ, ꯏꯆꯦꯝꯁꯤ꯫ ꯏꯆꯦꯝꯁꯤ ꯉꯥꯏꯍꯥꯛꯇ ꯌꯧꯔꯨꯈꯤꯒꯦꯀꯣ꯫ ꯐꯅꯤ, ꯏꯆꯦꯝꯁꯤ꯫ ꯏꯆꯦꯝꯁꯤ ꯆꯠꯂꯦ, ꯆꯠꯂꯦ꯫ ꯍꯣꯏ, ꯍꯣꯏ, ꯏꯆꯦꯝꯁꯤ꯫ ꯇꯥꯔꯦꯗꯅ ꯃꯔꯨꯞ, ꯏꯆꯦꯝꯁꯤꯅ ꯍꯥꯏꯕꯁꯨ ꯍꯥꯏꯕꯅꯦ, ꯅꯪ ꯁꯤꯗꯒꯤꯗꯤ ꯑꯃꯨꯛ ꯍꯟꯅ ꯌꯨ ꯊꯛꯂꯅꯨ꯫ ꯑꯩꯗꯤ ꯍꯥꯏꯔꯤꯁꯤꯅꯤ, ꯀꯔꯤꯒꯨꯝꯕ ꯍꯟꯗꯛꯃꯨꯛꯀ ꯍꯣꯁꯄꯤꯇꯥꯜ ꯑꯁꯤꯗꯒꯤ ꯍꯟꯈ꯭ꯔꯕ ꯃꯇꯨꯡ ꯑꯃꯨꯛ ꯍꯟꯅ ꯌꯨ ꯊꯛꯂꯝꯂꯕ, ꯑꯩꯅꯦ ꯅꯣꯏꯗ ꯁꯨꯡꯂꯥꯛ ꯂꯥꯛꯑꯣꯏꯗꯕꯅꯤ, ꯈꯪꯉꯨ꯫ ꯂꯟꯆꯦꯟꯕ, ꯀꯔꯤꯅꯣ ꯅꯪꯅ ꯍꯥꯏꯔꯤꯕꯗꯨꯕꯣ? ꯑꯩ ꯌꯨ ꯑꯃꯨꯛ ꯍꯟꯅ ꯊꯛꯂꯔꯣꯏ ꯍꯥꯏꯔꯦꯗꯅ꯫ ꯑꯗꯨꯕꯨ ꯑꯩꯅ ꯌꯨ ꯐꯅ ꯊꯛꯂꯕꯁꯨ ꯑꯩ ꯃꯥꯒꯤ ꯋꯥꯈꯜꯗꯤ ꯀꯥꯎꯊꯣꯛꯄ ꯉꯝꯗꯦꯅꯦ ꯃꯔꯨꯞ꯫ ꯌꯨꯒꯤ ꯅꯤꯁꯥꯗꯒꯤꯗꯤ ꯃꯥꯒꯤ ꯃꯒꯨꯟꯅ ꯍꯦꯟꯅ ꯀꯟꯕ ꯍꯦꯜꯂꯝꯂꯦꯅꯦ꯫ ꯃꯇꯝꯗꯨꯗ ꯅꯪꯗꯤ ꯍꯦꯂꯦꯟꯁꯅꯥꯕꯨ ꯇꯥꯊꯤ ꯇꯥꯑꯣꯏꯅ ꯇꯧꯕꯤꯈꯤ꯫ ꯃꯈꯥ ꯇꯥꯔꯛꯂꯅꯨ꯫ ꯊꯃꯣꯏꯒꯤ ꯑꯅꯥꯕꯁꯦ ꯐꯔꯛꯄ ꯀꯨꯏꯗ꯭ꯔꯤ꯫ ꯑꯩꯅ ꯃꯥꯕꯨ ꯍꯟꯖꯤꯟ ꯍꯟꯖꯤꯟ ꯐꯨꯕꯤꯈꯤ, ꯆꯩꯕꯤꯈꯤ꯫ ꯑꯗꯨꯕꯨ ꯃꯥꯒꯤ ꯅꯨꯡꯁꯤꯕꯅ ꯆꯥꯝꯊꯣꯛꯂꯕ ꯊꯃꯣꯏ ꯑꯁꯦ ꯃꯥꯒꯤꯗꯃꯛ ꯂꯦꯞꯂꯒꯦ ꯍꯥꯏꯅ ꯈꯜꯂꯛꯄ ꯃꯤꯀꯨꯞ ꯑꯁꯤꯗꯗꯤ ꯃꯥꯗꯤ ꯑꯩꯕꯨ ꯍꯨꯟꯗꯣꯛꯂꯝꯂꯒ ꯂꯥꯞꯅ ꯆꯠꯈ꯭ꯔꯦ꯫ ꯑꯗꯣ ꯃꯔꯨꯞ, ꯅꯪꯕꯨ ꯂꯥꯌꯦꯡꯂꯤꯕ ꯗꯣꯛꯇꯔ ꯅꯨꯄꯤꯁꯦ ꯆꯤꯡꯅꯕꯒꯗꯤ ꯂꯩꯕ꯭ꯔꯥ? ꯏꯆꯦꯅ ꯍꯧꯖꯤꯛꯇꯁꯨ ꯍꯥꯏꯔꯝꯃꯤꯗꯨꯅꯤ, ꯑꯩ ꯃꯗꯨꯗ ꯀꯩꯁꯨ ꯊꯣꯏꯗꯣꯛꯅ ꯈꯟꯖꯜꯂꯨꯗ꯭ꯔꯦ꯫ ꯍꯣꯏ, ꯆꯨꯝꯃꯤ, ꯃꯥ MBBS ꯑꯣꯏꯅꯕꯒꯤꯗꯃꯛꯇꯗꯤ ꯌꯥꯝ ꯀꯟꯅꯗꯤ ꯍꯣꯠꯅꯈꯤꯕꯅꯤ꯫ ꯑꯗꯨꯕꯨ ꯃꯈꯥ ꯀꯔꯤ ꯑꯣꯏꯈ꯭ꯔꯒꯦ ꯍꯥꯏꯕꯗꯨꯗꯤ ꯑꯆꯧꯕ ꯋꯥꯍꯪ ꯑꯃ ꯑꯣꯏꯔꯤꯕ ꯅꯠꯇ꯭ꯔꯥ? ꯃꯔꯨꯞ, ꯃꯥꯅ ꯑꯩꯒꯤ ꯀꯥꯗ ꯆꯪꯉꯛꯇꯨꯅ ꯇꯤꯡꯉꯛ ꯇꯤꯡꯉꯛ ꯌꯦꯡꯗꯨꯅ, "ꯌꯥꯃꯨꯡ, ꯆꯥ ꯁꯤꯗ ꯂꯩꯔꯦ" ꯍꯥꯏꯅ ꯍꯥꯏꯈꯤꯕ ꯋꯥꯍꯩꯗꯣ ꯇꯥꯈꯤꯗꯕꯁꯨ ꯐꯅ ꯀꯨꯏꯔꯦ꯫ ꯉꯁꯤꯗꯤ ꯍꯧꯈ꯭ꯔꯕ ꯄꯨꯟꯁꯤꯒꯤ ꯋꯥꯔꯤꯁꯤꯡꯗꯣ ꯅꯤꯡꯁꯤꯡꯂꯨꯔꯅꯨ ꯍꯥꯏꯕꯁꯨ ꯑꯣꯏꯊꯣꯛꯀꯗꯕ ꯃꯥꯟꯗ꯭ꯔꯦ꯫ ꯃꯔꯨꯞ, ꯅꯪꯅ ꯈꯪꯗꯕ ꯋꯥꯔꯤ ꯀꯌꯥ ꯑꯃ ꯂꯩꯔꯦ꯫ ꯂꯥꯛꯑꯣ, ꯑꯥꯗꯒꯤ ꯒꯥꯔꯗꯦꯟ ꯑꯁꯤꯗ ꯉꯥꯏꯍꯥꯛꯇꯪ ꯐꯝꯂꯒ ꯋꯥꯔꯤꯁꯤꯡꯗꯣ ꯑꯩ ꯂꯤꯔꯒꯦ꯫ ꯍꯣꯏ, ꯍꯣꯏ, ꯃꯔꯨꯞ꯫ ꯑꯁ, ꯀꯔꯤꯅꯣꯅꯦ ꯇꯧꯔꯤꯁꯤꯕꯣ? ꯃꯇꯝꯁꯤꯁꯨ ꯐꯅꯗꯤ ꯊꯦꯡꯖꯤꯜꯂꯛꯑꯦꯕ ꯇꯧꯔꯤꯁꯦ꯫ ꯅꯠꯇꯦ, ꯃꯥꯕꯨ ꯀꯗꯥꯏ ꯇꯥꯅ ꯆꯠꯈ꯭ꯔꯕꯖꯥꯠꯅꯣꯕ? ꯂꯝꯕꯤꯒ ꯂꯝꯃꯥꯡꯅꯔꯕ ꯖꯥꯠꯂꯕ? ꯑꯁ, ꯃꯇꯝꯅꯒ ꯃꯇꯝ ꯐꯠꯇꯕꯁꯤꯗꯕ꯫ ꯃꯁꯤꯒꯤ ꯑꯉꯥꯡꯁꯤꯁꯨꯕ, ꯊꯦꯡꯉꯛꯀꯗꯧꯕ ꯂꯩꯔꯕꯗꯤ ꯑꯩꯉꯣꯟꯗ ꯄꯥꯎ ꯄꯤꯔꯛꯎ, ꯑꯩ ꯂꯧꯕ ꯂꯥꯛꯀꯦ ꯍꯥꯏꯕꯁꯨꯅꯦ, ꯍꯦꯛꯇ ꯍꯥꯏꯔꯛꯇꯦ꯫ ꯍꯣꯔꯦꯟ ꯗꯨꯔꯕꯥ ꯁꯥꯗꯨꯅ ꯍꯥꯟꯅ ꯍꯜꯂꯛꯑꯕꯗꯤꯕꯀꯣ, ꯂꯥꯎꯕꯣ ꯈꯣꯡꯕꯣ ꯑꯃꯨꯛ ꯆꯩꯕꯤꯔꯅꯤꯕ ꯇꯧꯔꯤꯁꯦ꯫ ꯑꯁ, ꯀꯃꯥꯏꯅ ꯇꯧꯅꯤ ꯇꯧꯔꯤꯁꯤꯗꯤ? ꯑꯗꯨꯕꯨ ꯑꯩꯗꯤ ꯃꯥꯒꯤ ꯂꯤꯔꯤ ꯈꯣꯏꯔꯤꯕ, ꯏꯪ ꯇꯞꯆꯕ ꯃꯇꯧ ꯑꯁꯤ ꯎꯕꯗꯅꯦ ꯑꯩꯗꯤ ꯑꯣꯟꯊꯣꯛꯅ ꯅꯨꯡꯁꯤꯖꯈ꯭ꯔꯦ꯫ ꯏꯆꯦ! ꯍꯩꯃꯥ! ꯍꯣꯏ, ꯏꯆꯦ! ꯗꯨꯔꯕꯥꯁꯥꯁꯦ ꯑꯃꯨꯛ ꯍꯜꯂꯛꯑꯦꯕ꯫ ꯑꯣ, ꯇꯥꯔꯦ, ꯇꯥꯔꯦ! ꯀꯗꯥꯏ ꯂꯩꯒꯦ, ꯏꯆꯦ? ꯍꯣ, ꯃꯄꯥꯟꯗ ꯂꯩꯌꯦ! ꯏꯆꯥ, ꯑꯃꯗꯣ ꯀꯗꯥꯏ ꯆꯠꯀꯦ? ꯍꯧꯔꯛꯑꯦ꯫ ꯍꯟꯗꯛꯇꯤ ꯆꯦꯃꯥꯡ ꯆꯦꯃꯥꯡ ꯃꯥꯡꯕ ꯑꯃ ꯌꯥꯝ ꯀꯟꯅ ꯇꯧꯔꯤ꯫ ꯃꯗꯨꯒꯤ ꯃꯤꯅꯥꯏ ꯅꯨꯄꯤ ꯑꯗꯣ꯫ ꯑꯁ, ꯀꯔꯤꯅꯣꯗ? ꯀꯔꯤ ꯋꯥꯉꯥꯡ ꯁꯉꯥꯡꯅꯣ? ꯍꯦꯂꯦꯟ ꯁꯅꯥꯗꯣ ꯉꯁꯤ ꯃꯥꯒꯤ ꯀꯣꯆꯤꯡꯒꯤꯅꯦ, ꯑꯔꯣꯏꯕ ꯅꯨꯃꯤꯠꯅꯤ, ꯈꯔ ꯊꯦꯡꯉꯛꯀꯅꯦꯅ ꯍꯥꯏꯔꯝꯕꯅꯤ꯫ ꯑꯗꯨꯒꯅꯦ, ꯍꯜꯂꯛꯄꯗ ꯂꯥꯏꯔꯤꯛ ꯑꯃꯁꯨ ꯂꯩꯔꯛꯀꯅꯦꯅ ꯍꯥꯏꯔꯝꯕꯅꯤ꯫ ꯀꯔꯤꯁꯨ ꯀꯥꯟꯅꯗꯕꯗ ꯈꯨꯡꯒꯪ ꯅꯨꯄꯤ ꯃꯥꯒꯨꯝꯕꯅꯁꯨ ꯑꯔꯦꯝꯕꯗ ꯃꯇꯝ ꯃꯥꯡꯍꯜꯂꯤ꯫ ꯃꯥꯗꯤ ꯊꯝꯕꯨ ꯊꯝꯈ꯭ꯔꯣꯅꯦ꯫ ꯃꯌꯥꯗ ꯃꯩ ꯕ꯭ꯔꯪ ꯕ꯭ꯔꯪ ꯍꯧꯔꯕ ꯃꯤ ꯐꯥꯎ ꯃꯗꯨꯒꯤ ꯑꯦꯛꯖꯥꯝꯗꯣ ꯊꯥꯕ ꯌꯥꯕ ꯊꯥꯔꯝꯂꯒ ꯑꯣꯏꯗꯗꯅ ꯑꯇꯣꯞꯄ ꯂꯝꯕꯤꯗ ꯆꯠꯈꯤꯕ ꯀꯌꯥꯅꯤ꯫ ꯃꯥꯒꯤ ꯃꯄꯨꯟꯁꯤꯗꯤꯅꯦ, ꯄꯔꯤꯈꯥ ꯊꯥꯕꯗꯨ ꯅꯠꯇꯦ꯫ ꯃꯤꯅꯥꯏ, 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 ꯃꯤꯅꯥꯏ ꯂꯩꯕꯗꯨꯅꯤ꯫ ꯀꯔꯤꯅꯣꯗ? ꯀꯔꯤ ꯋꯥꯉꯥꯡ ꯁꯉꯥꯡꯅꯣ? ꯇꯥꯕꯗꯅꯦ ꯑꯣꯟꯊꯣꯛꯅ ꯍꯩꯅꯈꯤꯗ꯭ꯔꯦ꯫ ꯈꯨꯡꯒꯪ ꯆꯅꯨ ꯑꯣꯏꯖꯔꯕꯁꯨꯅꯦ, ꯃꯍꯥꯛ ꯍꯣꯠꯅꯕ ꯌꯥꯝꯅ ꯀꯜꯂꯤ꯫ ꯂꯤꯔꯤꯅ ꯈꯣꯏꯔꯤꯔꯤꯕ, ꯏꯪꯅ ꯇꯞꯄꯤꯕ, ꯃꯍꯥꯛꯀꯤ ꯃꯐꯝꯗꯗꯤꯅꯦ, ꯅꯨꯄꯤ ꯑꯃꯒꯤ ꯃꯇꯤꯛ ꯃꯒꯨꯟ ꯍꯥꯏꯕꯗꯣ ꯑꯃꯠꯇ ꯍꯦꯛ ꯋꯥꯠꯇꯦ꯫ ꯅꯠꯇꯦ, ꯏꯆꯦꯅ ꯃꯇꯝ ꯆꯨꯞꯄꯗ ꯃꯥꯕꯨ ꯑꯗꯨꯝ ꯀꯟꯈꯠꯇꯨꯅ ꯊꯝꯂꯤꯕꯁꯤꯕꯨ ꯀꯔꯤꯒꯤꯅꯣꯕ, ꯏꯆꯦ? ꯍꯦ, ꯀꯟꯈꯠꯄꯒꯤ ꯋꯥ ꯅꯠꯇꯦꯅꯦ꯫ ꯅꯨꯡꯕꯨ ꯅꯨꯡꯁꯤꯗ꯭ꯔꯥ ꯌꯦꯡꯉꯨꯅꯦ꯫ ꯃꯁꯥꯒꯤ ꯃꯍꯩ ꯃꯁꯤꯡ ꯇꯝꯅꯕ ꯑꯃꯨꯛ ꯍꯣꯠꯅ, ꯑꯗꯨꯗꯒꯤꯗꯤ ꯅꯪꯅ ꯆꯩꯔꯛꯀꯗ꯭ꯔꯥ ꯍꯥꯏꯗꯨꯅꯅꯦ, ꯀꯣꯏꯆꯦꯟ ꯆꯦꯟꯗꯨꯅ ꯏꯃꯨꯡꯒꯤ ꯊꯕꯛ ꯏꯪꯈꯥꯡ ꯃꯌꯥꯝ ꯑꯃꯁꯨ ꯍꯣꯠꯅꯔꯤꯕ꯫ ꯃꯁꯤꯗ ꯀꯔꯤꯒꯤꯅꯣꯕ ꯅꯪꯅ ꯍꯦꯛ ꯍꯜꯂꯛꯄꯒ ꯃꯤꯅꯥꯏ ꯃꯤꯅꯥꯏ ꯍꯥꯏꯗꯨꯅ ꯊꯤꯅ ꯊꯤꯅ ꯆꯩꯕꯤꯔꯤꯁꯤꯕꯣ? ꯃꯤꯅꯥꯏꯕꯨ ꯃꯤꯅꯥꯏ ꯍꯥꯏꯗ꯭ꯔꯕꯗꯤ ꯑꯩꯗꯤ ꯀꯔꯤ ꯍꯥꯏꯗꯣꯔꯤꯕ? ꯍꯩꯃꯥ, ꯍꯦ, ꯏꯆꯦ ꯋꯥ ꯍꯥꯏꯒꯦ ꯃꯨꯟꯅ ꯇꯥꯎ꯫ ꯁꯅꯥ ꯏ ꯑꯣꯏꯕ ꯑꯩꯈꯣꯏꯗꯤꯅꯦ, ꯃꯇꯝ ꯄꯨꯝꯅꯃꯛꯇ ꯋꯥꯉꯥꯡ ꯁꯉꯥꯡ, ꯂꯤꯆꯠ ꯁꯥꯖꯠ, ꯂꯝꯆꯠ ꯕꯦꯕꯥꯔ ꯍꯩꯅ ꯆꯠꯀꯗꯕꯅꯤ꯫ ꯁꯥꯒꯩ ꯖꯥꯠ ꯆꯦꯟꯊꯒꯗꯕꯅꯦ, ꯋꯥꯉꯥꯡ ꯁꯉꯥꯡ ꯈꯛ ꯇꯧꯔꯣꯏꯗꯕꯅꯤ, ꯈꯪꯂꯕ꯭ꯔꯥ? ꯑꯩꯁꯨ ꯂꯣꯏꯅ ꯈꯪꯉꯤ, ꯏꯆꯦ꯫ ꯈꯪꯉꯤꯅꯤ꯫ ꯑꯗꯣ ꯃꯥꯅ ꯆꯠꯀꯗꯕ ꯊꯕꯛ ꯂꯩꯔꯕꯁꯨ ꯑꯩꯒꯤ ꯊꯕꯛꯁꯤꯡꯁꯦ ꯂꯣꯏꯁꯤꯜꯂꯝꯂꯒ ꯆꯠꯄꯗꯤ ꯌꯥꯏ꯫ ꯉꯔꯥꯡꯇꯅꯤ ꯃꯉꯣꯟꯗ ꯑꯩꯅ ꯑꯩꯒꯤ ꯐꯤꯔꯣꯜꯁꯤꯡꯗꯣ ꯈꯔ ꯁꯨꯗꯣꯛꯑ ꯆꯥꯝꯊꯣꯛꯑꯣꯅ ꯍꯥꯏꯈꯤꯕ꯫ ꯍꯧꯖꯤꯛ ꯐꯥꯎꯕ ꯁꯨꯔꯝꯗꯦꯕ꯫ ꯁꯤꯗꯕꯨ ꯀꯅꯥꯅ ꯁꯥꯎꯅꯤꯡꯉꯣꯏꯗꯣꯏꯅꯣꯕ, ꯏꯆꯦ? ꯍꯦ, ꯅꯪꯁꯨ ꯅꯁꯥꯒꯤ ꯊꯕꯛ ꯑꯗꯨꯗꯤ ꯅꯁꯥꯅ ꯈꯔ ꯇꯧꯖꯕ ꯌꯥꯗ꯭ꯔꯣ? ꯌꯦꯡꯉꯣꯏ, ꯍꯦꯂꯦꯟ ꯁꯅꯥꯁꯦ ꯑꯩꯅ ꯌꯨꯝ ꯑꯁꯤꯗꯅꯦ ꯃꯤꯅꯥꯏ ꯑꯣꯏꯍꯟꯒꯦ ꯍꯥꯏꯗꯨꯅꯅꯦ ꯄꯣꯔꯛꯄ ꯅꯠꯇꯦ, ꯈꯪꯂꯕ꯭ꯔꯥ? ꯃꯍꯥꯛꯅ MBBS ꯇꯝꯕ ꯑꯁꯤ ꯄꯥꯝꯖꯕꯗꯨꯗꯅꯦ ꯑꯩꯅ ꯌꯨꯝ ꯑꯁꯤꯗ ꯊꯝꯂꯒ ꯀꯣꯆꯤꯡ ꯌꯥꯎꯍꯜꯂꯒ ꯃꯍꯥꯛꯀꯤ ꯑꯦꯟꯇ꯭ꯔꯥꯟꯁ ꯊꯥꯕꯗꯨꯗꯅꯦ ꯂꯥꯏꯅ ꯄꯥꯁ ꯇꯧꯕ ꯉꯝꯅꯅꯕ ꯍꯥꯏꯗꯨꯅꯅꯦ ꯍꯦꯂꯦꯟꯕꯨ ꯑꯩꯅ ꯌꯨꯝ ꯑꯁꯤꯗ ꯄꯣꯔꯛꯈꯤꯕ, ꯈꯪꯂꯕꯣ? ꯏꯆꯦꯒꯤ ꯑꯗꯨꯒꯤ ꯋꯥꯈꯜꯗꯨꯗꯅꯤ ꯑꯩꯅ ꯏꯁꯥ ꯏꯇꯣꯝꯇ ꯉꯛꯆꯕ ꯑꯃ ꯄꯣꯛꯂꯤꯕꯁꯦ꯫ ꯍꯩꯃꯥ꯫ ꯀꯔꯤ ꯃꯇꯤꯛ ꯃꯒꯨꯟ ꯂꯩꯗꯅ ꯃꯥꯅ ꯗꯣꯛꯇꯔ ꯑꯣꯏꯒꯅꯦꯅ ꯃꯪ ꯃꯪꯂꯤꯕ? ꯍꯦ, ꯃꯍꯥꯛꯅꯦ ꯈꯨꯡꯒꯪ ꯆꯅꯨ ꯑꯣꯏꯖꯔꯕꯁꯨ ꯍꯣꯠꯅꯕ ꯌꯥꯝꯅ ꯀꯜꯂꯤ꯫ ꯃꯍꯥꯛꯀꯤ ꯍꯣꯠꯅꯖꯃꯟꯒꯤ ꯃꯍꯩ ꯃꯍꯥꯛ ꯅꯣꯡꯃꯗꯤ ꯁꯣꯏꯗꯅ ꯐꯪꯒꯅꯤ꯫ ꯑꯗꯨꯒ ꯌꯦꯡꯉꯨ, ꯑꯊꯥꯞꯄ ꯀꯛꯆꯤꯡ ꯈꯨꯅꯧꯗ ꯂꯩꯍꯧꯔꯤꯕ ꯑꯩꯈꯣꯏꯒꯤ ꯐꯥꯝ ꯑꯗꯨꯕꯨ ꯁꯦꯟꯅꯔꯤꯕ ꯃꯕꯣꯛ ꯑꯗꯨꯅꯅꯦ, ꯃꯁꯨ ꯅꯨꯄꯤ ꯑꯁꯤꯕꯨ ꯀꯌꯥꯒꯤ ꯃꯇꯤꯛ ꯂꯨꯅ ꯈꯟꯖꯩ ꯍꯥꯏꯕꯁꯤ ꯅꯪꯁꯨ ꯈꯪꯂꯤꯕ ꯅꯠꯇ꯭ꯔꯣ? ꯃꯍꯥꯛꯅ MBBS ꯇꯝꯕꯁꯤ ꯄꯥꯝꯖꯕꯗꯨꯗ ꯑꯩꯅ ꯑꯕꯣꯛ ꯑꯗꯨꯗꯅꯦ ꯍꯥꯏꯖꯔꯒꯅꯦ, ꯍꯦꯂꯦꯟꯕꯨ ꯌꯨꯝ ꯑꯁꯤꯗ ꯅꯝꯗꯨꯅ ꯄꯣꯔꯛꯈꯤꯕꯅꯤ꯫ ꯃꯃꯥ ꯃꯄꯥ ꯑꯗꯨꯅ ꯃꯅꯨꯡ ꯃꯇꯝ ꯆꯥꯗꯅ ꯂꯩꯈꯤꯗ꯭ꯔꯕꯁꯨ, ꯃꯕꯣꯛ ꯑꯗꯨꯅꯅꯦ, ꯃꯁꯨ ꯅꯨꯄꯤ ꯑꯁꯤꯒꯤ ꯑꯋꯥꯠ ꯑꯄꯥ ꯑꯃꯠꯇ ꯂꯩꯇꯅ ꯍꯣꯠꯅꯔꯤꯕꯅꯤ꯫ ꯅꯪꯅ ꯆꯠꯂꯤꯕ ꯂꯤꯆꯠ ꯁꯥꯖꯠ, ꯅꯪꯒꯤ ꯋꯥꯉꯥꯡ ꯁꯉꯥꯡ ꯑꯗꯨꯕꯨ ꯑꯕꯣꯛ ꯑꯗꯨꯅ ꯇꯥꯈ꯭ꯔꯒ ꯏꯆꯤꯜ ꯏꯄꯥꯕꯨ ꯀꯔꯤꯅꯤ ꯍꯥꯏꯅ ꯈꯟꯈꯤꯗꯣꯔꯤꯒꯦ? ꯑꯁ, ꯌꯥꯔꯦ, ꯀꯩꯗꯧꯔꯒꯦ, ꯏꯆꯦ? ꯑꯣ, ꯍꯟꯗꯤ ꯍꯜꯂꯛꯑꯦꯗ꯫ ꯅꯨꯡꯗꯤ ꯅꯨꯡꯁꯤꯀꯣ꯫ ꯇꯨ, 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 ꯇꯨ꯫ ꯍꯥꯏꯕꯨ ꯍꯥꯏꯅꯔꯤꯉꯩꯗ ꯍꯟꯕꯨ ꯍꯜꯂꯛꯑꯦ ꯇꯨ, ꯏꯆꯦ꯫ ꯍꯦꯂꯦꯟ꯫ ꯏꯆꯦꯝꯁꯤ꯫ ꯅꯪ ꯍꯜꯂꯛꯑꯦꯗꯅ? ꯍꯣꯏ, ꯏꯆꯦꯝꯁꯤ꯫ ꯂꯥꯛꯑꯣ, ꯂꯥꯛꯑꯣ, ꯂꯥꯛꯑꯣ꯫ ꯍꯩꯃꯥ, ꯈꯪꯉꯦ꯫ ꯈꯪꯉꯤꯍꯦ꯫ ꯀꯔꯤꯅꯣ? ꯈꯣꯡꯒ꯭ꯔꯥꯎ ꯈꯣꯡꯒ꯭ꯔꯥꯎ ꯍꯦꯛ ꯂꯥꯎꯔꯗꯅ꯫ ꯀꯗꯥꯏ? ꯅꯪꯅ ꯄꯥꯏꯔꯤꯕ ꯂꯥꯏꯔꯤꯛꯇꯣ ꯁꯤꯗ ꯄꯤꯔꯛꯑꯣ꯫ ꯍꯩꯃꯥ, ꯀꯩꯅꯣ ꯃꯥ ꯇꯧꯔꯤꯁꯤꯕꯣ? ꯂꯥꯏꯔꯤꯛꯇꯣ ꯁꯤꯗ ꯄꯨꯔꯛꯑꯣ꯫ ꯑꯉꯥꯡꯁꯦ ꯀꯤꯕꯅ ꯂꯣꯏꯔꯦꯃꯤ, ꯃꯥ ꯇꯧꯔꯤꯁꯤꯕꯨ ꯀꯔꯤꯅꯣꯃꯤ? ꯀꯣꯀꯣ ꯂꯥꯎꯕ ꯀꯩꯗꯧꯒꯦ? ꯍꯩꯃꯥ, ꯃꯁꯤ ꯉꯥꯎꯗꯣꯔꯤꯕ ꯀꯩꯅꯣꯝ ꯇꯧꯔꯤꯌꯦ ꯃꯁꯤ꯫ ꯄꯤꯔꯛꯑꯣꯗꯤ ꯀꯣꯛ ꯄꯤꯔꯛꯎꯗꯅ꯫ ꯍꯩꯃꯥ, ꯂꯥꯏꯔꯤꯛꯀꯁꯦ ꯂꯣꯏ ꯇꯥꯔꯦꯕ ꯇꯧꯔꯤꯁꯦ꯫ ꯈꯨꯝꯒꯠꯂꯣ꯫ ꯍꯩꯃꯥ꯫ ꯌꯥꯝ ꯊꯨꯅ ꯈꯨꯝꯒꯠꯂꯣ꯫ ꯌꯦꯡꯉꯨꯅꯦ꯫ ꯈꯨꯝꯒꯠꯂꯣꯗꯤ ꯀꯣꯛ ꯈꯨꯝꯒꯠꯂꯣ꯫ ꯈꯨꯝꯒꯠꯂꯣ, ꯈꯨꯝꯒꯠꯂꯣ꯫ ꯃꯁꯤ ꯐꯔꯣꯏꯗꯧꯔꯤ ꯃꯁꯤ꯫ ꯁꯦ ꯌꯥꯝꯕꯨꯡ꯫ ꯁꯤꯗꯤ NCERT finger tips. ꯃꯦꯗꯤꯀꯦꯜꯒꯤ ꯑꯦꯟꯇ꯭ꯔꯥꯟꯁ ꯊꯥꯅꯤ ꯑꯗꯣ꯫ ꯍꯣꯠꯅꯧ, ꯍꯣꯠꯅꯧ꯫ ꯑꯣꯏꯁꯨ ꯑꯣꯏꯔꯣꯏꯗꯕꯗ꯫ ꯌꯥꯝ ꯍꯩꯔꯦ ꯃꯥꯗꯤ꯫ ꯍꯦ, ꯂꯥꯏꯔꯤꯛꯇꯣ ꯑꯉꯥꯡꯁꯤꯗ ꯄ꯭ꯔꯕ ꯄꯤꯌꯨ꯫ ꯑꯉꯥꯡꯁꯤꯗ ꯄ꯭ꯔꯕ ꯄꯤꯌꯨ ꯍꯥꯏꯕꯅꯦ꯫ ꯁꯦ, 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 ꯅꯪ ꯂꯥꯏꯔꯤꯛꯇꯣ ꯑꯣꯏꯁꯨ ꯑꯣꯏꯔꯣꯏꯗꯕꯗꯣ꯫ ꯀꯔꯤꯅꯣ ꯈꯪꯗꯦ, ꯂꯥꯏꯔꯤꯛꯀꯥꯁꯦ ꯂꯪꯊꯣꯛꯇꯅ ꯇꯧꯍꯩꯗꯦꯅꯦ꯫ ꯍꯦꯂꯦ, ꯁꯦ, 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 ꯁꯦ꯫ ꯈꯨꯝꯒꯠꯂꯣꯁꯦ, ꯈꯨꯝꯒꯠꯂꯣꯁꯦ꯫ ꯍꯣꯏ, ꯏꯆꯦꯝꯁꯤ꯫ ꯁꯦ, ꯂꯥꯏꯔꯤꯛꯁꯦ ꯅꯪꯒꯤ ꯀꯥꯗ ꯊꯝꯖꯤꯟꯖꯔꯨꯔꯣ ꯆꯠꯂꯣ꯫ ꯏꯆꯦꯝꯁꯤꯅꯅꯦ, ꯆꯥꯛꯀ ꯂꯣꯏꯅ ꯂꯣꯏꯔꯕꯅꯦ꯫ ꯑꯩꯈꯣꯏ ꯄꯨꯟꯅꯅꯦ, ꯆꯥꯛ ꯆꯥꯊꯣꯛꯃꯤꯟꯅꯔꯁꯤ꯫ ꯂꯥꯏꯔꯤꯛꯁꯦ ꯑꯝꯇ ꯍꯥꯟꯅ ꯊꯝꯖꯤꯟꯖꯔꯨꯔꯣ ꯆꯠꯂꯣ꯫ ꯍꯣꯏ, ꯏꯆꯦꯝꯁꯤ꯫ ꯍꯣꯏ, ꯉꯥꯏꯈꯣ꯫ ꯀꯔꯤꯅꯣ ꯃꯥ ꯇꯧꯔꯤꯁꯦ? ꯉꯥꯏꯈꯣ, ꯉꯥꯏꯈꯣ꯫ ꯍꯩꯃꯥ꯫ ꯂꯥꯏꯔꯤꯛꯇꯣ ꯍꯥꯟꯅ ꯊꯝꯃꯨꯆꯣ꯫ ꯇꯧꯔꯤꯁꯦ ꯌꯦꯡꯉꯨ꯫ ꯑꯗꯨꯒ ꯅꯪ ꯑꯩꯒꯤ ꯐꯤꯔꯣꯜꯁꯤꯡꯗꯣ ꯑꯗꯨ ꯍꯥꯟꯅ ꯁꯨꯒꯗꯕ꯫ ꯌꯦꯡꯉꯨꯅꯦ ꯃꯁꯦ꯫ ꯑꯗꯨ ꯂꯣꯏꯔꯒ ꯅꯪ ꯅꯊꯤꯕꯣꯡ ꯆꯥꯛꯇꯣ ꯆꯥꯒꯗꯕ꯫ ꯍꯩꯃꯥ, ꯍꯩꯃꯥ, ꯃꯤꯒꯤ ꯃꯊꯤꯕꯣꯡꯒ ꯄꯜꯂꯦꯃꯤ꯫ ꯍꯣꯏ, ꯌꯥꯝꯕꯨꯡ, ꯑꯩ ꯁꯨꯖꯔꯒꯦ꯫ ꯑꯗꯨꯅꯤ꯫ ꯑꯩꯒꯤ ꯌꯨꯝꯁꯤꯗ ꯂꯩꯒꯦ ꯍꯥꯏꯔꯕꯗꯤ ꯅꯪ ꯑꯩꯅ ꯍꯥꯏꯕ ꯏꯟꯒꯗꯕ꯫ ꯌꯨꯝꯁꯤꯗ ꯂꯩꯔꯤꯕ ꯊꯋꯥꯏ ꯄꯥꯟꯕ ꯄꯥꯟꯗꯕ ꯖꯤꯕ ꯈꯨꯗꯤꯡꯃꯛ ꯑꯩꯒꯤ ꯃꯈꯥ ꯂꯩꯒꯗꯕ꯫ ꯌꯥꯔꯦ, ꯆꯪꯉꯣ ꯆꯠꯂꯣ꯫ ꯅꯁꯛꯇꯣ ꯌꯦꯡꯅꯤꯡꯗꯦ꯫ ꯆꯪꯉꯣ ꯆꯠꯂꯣ꯫ ꯍꯨꯝꯂꯦꯟ! ꯀꯔꯤꯅꯣ? ꯍꯥ? ꯀꯔꯤꯅꯣ ꯍꯥꯏꯕꯅꯦ? ꯏꯆꯦꯅ ꯍꯥꯏꯕꯁꯤ ꯅꯪ ꯁꯨꯡꯂꯧ ꯂꯧꯗꯦꯅꯦ ꯍꯥ? ꯃꯇꯝ ꯄꯨꯝꯅꯃꯛꯇ ꯁꯅꯥ ꯏ ꯑꯣꯏꯕ ꯑꯩꯈꯣꯏꯗꯤ ꯋꯥꯉꯥꯡ ꯁꯉꯥꯡ, ꯂꯤꯆꯠ ꯁꯥꯖꯠ ꯍꯩꯅ ꯆꯠꯀꯗꯕꯅꯤ ꯍꯥꯏꯗꯨꯅ ꯏꯆꯦꯅ ꯍꯟꯅ ꯍꯟꯅ ꯍꯥꯏꯕꯁꯤ ꯅꯪ ꯁꯨꯡꯂꯧ ꯂꯧꯗꯦꯕ ꯍꯥ? ꯅꯪ ꯐꯔꯣꯏꯗꯧꯔꯤꯍꯦ ꯏꯕꯨꯡꯉꯣ ꯅꯪ꯫ ꯑꯁ, ꯌꯥꯔꯦ, ꯀꯩꯗꯧꯔꯒꯦ ꯏꯆꯦ? ꯏꯆꯦ, ꯑꯩ ꯑꯁ꯭ꯋꯥꯏꯐꯥꯎ ꯆꯠꯂꯨꯈꯤꯒꯦ꯫ ꯆꯠꯂꯨꯔꯣ, ꯆꯠꯂꯨꯔꯣ꯫ ꯄꯕꯠ ꯍꯜꯂꯛꯎꯀꯣ꯫ ꯅꯋꯥ ꯂꯧꯗꯦ꯫ ꯍꯩꯃꯥ꯫ ꯅꯋꯥ ꯂꯧꯗꯦ꯫ ꯁꯨꯡꯂꯧ ꯂꯧꯗꯦ꯫ ꯅꯋꯥ ꯂꯧꯗꯦ꯫ ꯁꯨꯡꯂꯧ ꯂꯧꯗꯦ꯫ ꯅꯋꯥ ꯂꯧꯗꯦ꯫ ꯃꯁꯤ ꯑꯣꯟꯊꯣꯛꯅ ꯐꯔꯣꯏꯗꯧꯔꯤꯕ ꯑꯉꯥꯡꯅꯤ ꯃꯁꯤ꯫ ꯍꯜꯂꯣ? ꯍꯜꯂꯣ? ꯑꯧ, ꯇꯥꯏꯌꯦ, ꯇꯥꯏꯌꯦ꯫ ꯃꯥꯅꯦ꯫ ꯀꯅꯥꯅ ꯍꯥꯏꯕ? ꯍꯦꯂꯦꯟ! ꯑꯁ, ꯑꯩꯅ ꯂꯥꯛꯀꯅꯤ ꯍꯥꯏꯔꯝꯃꯤꯗꯨꯕꯨ ꯑꯗꯨꯛ ꯐꯖꯅ꯫ ꯑꯗꯣ ꯅꯣꯏꯒꯤ ꯂꯣꯀꯦꯁꯟꯗꯣ ꯊꯥꯔꯛꯎꯀꯣ, ꯅꯠꯇ꯭ꯔꯗꯤꯅꯦ ꯑꯩꯗꯤ ꯍꯦꯛꯇ ꯉꯥꯎꯋꯦꯕ꯫ ꯃꯊꯛꯇꯔ ꯃꯥ ꯂꯩꯁꯦ? ꯃꯁꯤ ꯑꯩꯅ ꯀꯧꯔꯤꯁꯦ ꯁꯨꯡꯇꯥ ꯇꯥꯁꯟꯅꯗꯦꯕ꯫ ꯍꯦꯂꯦꯟ! ꯌꯥꯝꯕꯨꯡ! ꯀꯅꯥꯒꯅꯣ ꯅꯪ ꯋꯥꯔꯤ ꯁꯥꯔꯤꯕ? ꯏꯃꯥꯟꯅꯕꯤꯅꯦ, ꯌꯥꯝꯕꯨꯡ꯫ ꯀꯔꯤ? ꯌꯥꯝꯕꯨꯡ! ꯀꯗꯥꯏ? ꯅꯪꯅ ꯄꯥꯏꯔꯤ ꯐꯣꯟꯗꯣ ꯁꯤꯗ ꯄꯤꯔꯛꯑꯣ꯫ ꯐꯣꯟꯗꯣ ꯁꯤꯗ ꯄꯤꯔꯛꯑꯣꯗꯤ ꯄꯤꯔꯛꯑꯣꯗꯅ꯫ ꯀꯅꯥꯅꯣ ꯁꯦ? ꯀꯅꯥꯒꯤ ꯅꯝꯕꯔꯅꯣ ꯁꯦ? ꯌꯥꯝꯕꯨꯡ, ꯏꯃꯥꯟꯅꯕꯤꯅꯦ, ꯌꯥꯝꯕꯨꯡ꯫ ꯀꯔꯤ? ꯃꯔꯨꯞ! ꯌꯥꯝꯕꯨꯡ! ꯀꯩꯅꯣ ꯅꯪ ꯇꯧꯔꯤꯁꯤꯕꯣ, ꯃꯔꯨꯞ? ꯚꯥꯏ, ꯃꯁꯤ ꯑꯉꯥꯡꯁꯦ ꯂꯝ ꯌꯥꯝꯅ ꯍꯦꯜꯂꯦ꯫ ꯈꯔ ꯋꯥꯔꯛꯇꯕ ꯌꯥꯔꯣꯏꯗ꯭ꯔꯦ꯫ ꯌꯥꯝꯕꯨꯡ, ꯑꯩ ꯏꯃꯥꯟꯅꯕꯤꯒ ꯋꯥꯔꯤ ꯁꯥꯟꯅꯔꯝꯕꯅꯦ, ꯌꯥꯝꯕꯨꯡ꯫ ꯇꯥꯅꯤꯡꯗꯦ꯫ ꯅꯪꯒꯤ ꯑꯣꯏꯗ ꯄꯥꯗꯕꯁꯤꯡꯗꯣ ꯑꯩ ꯈꯪꯉꯝꯃꯣꯏ ꯍꯥꯏꯅ ꯈꯟꯕ꯭ꯔꯥ? ꯃꯊꯛꯁꯤꯗ ꯅꯪ ꯂꯥꯏꯔꯤꯛ ꯄꯥꯕꯒꯤ ꯅꯃꯥꯗ ꯀꯨꯁꯤꯔꯥꯁꯤ ꯇꯧꯔꯤꯕ ꯅꯠꯇ꯭ꯔꯣ? ꯌꯥꯝꯕꯨꯡ, ꯑꯩꯅ ꯍꯥꯏꯖꯔꯤꯁꯦ ꯑꯁꯦꯡꯕꯅꯦ꯫ ꯏꯃꯥꯟꯅꯕꯤꯅ ꯀꯣꯜ ꯇꯧꯔꯛꯄꯗꯨꯗ ꯉꯥꯏꯍꯥꯛꯇꯪ ꯋꯥꯔꯤ ꯁꯥꯔꯨꯕꯅꯦ, ꯌꯥꯝꯕꯨꯡ꯫ ꯇꯥꯅꯤꯡꯗꯦ, ꯇꯥꯅꯤꯡꯗꯦ꯫ ꯑꯩꯅ ꯁꯨꯡꯇꯥ ꯇꯥꯅꯤꯡꯗꯦ, ꯇꯥꯅꯤꯡꯗꯦ꯫ ꯅꯪ ꯏꯆꯦꯅ ꯈꯜꯂꯨꯅ ꯇꯧꯔꯤꯁꯤꯗ ꯅꯪ ꯉꯥꯎ ꯌꯥꯝ ꯆꯥꯎꯔꯦ ꯅꯪ꯫ ꯀꯩꯅꯣ ꯅꯪ ꯇꯧꯔꯤꯁꯤꯕꯣ, ꯃꯔꯨꯞ? ꯍꯥ? ꯀꯧꯕ ꯈꯤꯇꯪ ꯉꯥꯡ ꯁꯛꯄ ꯇꯥꯗꯦꯒꯤꯕꯨ ꯅꯨꯄꯤ ꯃꯆꯥꯁꯤꯗ ꯈꯨꯄꯥꯛꯅꯁꯨ ꯊꯥꯕꯤꯔꯦ, ꯑꯗꯨꯒ ꯐꯣꯟꯁꯨ ꯊꯨꯒꯥꯏꯕꯤꯔꯦ꯫ ꯅꯠꯇꯦ, ꯁꯤꯕꯨ ꯍꯧꯅꯔꯤꯕ꯭ꯔꯣ ꯅꯪꯕꯣ? ꯚꯥꯏ, ꯑꯩꯅ ꯇꯧꯔꯤꯕ ꯊꯕꯛꯁꯦ ꯃꯇꯤꯛ ꯆꯞ ꯆꯥꯔꯕꯅꯤ꯫ ꯃꯔꯨꯞ, ꯑꯩꯁꯦ ꯅꯈꯣꯏꯗꯅꯦ ꯌꯥꯝ ꯍꯔꯥꯎ ꯍꯔꯥꯎꯅ ꯅꯪ ꯎꯅꯒꯦꯅ ꯂꯥꯛꯈꯤꯕꯅꯤ꯫ ꯑꯗꯨꯕꯨ ꯉꯁꯤ ꯅꯪꯒꯤ ꯅꯑꯣꯡ ꯅꯇꯧꯁꯤꯗꯤ ꯑꯩ ꯅꯈꯣꯏꯗꯒ ꯂꯥꯛꯇꯧ ꯇꯜꯂꯦ꯫ ꯑꯩ ꯌꯧꯔꯦ ꯃꯔꯨꯞ꯫ ꯌꯥꯔꯦ, ꯌꯧꯈ꯭ꯔꯣ ꯚꯥꯏ꯫ ꯌꯧꯔꯦ꯫ ꯍꯌꯦꯡꯈꯩ ꯂꯥꯏꯔꯤꯛ ꯄꯥꯗꯅꯕ ꯅꯪꯒꯤ ꯔꯤꯗꯤꯡ ꯔꯨꯝꯗ ꯆꯪꯂꯒ ꯂꯩꯔꯤꯕ ꯂꯥꯏꯔꯤꯛꯁꯤꯡꯗꯣ ꯁꯦꯒꯥꯏꯔ ꯃꯩ ꯂꯣꯏ ꯊꯥꯗꯣꯛꯀꯦ꯫ ꯌꯥꯝꯕꯨꯡ, ꯑꯗꯨꯗꯗꯤ ꯇꯧꯕꯤꯅꯣ ꯌꯥꯝꯕꯨꯡ꯫ ꯑꯩꯒꯤ ꯂꯥꯏꯔꯤꯛꯇꯨꯗꯗꯤ ꯃꯩ ꯊꯥꯗꯣꯛꯄꯤꯒꯅꯣ ꯌꯥꯝꯕꯨꯡ꯫ ꯊꯥꯗꯣꯛꯑꯣ ꯆꯦ꯫ ꯌꯥꯝꯕꯨꯡ! ꯌꯥꯝꯕꯨꯡ! ꯃꯁꯤ ꯌꯥꯝꯕꯨꯡ! ꯌꯥꯝꯕꯨꯡ! ꯑꯩꯒꯤ ꯂꯥꯏꯔꯤꯛꯇꯨꯗꯗꯤ ꯃꯩ ꯊꯥꯗꯣꯛꯄꯤꯒꯅꯣ ꯌꯥꯝꯕꯨꯡ! ꯌꯥꯝꯕꯨꯡ! ꯀꯞꯄ ꯐꯥꯎꯕ ꯏꯅꯤꯡ ꯇꯝꯅ ꯀꯞꯆꯕ ꯉꯝꯗ꯭ꯔꯕ ꯀꯅꯥꯕꯨ ꯀꯤꯕꯒꯤ ꯀꯔꯤꯒꯤ ꯀꯤꯔꯤꯕ? ꯊꯃꯣꯏꯅꯨꯡꯗ ꯂꯩꯔꯤꯕ ꯆꯩꯅꯥꯒꯤ ꯄꯥꯇ꯭ꯔ ꯑꯁꯤꯗ ꯁꯤꯟꯊꯍꯟꯗꯅ ꯇꯨꯡꯁꯤꯜꯂꯛꯈꯤꯕ ꯑꯩꯒꯤ ꯃꯤꯠꯀꯤ ꯄꯤ ꯑꯁꯦ ꯉꯁꯤꯗꯤ ꯃꯅꯤꯡ ꯇꯝꯅ ꯁꯤꯟꯊꯔꯁꯅꯨ꯫ ꯀꯅꯥꯅꯁꯨ ꯃꯥꯕꯨ ꯈꯥꯝꯕ ꯉꯝꯂꯔꯣꯏ꯫ ꯀꯅꯥꯅꯣ? ꯑꯩꯈꯣꯏ ꯂꯥꯛꯏꯌꯦ꯫ ꯑꯣ, ꯍꯩꯃꯥ, ꯍꯩꯃꯥ, ꯃꯊꯛꯇ ꯀꯥꯔꯛꯑꯣ, ꯑꯩ ꯁꯤꯗ ꯂꯩꯌꯦ꯫ ꯃꯂꯌꯥ, ꯏꯗꯣꯝꯆꯥ, ꯁꯦ, ꯁꯤꯗ ꯐꯝꯃꯨ ꯂꯥꯛꯑꯣ, ꯏꯗꯣꯝꯆꯥ꯫ ꯍꯦ ꯂꯦꯟꯁꯅꯥ, ꯅꯪ ꯀꯩꯗꯧꯔꯦ? ꯍꯥ? ꯅꯠꯇꯦ, ꯅꯪꯕꯨ ꯀꯩꯗꯧꯔꯒꯦ ꯍꯥꯏꯕꯅꯤ ꯃꯤ? ꯅꯃꯥꯏ ꯅꯃꯤꯠꯀ ꯏꯄꯣꯝ ꯄꯣꯝꯃꯤꯕꯗꯨꯕꯨ ꯅꯪꯕꯨ ꯀꯞꯄꯝꯃꯤꯕ꯭ꯔꯥ ꯍꯥꯏꯕ? ꯏꯗꯣꯝꯆꯥ, ꯑꯩ ꯀꯩꯁꯨ ꯇꯧꯗꯦꯗ, ꯏꯗꯣꯝꯆꯥ꯫ ꯅꯪ ꯑꯩꯉꯣꯟꯗ ꯑꯣꯏꯗꯕ ꯍꯥꯏꯒꯅꯨ꯫ ꯁꯦ, ꯑꯁꯦꯡꯕꯗꯣ ꯍꯥꯏꯌꯣ, ꯅꯪ ꯀꯩꯗꯧꯔꯒꯦ ꯍꯥꯏꯕ? ꯍꯦꯂꯦꯟ, ꯅꯪꯕꯨ ꯀꯩꯗꯧꯔꯕꯒꯦ? ꯁꯦ, ꯑꯃꯨꯛꯇ ꯍꯥꯏꯌꯨꯁꯦ, ꯅꯪꯕꯨ ꯀꯩꯗꯧꯔꯒꯦ ꯃꯤ? ꯃꯂꯌꯥ, ꯑꯩ ꯀꯩꯁꯨ ꯇꯧꯗꯦꯕ꯫ ꯑꯗꯣ, ꯃꯂꯌꯥ, ꯏꯗꯣꯝꯆꯥ, ꯅꯈꯣꯏꯅ ꯂꯥꯛꯄꯕꯨ ꯀꯔꯤ ꯊꯕꯛꯀꯤꯅꯣ? ꯑꯩꯈꯣꯏ ꯌꯥꯝꯕꯨꯡ ꯊꯣꯛꯂꯛꯑꯗꯤꯅꯦ, ꯌꯥꯝ ꯀꯤꯖꯩꯌꯦ꯫ ꯏꯁ! ꯑꯗꯨꯒꯤ ꯑꯣꯏꯔꯦ ꯅꯪꯅ ꯉꯁꯥꯏꯗꯒꯤ ꯅꯨꯡꯁꯨꯛ ꯅꯨꯡꯖꯥꯅꯗꯅꯒ ꯂꯩꯔꯝꯂꯤꯁꯤꯗꯤ? ꯅꯠꯇꯦ ꯍꯦꯂꯦꯟ, ꯅꯪꯅ ꯅꯣꯏ ꯌꯥꯝꯕꯨꯡꯁꯤꯕꯨ ꯑꯁꯨꯛ ꯌꯥꯝꯅ ꯀꯤꯔꯤꯕꯁꯤꯕꯨ ꯀꯔꯤꯒꯤꯅꯣꯕ? ꯅꯣꯡꯃꯇꯁꯨꯅꯦ ꯂꯩꯇꯥꯅ ꯍꯦꯛ ꯂꯩꯔꯝꯗꯦꯗꯀꯣ ꯅꯪꯁꯦ꯫ ꯑꯗꯣ ꯏꯗꯣꯝꯆꯥ, ꯑꯩꯒꯤ ꯑꯕꯣꯛꯇꯤ ꯀꯝꯗꯧꯔꯤ? ꯑꯕꯣꯛꯀꯤ ꯋꯥꯕꯨꯗꯤꯅꯦ, ꯍꯥꯟꯅꯒꯤ ꯍꯥꯃꯨ ꯍꯥꯃꯨ ꯍꯥꯏꯕꯗꯨꯅꯤ꯫ ꯊꯣꯏꯗꯣꯛꯄ ꯑꯅꯥ ꯑꯌꯦꯛ ꯌꯥꯎꯗꯤꯌꯦ꯫ ꯏꯟꯗꯣꯝꯆꯥꯅꯁꯨ ꯃꯔꯛ ꯃꯔꯛ ꯆꯠꯇꯅ ꯑꯗꯨꯃꯛ ꯌꯦꯡꯁꯤꯜꯂꯤ꯫ ꯅꯪꯅꯦ ꯑꯕꯣꯛꯀꯤꯗꯃꯛꯇꯗꯤ ꯊꯣꯏꯅ ꯋꯥꯒꯅꯣ꯫ ꯍꯣꯏ, ꯏꯗꯣꯝꯆꯥ꯫ ꯑꯗꯣ ꯏꯗꯣꯝꯆꯥ, ꯉꯁꯤ ꯏꯗꯣꯝꯆꯥ ꯍꯣꯏ, ꯃꯂꯌꯥ ꯍꯣꯏ ꯌꯥꯝ ꯂꯥꯛꯄꯁꯦ ꯑꯩ ꯌꯥꯝꯅ ꯅꯨꯡꯉꯥꯏꯔꯦ꯫ ꯌꯦꯡꯉꯣ, ꯑꯩꯈꯣꯏ ꯃꯂꯌꯥ ꯅꯕꯥꯅꯤꯅꯗꯤ ꯏꯝꯐꯥꯜꯗ ꯀꯣꯆꯤꯡ ꯇꯧꯗꯨꯅ ꯂꯩꯔꯤꯕꯅꯤ ꯍꯥꯏꯅ ꯂꯩꯊꯣꯛꯈ꯭ꯔꯦꯗꯣ꯫ ꯅꯈꯣꯏꯅꯤꯗꯣ ꯎꯗꯕ ꯀꯨꯏꯃꯟꯈ꯭ꯔꯦ ꯍꯥꯏꯗꯨꯅꯅꯦ ꯏꯟꯗꯣꯝꯆꯥꯁꯤ ꯂꯥꯛꯏꯕꯅꯦ꯫ ꯁꯦ, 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 ꯑꯩꯈꯣꯏ ꯈꯨꯡꯒꯪꯗꯒꯤꯅꯦ ꯍꯤꯟꯖꯥꯡ ꯃꯅꯥ ꯃꯁꯤꯡ ꯈꯔ ꯌꯥꯎꯔꯛꯄꯅꯤ꯫ ꯁꯦ, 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 ꯂꯧꯁꯤꯜꯂꯨꯁꯦ꯫ ꯑꯁ, ꯑꯣꯟꯊꯣꯛꯅ ꯌꯥꯝꯈ꯭ꯔꯦꯗ ꯃꯅꯥ ꯃꯁꯤꯡꯁꯤꯡꯁꯤꯗꯤ꯫ ꯍꯦꯔꯥ, ꯌꯥꯝꯗꯕꯅꯤꯗ꯫ ꯍꯣꯔꯦꯟ ꯏꯆꯦꯝꯁꯤꯅ ꯎꯔꯗꯤ ꯑꯣꯟꯊꯣꯛꯅ ꯍꯔꯥꯎꯖꯔꯅꯤ꯫ ꯉꯥꯏꯈꯣꯅꯦꯍꯦ, ꯅꯈꯣꯏ ꯅꯆꯦꯝꯁꯤꯗꯤ ꯎꯗꯦ, ꯊꯕꯛꯀ ꯆꯠꯊꯣꯛꯈꯤꯕ꯭ꯔꯣ? ꯍꯣꯏ, ꯏꯗꯣꯝꯆꯥ, ꯏꯆꯦꯝꯁꯤꯗꯣ ꯑꯣꯐꯤꯁ ꯆꯠꯈꯤꯌꯦ꯫ ꯑꯣ, ꯑꯣ, ꯑꯣ꯫ ꯑꯗꯣ ꯍꯦꯂꯦꯟ, ꯅꯣꯏ ꯌꯥꯝꯕꯨꯡꯁꯦ ꯅꯣꯡꯃ ꯑꯩꯒꯤ ꯃꯆꯤꯡꯗꯣ ꯂꯥꯛꯄ ꯅꯨꯃꯤꯠꯇꯗꯤꯅꯦ, ꯃꯈꯧꯔꯤ ꯆꯔꯝꯁꯦ ꯇꯥꯛ ꯐꯥꯔꯦꯗꯅ, ꯑꯗꯨꯒꯅꯦ, ꯄꯦꯔꯦ, ꯄꯦꯔꯦ, ꯄꯦꯔꯦ ꯍꯥꯏꯗꯠꯂ ꯐꯥꯎꯕꯅꯦ ꯑꯩ ꯄꯦꯜꯂꯣꯏ ꯍꯥꯏꯁꯤꯅꯤ꯫ ꯃꯂꯌꯥ, ꯋꯥꯆꯣꯏ ꯉꯥꯡꯅꯨꯕ, ꯑꯃꯨꯛ ꯇꯥꯒꯤꯅꯤ ꯍꯥꯏꯕ꯫ ꯇꯥꯒꯦꯒ ꯇꯥꯖꯁꯅꯨ, ꯃꯥꯅ ꯇꯥꯔꯒ ꯑꯩꯉꯣꯟꯗ ꯀꯩꯗꯧꯗꯧꯔꯤꯒꯦ? ꯑꯁ, ꯇꯜꯂꯤꯍꯦ ꯅꯪꯁꯤꯗꯤ꯫ ꯑꯣ, ꯇꯥꯔꯣꯏꯌꯦ, ꯇꯥꯔꯣꯏꯌꯦ꯫ ꯄꯥꯈꯠꯈꯤꯕꯁꯤꯅ ꯑꯃꯨꯛꯇꯣꯏꯕ꯫ ꯀꯔꯤꯅꯣ ꯈꯪꯗꯦꯃꯤ꯫ ꯌꯥꯔꯦꯁꯦ, ꯅꯪꯅ ꯂꯥꯛꯄꯒꯤꯅꯦ, ꯃꯔꯝꯗꯣ ꯑꯗꯨꯝ ꯍꯥꯏꯔꯣ꯫ ꯍꯩꯃꯥ, ꯑꯇꯩꯒꯤ ꯅꯠꯇꯤꯌꯦ, ꯑꯩꯈꯣꯏꯒꯤ ꯃꯣꯛ ꯇꯦꯁꯀꯤ ꯐꯣꯝꯗꯣ ꯊꯥꯕ ꯍꯧꯔꯦ꯫ ꯑꯗꯣ ꯅꯪ ꯌꯥꯎꯗꯣꯏ ꯅꯠꯇ꯭ꯔꯣ? ꯃꯂꯌꯥ, ꯑꯩ ꯌꯥꯎꯔꯔꯣꯏꯗ꯫ ꯑꯩꯅ ꯁꯟꯗꯦ ꯈꯨꯗꯤꯡꯒꯤ ꯇꯦꯁꯀꯤ ꯂꯥꯛꯄ ꯍꯥꯏꯕꯗꯣ, ꯌꯥꯝꯕꯨꯡꯒꯤ ꯃꯑꯣꯡꯁꯤꯒ ꯑꯩ ꯌꯥꯝꯅ ꯇꯜꯂꯦ꯫ ꯀꯣꯆꯤꯡ ꯂꯣꯏꯁꯤꯟꯈꯤꯕꯁꯤꯐꯥꯎ ꯑꯩꯉꯣꯟꯗꯗꯤ ꯑꯆꯧꯕ ꯄꯣꯠꯂꯨꯝ ꯑꯃ ꯊꯥꯡꯊꯈꯤꯕꯒ ꯆꯞ ꯃꯥꯟꯅꯔꯤꯕꯅꯤ꯫ ꯂꯥꯏꯔꯤꯛ ꯄꯥꯕ ꯐꯥꯎ ꯂꯣꯟꯅ ꯂꯣꯟꯅ ꯄꯥꯔꯤꯅꯦ꯫ ꯑꯗꯨꯗꯤ ꯅꯪ ꯌꯥꯝꯕꯨꯡ ꯀꯤꯔꯤꯉꯩꯗ ꯑꯦꯛꯖꯥꯝꯁꯤꯁꯨ ꯊꯥꯔꯔꯣꯏ ꯁꯤꯅꯤꯅꯦ? ꯅꯠꯇꯦ, ꯅꯪꯕꯨ ꯈꯤꯇ ꯈꯟꯊꯧ ꯀꯩꯗꯧꯔꯕꯒꯦ? ꯊꯥꯒꯗꯧꯔꯤꯕ ꯑꯦꯛꯖꯥꯝꯁꯦ ꯅꯤꯠꯅꯤ, ꯑꯔꯥꯏꯕ ꯅꯠꯇꯤꯌꯦ꯫ ꯅꯣꯏ ꯌꯥꯝꯕꯨꯡꯁꯤꯁꯨꯅꯦ, ꯈꯝꯕꯜ ꯌꯥꯝ ꯆꯥꯎꯃꯟꯈ꯭ꯔꯦ꯫ ꯍꯣ, ꯊꯥꯒꯗꯧꯔꯤꯕ ꯑꯦꯛꯖꯥꯝꯁꯦ ꯑꯔꯨꯕꯅꯦ, ꯑꯔꯨꯕ꯫ ꯍꯩ, ꯃꯥꯂꯤꯌꯥ, ꯅꯪꯕꯨ ꯇꯞꯅ ꯉꯥꯡꯉꯨꯅꯦꯍꯦ꯫ ꯃꯤ ꯇꯥꯈꯤꯅꯤꯅꯦ꯫ ꯃꯈꯣꯟꯁꯦ ꯕꯦꯡꯒꯨꯟ ꯃꯍꯧꯅ ꯉꯥꯡꯉꯤꯍꯦ꯫ ꯑꯦꯛꯖꯥꯝꯗꯨꯕꯨꯗꯤ ꯑꯩꯁꯨ ꯁꯣꯏꯗꯅ ꯊꯥꯒꯅꯤ꯫ ꯑꯗꯣ ꯅꯪꯗꯤ ꯃꯣꯛ ꯇꯦꯁꯇꯣ ꯌꯥꯎꯗꯣꯏꯅꯤꯅ, ꯅꯪꯅ ꯇꯦꯁ ꯍꯦꯛ ꯍꯜꯂꯛꯄꯒꯅꯦ, ꯀꯣꯏꯁꯟꯁꯤꯡꯗꯣ ꯑꯩꯒꯤ ꯋꯥꯆꯦꯞꯇ ꯈꯔ ꯊꯥꯕꯤꯔꯛꯎꯀꯣ꯫ ꯑꯁ, ꯑꯗꯨꯒꯤꯗꯤꯅꯦ, ꯑꯔꯥꯏꯕꯅꯦ꯫ ꯑꯩꯅ ꯄꯥꯝꯕꯗꯤ ꯅꯪꯁꯨ ꯑꯦꯛꯖꯥꯝꯁꯤꯗ ꯄꯨꯟꯅ ꯌꯥꯎꯃꯤꯟꯅꯕꯗꯨꯅꯦ꯫ ꯈꯪꯗ꯭ꯔꯦꯗ ꯍꯦꯂꯦꯟ, ꯅꯪꯅꯅꯦ ꯌꯨꯝꯁꯤꯗ ꯂꯦꯜꯂꯤꯕ ꯄꯨꯟꯁꯤ ꯃꯍꯤꯡꯁꯦ ꯑꯩ ꯌꯦꯡꯕ ꯉꯝꯗ꯭ꯔꯦ꯫ ꯑꯁꯨꯛ ꯇꯣꯟꯅ ꯍꯤꯡꯕ꯫ ꯉꯥꯏꯈꯣ, ꯉꯥꯏꯈꯣ꯫ ꯅꯈꯣꯏꯒꯤ ꯅꯆꯦꯝꯁꯤꯗꯨꯗꯤ ꯀꯝꯗꯧꯒꯦ? ꯅꯪꯕꯨ ꯂꯨꯅꯒ ꯇꯧꯕꯤꯕ꯭ꯔꯥ ꯍꯥꯏꯕ? ꯏꯗꯣꯝꯆꯥ, ꯏꯆꯦꯝꯁꯤꯗꯤ ꯌꯥꯝꯅ ꯐꯩꯌꯦ꯫ ꯐꯩ, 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 ꯐꯩ꯫ ꯑꯗꯨꯕꯨ ꯃꯤꯒꯤ ꯃꯌꯨꯝꯗ ꯂꯩꯔꯨꯕ ꯀꯧꯕꯅꯤꯅ ꯏꯅꯤꯡ ꯇꯝꯖꯗꯦ꯫ ꯐꯔꯦ ꯍꯦꯂꯦꯟ, ꯑꯩ ꯅꯪꯒꯤ ꯑꯋꯥꯕꯒꯤ ꯃꯄꯥꯎꯁꯦ ꯀꯨꯏꯅ ꯇꯥꯗꯨꯅ ꯂꯩꯕ ꯄꯥꯝꯗ꯭ꯔꯦ꯫ ꯑꯗꯨꯅ ꯍꯧꯖꯤꯛꯇꯤ ꯑꯩ ꯅꯪꯒꯤ ꯋꯥꯐꯝ ꯄꯨꯝꯕ ꯑꯕꯣꯛꯇ ꯃꯌꯦꯛ ꯁꯦꯡꯅ ꯈꯪꯍꯜꯂꯒꯅꯤ꯫ ꯅꯠꯇꯦ ꯃꯂꯌꯥ, ꯑꯗꯨꯃꯥꯏꯅ ꯇꯧꯒꯅꯨ ꯃꯂꯌꯥ꯫ ꯀꯔꯤꯒꯨꯝꯕ ꯑꯕꯣꯛꯅ ꯈꯪꯈꯤꯕ ꯊꯣꯛꯂꯕꯗꯤ ꯏꯆꯦꯝꯁꯤꯕꯨ ꯌꯥꯝꯅ ꯂꯥꯟꯅ ꯂꯧꯈꯤꯕ ꯇꯥꯔꯦ꯫ ꯑꯩꯅ ꯂꯩꯗꯅ ꯀꯌꯥꯝ ꯀꯨꯏꯅ ꯂꯩꯔꯨꯅꯤ? ꯑꯦꯛꯖꯥꯝꯁꯦ ꯍꯦꯛ ꯂꯣꯏꯕꯒꯅꯦ, ꯑꯩ ꯌꯨꯝꯗ ꯍꯜꯂꯛꯂꯗꯧꯅꯦ꯫ ꯃꯗꯨ ꯐꯥꯎꯗꯪꯗꯤ ꯑꯩ ꯋꯥꯔꯁꯨ ꯋꯥꯅ ꯈꯥꯡꯂꯒꯦꯕ꯫ ꯑꯩ ꯅꯪꯒꯤ ꯋꯥ ꯇꯥꯔꯔꯣꯏ꯫ ꯑꯦꯛꯖꯥꯝ ꯃꯃꯥꯡꯗ ꯑꯩ ꯑꯩꯈꯣꯏ ꯈꯨꯜꯗ ꯆꯠꯂꯒꯅꯦ, ꯑꯕꯣꯛꯇ ꯋꯥꯔꯝ ꯄꯨꯝꯕꯅꯦ ꯇꯝꯊꯣꯛꯂꯒꯅꯤ꯫ ꯏꯗꯣꯝꯆꯥ, ꯑꯩ ꯊꯣꯛꯑꯝꯃꯒꯦ꯫ ꯑꯁ, ꯃꯂꯌꯥ, ꯉꯥꯏꯈꯣ ꯃꯤ ꯃꯂꯌꯥ꯫ ꯑꯁ꯫ ꯍꯦꯂꯦꯟꯁꯤꯅ, ꯏꯟꯗꯣꯝꯆꯥ ꯍꯣꯏ ꯆꯠꯈ꯭ꯔꯒꯦ꯫ ꯅꯪꯅꯦ, ꯋꯥꯈꯜ ꯅꯨꯡꯉꯥꯏꯇꯕ ꯈꯟꯒꯅꯨꯀꯣ꯫ ꯅꯪꯅꯦ ꯂꯥꯏꯔꯤꯛ ꯀꯟꯅ ꯄꯥꯒꯗꯕꯅꯤ꯫ ꯑꯆꯧꯕ ꯗꯣꯛꯇꯔ ꯑꯃ ꯑꯣꯏꯗ ꯌꯥꯗꯕꯅꯦ꯫ ꯅꯪꯅ ꯂꯥꯏꯔꯤꯛ ꯀꯟꯅ ꯄꯥꯔꯒ ꯗꯣꯛꯇꯔ ꯑꯆꯧꯕ ꯑꯃ ꯑꯣꯏꯔꯒꯅꯦ, ꯍꯌꯦꯡ ꯀꯛꯆꯤꯡ ꯈꯨꯅꯧꯒꯤ ꯄ꯭ꯔꯖꯥ ꯃꯌꯥꯝꯗꯣ ꯂꯣꯏꯅꯃꯛ ꯂꯥꯌꯦꯡꯅꯕ꯫ ꯍꯣꯏ, ꯏꯗꯣꯝꯆꯥ꯫ ꯑꯗꯨꯗꯤ ꯏꯗꯣꯝꯆꯥ, ꯑꯩ ꯑꯃꯨꯛ ꯊꯤꯟꯗꯣꯛꯀꯦ, ꯏꯗꯣꯝꯆꯥ꯫ ꯍꯣꯏ, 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 ꯂꯥꯛꯑꯣ, ꯂꯥꯛꯑꯣ, ꯂꯥꯛꯑꯣ꯫ ꯍꯜꯂꯣ꯫ ꯍꯜꯂꯣ, ꯏꯕꯨꯡꯉꯣ ꯁꯅꯥ꯫ ꯏꯕꯣꯛꯂꯥ? ꯑꯕꯣꯛꯅꯦ, ꯑꯕꯣꯛꯅꯦ꯫ ꯁꯅꯥ ꯏꯕꯨꯡꯉꯣꯅ ꯇꯥꯛꯄꯤꯒꯗꯕꯗꯣ ꯍꯦꯛꯇ ꯇꯥꯛꯄꯤꯌꯨ, ꯁꯅꯥ ꯏꯕꯨꯡꯉꯣ꯫ ꯀꯩꯅꯣꯅꯦ ꯏꯕꯣꯛ꯫ ꯍꯌꯦꯡꯁꯦ꯫ ꯍꯣꯏ꯫ ꯉꯥ ꯀꯦꯖꯤ 40ꯃꯨꯛꯇ ꯊꯧꯔꯥꯡ ꯇꯧꯕꯤꯌꯨ꯫ ꯑꯩ ꯍꯌꯦꯡ ꯅꯨꯡꯊꯤꯜ ꯂꯧꯕ ꯂꯥꯛꯀꯦ꯫ ꯑꯩꯈꯣꯏꯒꯤ ꯏꯃꯥꯟꯅꯕ ꯑꯃꯒꯤ ꯃꯉꯥꯅꯤ ꯆꯥꯛꯀꯧꯕꯒꯤꯅꯤ꯫ ꯏꯍꯦ, ꯁꯅꯥ ꯏꯕꯨꯡꯉꯣꯒꯤ ꯋꯥꯐꯝꯗꯨꯗꯤ ꯑꯕꯣꯛꯇꯤ ꯍꯥꯟꯅ ꯃꯥꯡꯖꯧꯅꯅ ꯈꯪꯍꯧꯗꯕꯅꯤꯅ, ꯐꯥꯝ ꯁꯤꯠꯄꯒꯤ ꯉꯥꯁꯤꯡ ꯑꯗꯨꯗꯤ ꯃꯈꯣꯏ ꯂꯂꯣꯟꯕꯤꯁꯤꯡꯗꯨꯅ ꯂꯣꯏꯅ ꯂꯧꯈ꯭ꯔꯦ꯫ ꯀꯔꯝ ꯇꯧꯅꯤ, ꯁꯅꯥ ꯏꯕꯨꯡꯉꯣ? ꯍꯦꯔꯥ ꯏꯕꯣꯛ! ꯏꯁ! ꯅꯠꯇꯦ, ꯏꯕꯣꯛ ꯍꯣꯏꯅ ꯇꯧꯕꯤꯔꯤꯕꯁꯤꯕꯨ ꯀꯔꯤꯅꯣ? ꯉꯥ ꯌꯣꯟꯕ ꯂꯩꯕ ꯍꯥꯏꯕꯁꯤꯕꯨ ꯃꯄꯨ ꯑꯩꯈꯣꯏꯗ ꯍꯥꯟꯅ ꯍꯥꯏꯐꯝ ꯊꯣꯛꯄ ꯅꯠꯇꯕ꯭ꯔꯣ? ꯂꯝꯅꯒ ꯂꯥꯞꯄꯅꯦ, ꯑꯩꯈꯣꯏꯅ ꯈꯔ ꯂꯥꯛꯊꯣꯛ ꯂꯥꯛꯁꯤꯟ ꯁꯪꯗ꯭ꯔꯦ ꯍꯥꯏꯗꯨꯅ ꯀꯨꯁꯤ ꯔꯥꯁꯤꯗꯤ ꯄꯪꯇꯧ ꯇꯧꯕꯤꯅꯨꯗ꯫ ꯅꯠꯇꯦ, ꯐꯥꯝꯗꯨꯕꯨ ꯅꯪꯒꯤ ꯑꯣꯏꯔꯒꯦꯔꯣ? ꯁꯅꯥ ꯏꯕꯨꯡꯉꯣ, ꯑꯃꯨꯛꯇ ꯇꯞꯊꯕꯤꯈꯣ꯫ ꯏꯁꯨ ꯏꯕꯦꯝꯃꯒꯁꯨꯅꯦ, ꯐꯥꯝ ꯁꯤꯠꯄꯒꯤ ꯃꯇꯥꯡꯁꯦ ꯍꯥꯟꯅꯅ ꯃꯥꯡꯖꯧꯅꯅ ꯄꯥꯎ ꯂꯣꯏꯅ ꯐꯥꯎꯅꯖꯔꯕꯅꯤ꯫ ꯃꯃꯥꯡ ꯃꯃꯥꯡꯗꯒꯤꯁꯨ ꯐꯥꯝ ꯁꯤꯠꯄꯒꯤ ꯉꯥꯁꯤꯡ ꯑꯗꯨꯗꯤ ꯃꯈꯣꯏ ꯂꯂꯣꯟꯕꯤꯁꯤꯡ ꯑꯗꯨꯅ ꯑꯗꯨꯃꯛ ꯂꯧꯅꯕꯗꯨꯗ ꯑꯕꯣꯛꯁꯨ ꯀꯣꯛ ꯍꯦꯛ ꯄꯤꯊꯣꯛꯎꯔꯦ꯫ ꯑꯗꯨꯕꯨ ꯁꯅꯥ ꯏꯕꯨꯡꯉꯣꯅ ꯄꯥꯝꯂꯤꯕ ꯉꯥꯗꯨꯗꯤꯅꯦ, ꯑꯕꯣꯛꯅ ꯑꯇꯣꯞꯄ ꯐꯥꯝ ꯑꯃꯗꯒꯤ ꯐꯪꯅꯅꯕ ꯊꯤꯒꯦ꯫ ꯃꯗꯨꯒꯤꯗꯃꯛꯇ ꯑꯣꯏꯔꯒꯗꯤ ꯁꯅꯥ ꯏꯕꯨꯡꯉꯣ, ꯋꯥꯔꯧꯕꯤꯒꯅꯨꯗ꯫ ꯌꯥꯔꯦ, ꯇꯥꯅꯤꯡꯗꯦ, ꯊꯝꯃꯣ ꯌꯥꯔꯦ꯫ ꯏꯍꯦ, ꯐꯣꯟꯁꯤ ꯊꯝꯈ꯭ꯔꯦꯅꯦ꯫ ꯀꯌꯥꯗ ꯋꯥꯉꯥꯡ ꯀꯝꯖꯥꯎ ꯍꯨꯟꯈ꯭ꯔꯕ꯫ ꯄꯩꯁꯥ ꯄꯥꯏ ꯍꯥꯏꯗꯨꯅ ꯃꯤꯕꯨ ꯈꯣꯡꯌꯥꯒꯤ ꯎꯐꯨꯜꯒꯨꯝꯅ ꯈꯟꯕ꯫ ꯊꯛꯇ ꯏꯁꯣꯔ ꯂꯩ ꯍꯥꯏꯕꯁꯦ ꯀꯥꯎꯗꯕ ꯐꯩꯀꯣ, ꯁꯅꯥ ꯏꯕꯨꯡꯉꯣ꯫ ꯈꯣꯏꯗꯧꯁꯦ ꯑꯣꯟꯊꯣꯛꯅ ꯁꯥꯎꯒꯠꯀꯗꯧꯔꯤꯗ꯫ ꯀꯔꯤꯁꯨ ꯀꯥꯟꯅꯗꯕꯗ ꯑꯩꯈꯣꯏ ꯏꯆꯦꯁꯤꯅ ꯈꯨꯂꯤꯡ ꯀꯥꯏ ꯈꯔ, ꯀꯛꯏ ꯆꯨꯕꯤ ꯈꯔ ꯁꯪꯒ ꯇꯧꯔꯤꯕꯁꯦ ꯀꯩꯗꯧꯕꯒꯤꯅꯣ ꯈꯪꯗꯦꯕ꯫ ꯃꯁꯨ ꯅꯨꯄꯤꯃꯛꯀꯤ ꯁꯛꯇꯥꯃꯛꯅꯦ꯫ ꯍꯧꯖꯤꯛ ꯄꯨꯡ 8 ꯇꯥꯔ ꯐꯥꯎꯕ ꯆꯥꯁꯦ ꯄꯨꯁꯜꯂꯛꯇꯦꯕ꯫ ꯑꯩ ꯈꯣꯏꯗꯧꯁꯦ ꯑꯣꯟꯊꯣꯛꯅ ꯁꯥꯎꯒꯠꯀꯗꯧꯔꯤ꯫ ꯀꯔꯤꯁꯨ ꯀꯥꯟꯅꯗꯕꯗ ꯑꯩꯈꯣꯏ ꯏꯆꯦꯁꯤꯅ ꯅꯨꯄꯤ ꯃꯆꯥ ꯑꯃꯕꯨ ꯌꯨꯝꯁꯤꯗ ꯍꯦꯛꯇ ꯄꯨꯁꯜꯂ ꯊꯝꯕ꯫ ꯑꯩ ꯅꯣꯡꯃ ꯅꯣꯡꯃ ꯈꯣꯏꯗꯧꯁꯦ ꯁꯨꯝ ꯁꯨꯝ ꯁꯥꯎꯒꯠꯄ ꯍꯦꯟꯒꯠꯀꯗꯧꯔꯤ꯫ ꯑꯁ, ꯆꯥꯁꯤꯁꯨ ꯉꯁꯤꯗꯤ ꯈꯔ ꯊꯦꯡꯗꯣꯛꯈ꯭ꯔꯦꯅꯦ꯫ ꯑꯃꯨꯛ ꯆꯩꯔꯛꯄꯗꯤ ꯁꯣꯏꯔꯔꯣꯏ꯫ ꯊꯣꯛꯅ ꯇꯟꯈ꯭ꯔꯦꯗ꯫ ꯍꯦ, ꯀꯔꯤꯅꯣ ꯑꯗꯨꯗ ꯃꯨꯔꯨꯝ ꯃꯨꯔꯨꯝ ꯁꯣꯟ ꯂꯩꯔꯤꯕꯗꯣ? ꯀꯣꯛ ꯆꯪꯉꯛꯄ ꯀꯩꯗꯧꯒꯦ? ꯌꯥꯝꯕꯨꯡ, ꯆꯥꯁꯦ ꯇꯦꯕꯜꯗ ꯊꯝꯖꯔꯝꯃꯒꯦꯀꯣ꯫ ꯌꯥꯝꯕꯨꯡ, ꯆꯥꯁꯦ ꯇꯦꯕꯜꯗ ꯊꯝꯃꯝꯃꯦꯀꯣ, ꯌꯥꯝꯕꯨꯡ꯫ ꯑꯩ ꯊꯣꯛꯈ꯭ꯔꯒꯦ, ꯌꯥꯝꯕꯨꯡ꯫ ꯉꯥꯏꯈꯣ, ꯆꯥꯁꯦ ꯁꯤꯗ ꯄꯤꯔꯝꯃꯨ꯫ ꯌꯥꯝꯕꯨꯡ, ꯁꯦ꯫ ꯍꯧꯖꯤꯛꯄꯨ ꯆꯥ ꯄꯨꯁꯤꯜꯂꯛꯄ ꯃꯇꯝꯂꯣ? ꯅꯪꯅ ꯂꯣꯟꯕ ꯆꯥꯁꯦ ꯑꯩ ꯁꯨꯡꯊꯛ ꯊꯛꯅꯤꯡꯗꯦ꯫ ꯇꯤꯟ ꯑꯗꯨꯝ ꯁꯤꯠꯆꯟꯒꯦ꯫ ꯊꯨꯏ! ꯆꯥꯁꯦ ꯅꯪ ꯊꯛꯍꯧꯔꯣ, ꯑꯩ ꯆꯠꯂꯦ꯫ ꯌꯥꯝꯕꯨꯡ꯫ ꯍꯦꯂꯦꯟ! ꯍꯦꯂꯦꯟ! ꯏꯆꯦꯝꯁꯤ! ꯍꯦꯂꯦꯟ! ꯏꯆꯦꯝꯁꯤ, ꯑꯩ ꯁꯤꯗ ꯂꯩꯌꯦ, ꯏꯆꯦꯝꯁꯤ꯫ ꯀꯩꯗꯧꯔꯦ? ꯆꯥꯗꯨ ꯄꯥꯏꯔꯒ ꯂꯩꯔꯗꯤ? ꯌꯥꯝꯕꯨꯡꯗꯣ ꯉꯁꯤꯗꯤ ꯆꯥ ꯊꯛꯅꯤꯡꯗ꯭ꯔꯦꯌꯦ꯫ ꯍꯩꯃꯥ, ꯑꯇꯩꯗꯤ ꯀꯔꯤ ꯀꯔꯤ ꯍꯥꯏꯔꯝꯃꯤ? ꯀꯩꯁꯨ ꯍꯥꯏꯔꯝꯗꯦꯗ, ꯏꯆꯦꯝꯁꯤ꯫ ꯏ, ꯃꯥꯅꯕꯣ? ꯊꯥꯗꯤ ꯊꯥꯖꯈꯤꯗ꯭ꯔꯦꯗ꯫ ꯍꯣ, ꯍꯣ, ꯍꯣꯏ, ꯐꯔꯦ, ꯐꯔꯦ꯫ ꯅꯣꯏ ꯌꯥꯝꯕꯨꯡꯅꯅꯦ, ꯆꯥꯗꯣ ꯊꯛꯈꯤꯗ꯭ꯔꯕꯅꯤꯅ ꯏꯆꯦꯝꯁꯤꯅ ꯀꯣꯛ ꯍꯦꯛ ꯊꯛꯇꯣꯛꯑꯒ ꯂꯣꯏꯔꯦ꯫ ꯀꯗꯥꯏ, ꯀꯗꯥꯏ, ꯀꯗꯥꯏ? ꯏꯆꯦꯝꯁꯤ! ꯍꯩꯃꯥ, ꯍꯩꯃꯥ, ꯀꯩꯗꯧꯔꯒꯦꯅꯦ ꯈꯪꯉꯤꯁꯤꯕꯨ ꯀꯔꯤꯒꯤꯅꯣ? ꯆꯥꯁꯦ ꯍꯌꯤꯡ ꯑꯃ ꯇꯥꯁꯤꯟꯈ꯭ꯔꯦ, ꯏꯆꯦꯝꯁꯤ꯫ ꯏꯍꯦ, ꯑꯣꯟꯊꯣꯛꯄꯅꯤ꯫ ꯐꯔꯦ, ꯐꯔꯦ, ꯐꯔꯦ꯫ ꯑꯗꯣ, ꯁꯦ, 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 ꯌꯦꯡꯉꯨꯁꯦ꯫ ꯏꯆꯦꯝꯁꯤꯅꯅꯦ, ꯄꯨꯊꯣꯔꯛꯏꯕ ꯐꯤꯁꯤꯡꯁꯦ ꯁꯤꯗꯒꯤꯅꯦ, ꯅꯪꯅ ꯑꯄꯥꯝꯕ ꯑꯃ ꯈꯜꯂꯨꯁꯦ꯫ ꯀꯩꯒꯤꯅꯣ, ꯏꯆꯦꯝꯁꯤ? ꯍꯩꯃꯥ, ꯀꯔꯤꯅꯣꯅꯦ ꯃꯁꯤꯕꯣ? ꯍꯌꯦꯡ ꯂꯩꯀꯥꯏꯒꯤ ꯂꯩꯁꯥꯕꯤ ꯃꯌꯥꯝ ꯑꯃ ꯊꯥꯕꯜ ꯆꯣꯡꯒꯅꯤꯅ ꯀꯣꯏꯂꯥꯡ ꯂꯥꯡꯅꯔꯤꯁꯤꯕꯨ ꯅꯪ ꯀꯔꯤꯃꯠꯇ ꯈꯪꯗ꯭ꯔꯕ ꯃꯤ ꯅꯪꯕꯣ? ꯏꯆꯦꯝꯁꯤ, ꯑꯩꯗꯤ ꯊꯥꯕꯜ ꯆꯣꯡꯕꯁꯨ ꯍꯩꯁꯨ ꯍꯩꯇꯅ꯫ ꯍꯩꯃꯥ, ꯍꯩꯃꯥ꯫ ꯅꯪꯅ ꯊꯥꯕꯜ ꯆꯣꯡꯕꯗꯣ ꯍꯩꯇ꯭ꯔꯒꯅꯅꯦ, ꯏꯆꯦꯝꯁꯤꯅ ꯀꯣꯛ ꯍꯦꯛ ꯇꯝꯕꯤꯔꯒ ꯂꯣꯏꯔꯦ ꯀꯩꯗꯧꯔꯒꯦ? ꯑꯗꯣ ꯁꯦ ꯇꯨ ꯌꯦꯡꯉꯨꯁꯦ, ꯁꯦ, ꯁꯦ꯫ ꯑꯁꯤꯒꯤ ꯍꯪꯒꯥꯄꯥꯟ ꯃꯆꯨꯁꯦ ꯅꯪꯉꯣꯟꯗ ꯌꯥꯝ ꯐꯖꯅꯦꯅ ꯈꯜꯂꯤꯅꯦꯕ꯫ ꯑꯗꯣ ꯅꯪ ꯀꯔꯝꯕ ꯄꯥꯝꯃꯤꯅꯣ ꯑꯃ ꯈꯜꯂꯣ ꯃꯤ꯫ ꯑꯁ, ꯏꯆꯦꯝꯁꯤ, ꯑꯩ ꯆꯣꯡꯉꯣꯏꯕ꯫ ꯍꯩꯃꯥ, ꯀꯔꯤꯅꯣ ꯃꯤ ꯅꯪꯕꯣ? ꯆꯍꯤ ꯑꯃꯒꯤ, ꯀꯨꯝ ꯑꯃꯒꯤ ꯑꯃꯨꯛꯇꯪ ꯊꯣꯛꯄ ꯌꯥꯎꯁꯪꯒꯤ ꯊꯥꯕꯜꯗꯨꯕꯨ ꯀꯩꯗꯧꯕꯒꯤ ꯌꯥꯎꯔꯣꯏꯗꯣꯏꯅꯣꯕ? ꯏꯆꯦꯝꯁꯤ, ꯑꯩꯅꯦ, ꯆꯣꯡꯗꯤ ꯌꯥꯝ ꯆꯣꯡꯅꯤꯡꯉꯦꯕꯀꯣ꯫ ꯑꯗꯣ ꯑꯗꯨ ꯀꯩꯗꯧꯔꯕ? ꯑꯩꯈꯣꯏꯒꯤ ꯌꯥꯝꯕꯨꯡꯁꯦ ꯌꯥꯝ ꯀꯤꯖꯩ ꯍꯥꯏꯕ꯫ ꯍꯣ, ꯅꯣꯏ ꯌꯥꯝꯕꯨꯡꯒꯤ ꯑꯣꯏꯔꯗꯤꯅꯦ, ꯀꯔꯤꯝꯇ ꯍꯦꯛ ꯈꯜꯂꯨꯔꯅꯨ꯫ ꯏꯆꯦꯝꯁꯤꯅꯅꯦ, ꯐꯅꯕ ꯂꯣꯏꯅ ꯁꯤꯜꯂꯗꯕꯅꯤ꯫ ꯑꯗꯣ, ꯀꯔꯝꯕ ꯄꯥꯝꯃꯤꯅꯣꯕ ꯅꯪꯕꯣ? ꯏꯆꯦꯝꯁꯤ, ꯑꯩꯒꯤꯗꯤꯅꯦ, ꯏꯆꯦꯝꯁꯤꯅ ꯌꯥꯕꯗꯣ ꯑꯗꯨꯝ ꯌꯥꯔꯦ, ꯏꯆꯦꯝꯁꯤ꯫ ꯐꯔꯦ, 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 ꯑꯗꯨꯗꯤ ꯃꯌꯥꯝꯁꯤꯗꯒꯤꯅꯦ, ꯅꯪꯉꯣꯟꯗ ꯈ꯭ꯋꯥꯏꯗꯒꯤ ꯍꯦꯟꯅ ꯄꯛꯆꯒꯗꯕ ꯑꯃꯅꯦ, ꯏꯆꯦꯝꯁꯤꯅ ꯀꯣꯛ ꯈꯜꯂꯒ ꯂꯣꯏꯔꯦ, ꯀꯩꯗꯧꯔꯒꯦ ꯑꯗꯨꯗꯤ? ꯍꯣꯏ, ꯏꯆꯦꯝꯁꯤ꯫ ꯍꯣ, ꯐꯔꯦꯁꯦ, ꯐꯔꯦꯁꯦ꯫ ꯏꯃꯨꯡꯗꯅꯦ, ꯊꯕꯛ ꯏꯪꯈꯥꯡ ꯂꯣꯏꯁꯤꯜꯂꯨꯔꯁꯤ ꯂꯥꯛꯑꯣ꯫ ꯍꯣꯏ, ꯂꯥꯛꯑꯣ, ꯂꯥꯛꯑꯣ꯫ ꯏꯆꯦꯝꯁꯤ꯫ ꯍꯜꯂꯣ, ꯀꯔꯤꯒꯨꯝꯕ ꯑꯃꯇ ꯅꯤꯡꯁꯤꯡꯖꯒꯦ꯫ ꯉꯁꯤꯒꯤ ꯊꯥꯕꯜ ꯑꯁꯤꯕꯨ ꯆꯣꯡꯕ ꯂꯥꯛꯄꯤꯔꯤꯕ ꯃꯤꯑꯣꯏꯁꯤꯡꯅ ꯑꯩꯈꯣꯏꯒꯤ ꯅꯤꯡꯊꯤꯖꯔꯕ ꯅꯥꯠꯀꯤ ꯑꯣꯏꯕ ꯐꯤꯖꯣꯜ ꯑꯁꯤ ꯁꯦꯠꯄꯤꯗꯨꯅ ꯊꯥꯕꯜ ꯆꯣꯡꯕꯤꯅꯕꯒꯤꯗꯃꯛ ꯅꯤꯡꯁꯤꯡꯖꯔꯤ꯫ ꯅꯥꯠꯀꯤ ꯑꯣꯏꯕ ꯐꯤꯖꯣꯜ ꯁꯦꯠꯄꯤꯔꯛꯇꯕ ꯃꯤꯑꯣꯏꯁꯤꯡꯒꯤ ꯑꯣꯏꯅꯗꯤ ꯉꯁꯤꯒꯤ ꯊꯥꯕꯜ ꯑꯁꯤꯗ ꯆꯣꯡꯕ ꯌꯥꯕꯒꯤ ꯑꯌꯥꯕ ꯄꯤꯖꯗꯦ ꯍꯥꯏꯅ ꯁꯤꯟꯖ ꯂꯥꯡꯖꯔꯤꯕꯁꯤꯡꯒꯤ ꯃꯥꯏꯀꯩꯗꯒꯤ ꯈꯪꯍꯟꯖꯔꯤ꯫ ꯊꯥꯕꯜꯁꯤꯗꯤ ꯃꯤ ꯑꯣꯟꯊꯣꯛꯅ ꯌꯥꯝꯈ꯭ꯔꯦꯗ꯫ ꯄꯨꯛꯅꯤꯡꯒꯁꯦ ꯏꯅꯧ ꯅꯧꯊꯣꯛꯏ꯫ ꯑꯥꯗ ꯃꯀꯣꯛ ꯆꯤꯡꯗꯨꯅ ꯊꯥꯕꯜ ꯆꯣꯡꯉꯤꯕꯁꯤꯕꯨ ꯍꯦꯂꯦꯟ ꯁꯅꯥ ꯅꯠꯇ꯭ꯔꯅꯦ? ꯃꯥꯅꯤꯅꯦ, ꯃꯍꯥꯛꯅꯤ꯫ ꯉꯁꯤꯗꯤ ꯑꯣꯟꯊꯣꯛꯅ ꯐꯖꯈ꯭ꯔꯦꯗ꯫ ꯉꯁꯤꯗꯤ ꯃꯥꯕꯨ ꯎꯔꯒ ꯑꯩꯅ ꯁꯥꯎꯅꯤꯡꯕ ꯆꯩꯅꯤꯡꯕ ꯑꯃꯠꯇ ꯄꯣꯛꯇ꯭ꯔꯤꯕꯁꯤꯅ ꯀꯔꯤꯒꯤꯅꯣ? ꯉꯁꯤꯗꯤ ꯍꯥꯏꯅꯤꯡꯉꯥꯏ ꯂꯩꯇꯅ ꯐꯖꯩ꯫ ꯃꯥꯒꯤ ꯐꯖꯕꯅ ꯑꯩꯕꯨ ꯄꯨꯡꯉꯥꯎ ꯉꯥꯎꯍꯜꯂꯦ꯫ ꯐꯔꯦ, ꯑꯩꯒꯤ ꯊꯃꯣꯏꯒꯤ ꯅꯤꯡꯉꯥꯏꯁꯦ ꯃꯥꯕꯨ ꯊꯤꯡꯍꯟꯕ ꯇꯥꯏ꯫ ꯇꯅꯤꯛꯂꯦ ꯊꯃꯣꯏ ꯉꯁꯤꯒꯤ ꯑꯍꯤꯡꯁꯦ, ꯊꯥꯖ ꯅꯣꯡꯏꯟ ꯑꯅꯤꯒꯤ ꯀꯨꯝꯍꯩ꯫ ꯇꯅꯤꯛꯂꯦ ꯊꯃꯣꯏ, ꯇꯅꯤꯛꯂꯦ ꯊꯃꯣꯏ꯫ ꯍꯩꯃꯥ, ꯀꯔꯤꯅꯣ? ꯊꯥꯡ ꯁꯣꯔꯤꯁꯤꯗꯤ ꯃꯌꯥꯒꯁꯦ ꯑꯃꯠꯇ ꯌꯥꯎꯔꯝꯗ꯭ꯔꯦꯅꯦ ꯇꯧꯔꯤꯁꯤꯗꯤ꯫ ꯃꯔꯣꯏꯁꯦ ꯁꯣꯏꯕ ꯐꯥꯎꯕ ꯆꯪꯉꯔꯣꯏꯕ ꯇꯧꯔꯤꯁꯦ꯫ ꯀꯥꯟꯅꯗꯦ, ꯍꯣꯔꯦꯟꯗꯤ ꯊꯥꯡꯖꯝꯒꯤ ꯇꯥ ꯂꯂꯤꯠꯈꯣꯏꯗ ꯆꯠꯂꯒꯅꯦ, ꯊꯥꯡ ꯁꯣꯔꯤ ꯃꯌꯥ ꯑꯊꯧꯕ ꯑꯃꯅꯦ ꯁꯤꯡꯉꯨꯗꯕ ꯌꯥꯔꯣꯏꯗꯧꯔꯤ꯫ ꯃꯔꯣꯏꯁꯦ ꯑꯝꯇ ꯃꯟꯊꯣꯛꯈꯤꯒꯦꯁꯦ꯫ ꯏꯆꯦꯝꯁꯤ꯫ ꯍꯩꯃꯥ, ꯍꯦꯂꯦ! ꯏꯆꯦꯝꯁꯤ꯫ ꯍꯦꯂꯦ, ꯅꯪ ꯆꯦꯡ ꯈꯩꯔꯝꯃꯕꯣ? ꯑꯧ, ꯈꯩꯔꯝꯃꯦ, ꯑꯣ, ꯏꯆꯦꯝꯁꯤ꯫ ꯐꯔꯦ, ꯐꯔꯦ, ꯐꯔꯦ꯫ ꯑꯗꯣ, ꯏꯆꯦꯝꯁꯤ, ꯑꯩꯈꯣꯏꯒꯤ ꯉꯁꯤꯒꯤ ꯍꯦꯟꯁꯥꯡꯁꯤꯕꯨ ꯀꯩ ꯊꯣꯡꯁꯤꯒꯦ, ꯏꯆꯦꯝꯁꯤ? ꯇꯨ, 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 ꯇꯨ꯫ ꯏꯆꯦꯝꯁꯤꯅꯅꯦ, ꯃꯔꯣꯏ ꯃꯜꯂꯤꯁꯤꯅꯦ꯫ ꯃꯔꯣꯏꯒ ꯕꯣꯔꯤꯒ ꯊꯣꯡꯁꯦꯅ ꯇꯧꯕꯅꯦ ꯃꯤ꯫ ꯍꯣꯏ, ꯏꯆꯦꯝꯁꯤ꯫ ꯉꯥꯏꯈꯣ, ꯉꯥꯏꯈꯣ, ꯉꯥꯏꯈꯣ꯫ ꯆꯥꯛꯀ ꯊꯣꯡꯕꯒ ꯂꯥꯏꯔꯤꯅꯤ ꯅꯪꯕꯣ꯫ ꯀꯩꯗꯧꯔꯒꯦ? ꯑꯝꯇ ꯉꯥꯏꯈꯣꯅꯦ꯫ ꯉꯔꯥꯡꯅꯦ, ꯅꯪꯅ ꯊꯥꯕꯜ ꯆꯣꯡꯕꯒꯤ ꯐꯖꯕ ꯈꯨꯐꯖꯗꯨꯗꯤ, ꯑꯁ, ꯏꯃꯥꯏ ꯄꯦꯝꯃ, ꯏꯃꯥꯏ ꯄꯦꯝꯃ, ꯏꯃꯥꯏ ꯄꯦꯝꯃ, ꯑꯃꯨꯛꯇꯣꯏꯕ ꯂꯣꯏꯈ꯭ꯔꯦ ꯃꯤ꯫ ꯀꯦꯊꯣꯛꯇꯅ ꯀꯦꯊꯣꯔꯛꯄꯅꯤ, ꯈꯨꯐꯖꯁꯤꯗꯤ꯫ ꯑꯁ, ꯂꯣꯏꯔꯦ, ꯂꯣꯏꯔꯦ꯫ ꯅꯨꯄꯥ ꯃꯌꯥꯝ ꯑꯃꯅꯦ, ꯅꯪꯒꯤ ꯈꯨꯗꯥꯡ ꯄꯥꯏꯗꯨꯒꯤ ꯇꯥꯟꯅꯕꯗ ꯃꯤ ꯃꯀꯣꯛ ꯀꯥꯏꯕ ꯐꯥꯎꯕ ꯌꯥꯎꯅꯈ꯭ꯔꯦꯗꯅ꯫ ꯑꯁ, ꯏꯆꯦꯝꯁꯤꯁꯤꯃ꯫ ꯑꯗꯨꯗꯒꯤꯗꯤꯅꯦ, ꯌꯦꯡꯉꯨꯅꯦꯍꯦ, ꯂꯩꯀꯥꯏꯒꯤꯅꯦ, ꯏꯃꯥ ꯏꯕꯦꯜ, ꯏꯆꯜ ꯏꯅꯦ ꯃꯌꯥꯝꯗꯨꯅꯅꯦ, "ꯇꯝꯐꯥꯁꯅꯥ, ꯃꯀꯣꯛ ꯆꯤꯡꯉꯤꯁꯤꯕꯨ ꯅꯣꯏꯗ ꯂꯩꯕ ꯂꯩꯁꯥꯕꯤꯗꯨꯔꯣ? ꯑꯣꯟꯊꯣꯛꯅ ꯐꯖꯈ꯭ꯔꯦ, ꯏꯃꯧ ꯑꯣꯏꯖꯈ꯭ꯔꯒꯦꯅ" ꯍꯥꯏꯌꯦꯕꯀꯣ꯫ ꯑꯗꯨꯗ ꯑꯩꯅꯅꯦ, "ꯑꯁ, ꯀꯥꯏꯗꯩꯅꯣ, ꯀꯥꯏꯗꯩꯅꯣ, ꯏꯅꯦ, ꯑꯗꯨꯀꯥꯇꯤꯅꯦ ꯈꯟꯕꯤꯔꯛꯀꯅꯨ, ꯑꯩꯁꯨ ꯋꯥꯈꯜ ꯑꯃ ꯈꯟꯖꯔꯤ ꯄꯣꯠꯅꯤꯅ" ꯈꯔ ꯁꯥꯎꯔꯞꯅ ꯑꯩꯅ ꯀꯣꯛꯑꯦ ꯍꯥꯏꯖꯜꯂꯦꯕꯀꯣ꯫ ꯑꯗꯒꯤ ꯇꯣꯛꯈꯤꯕꯒꯤ ꯋꯥꯅꯤꯁꯦ, ꯈꯪꯉꯕ? ꯏꯆꯦꯝꯁꯤ, ꯃꯤ ꯇꯥꯒꯤꯅꯤ꯫ ꯍꯩꯃꯥ, ꯍꯩꯃꯥ, ꯇꯥꯅꯤꯡ ꯇꯥꯁꯅꯨ ꯀꯩꯅꯣ, ꯁꯤꯕꯨ ꯑꯩꯅ ꯍꯥꯏꯖꯟꯅꯕ꯭ꯔꯣ? ꯐꯖꯩꯕꯨ ꯐꯖꯩ ꯍꯥꯏꯕꯅꯤ ꯀꯩꯅꯣ꯫ ꯏꯆꯥ꯫ ꯍꯩꯃꯥ, ꯍꯨꯝꯂꯦ, ꯅꯪ ꯂꯥꯛꯑꯦꯗꯅ? ꯍꯣꯏ, ꯏꯆꯥ꯫ ꯏꯆꯥ, ꯑꯩꯈꯣꯏ ꯆꯥꯛ ꯂꯣꯏꯈ꯭ꯔꯕꯣ? ꯑꯁ, ꯀꯗꯥꯏꯗꯒꯤ ꯆꯥꯛ ꯂꯣꯏꯕꯅꯣꯗ? ꯇꯨ, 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 ꯇꯨ꯫ ꯊꯣꯡꯒꯦꯅꯅꯦ, ꯃꯔꯣꯏ ꯃꯂꯝꯗ ꯉꯥꯏꯔꯤꯕꯁꯤꯅꯤ꯫ ꯆꯥꯛꯀ ꯊꯣꯡꯗ꯭ꯔꯤ꯫ ꯆꯥꯛꯇꯤ ꯀꯅꯥꯅ ꯊꯣꯡꯗꯣꯏꯕ? ꯍꯣ, ꯉꯁꯤꯗꯤꯅꯦ ꯆꯥꯛꯁꯦ ꯍꯦꯂꯦꯟ ꯁꯅꯥꯅ ꯊꯣꯡꯒꯦꯅ ꯍꯥꯏꯔꯦ꯫ ꯌꯥꯔꯣꯏ, ꯌꯥꯔꯣꯏ꯫ ꯑꯦ, ꯀꯔꯤꯒꯤ? ꯍꯣꯏ, ꯆꯦ ꯂꯥꯎ꯫ ꯍꯩꯃꯥ, ꯀꯩꯅꯣꯅꯦ, ꯃꯤꯆꯤꯒ ꯈꯠꯆꯜꯂꯤ ꯃꯤꯁꯤꯕꯣ, ꯍꯩꯃꯥ꯫ ꯀꯣꯛ ꯀꯣꯛ ꯂꯥꯎꯅꯦ꯫ ꯀꯩꯅꯣ ꯁꯤ ꯇꯧꯔꯤꯁꯤꯕꯣ? ꯆꯦꯔꯛꯇꯣꯏꯖꯥꯠꯂꯣ? ꯁꯦ꯫ ꯍꯩꯃꯥ, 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 ꯀꯣꯂꯣꯝꯒ ꯄꯣꯔꯛꯑꯦ ꯃꯤ ꯃꯥꯏꯁꯤꯕꯨ ꯀꯔꯤꯅꯣ ꯁꯤꯕꯣ? ꯀꯩꯅꯣ, ꯅꯍꯥꯟꯈꯩꯒ ꯃꯥ ꯉꯁꯤ ꯇꯧꯔꯛꯏꯁꯤꯒ ꯀꯔꯤꯅꯣ ꯇꯧꯔꯤꯁꯤꯕꯣ ꯁꯤꯕꯣ? ꯏꯆꯥ, ꯍꯥ? ꯑꯉꯥꯡꯁꯦ ꯂꯥꯏꯔꯤꯛ ꯄꯥꯍꯜꯂꯨꯆꯣ꯫ ꯍꯥ? ꯅꯪ ꯑꯃꯁꯨꯅꯤ꯫ ꯊꯥꯕꯜ ꯆꯣꯡꯕꯅ ꯀꯜꯂꯤꯕ꯫ ꯂꯣꯏꯕ ꯐꯥꯎꯕ ꯍꯦꯛ ꯆꯣꯡꯉꯦ꯫ ꯍꯩꯃꯥ, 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 ꯍꯩꯃꯥ꯫ ꯅꯪꯗꯤ ꯊꯥꯕꯜꯗꯨ ꯂꯣꯏꯕ ꯐꯥꯎ ꯌꯦꯡꯕꯤꯔꯤꯕꯣꯏꯌꯦ? ꯀꯩꯗꯧꯕꯒꯤ ꯌꯦꯡꯕꯤꯔꯤꯕ? ꯁꯨꯝ ꯆꯥꯎꯁꯦꯃꯩ ꯀꯩ ꯑꯣꯏ, ꯁꯨꯝ ꯌꯦꯡꯕꯅꯤꯗ꯫ ꯅꯠꯇ꯭ꯔꯅꯦ? ꯃꯥꯅꯦ꯫ ꯃꯁꯛꯁꯤꯒ꯫ ꯑꯃꯨꯛ ꯃꯥꯡꯈꯤ ꯂꯥꯛꯈꯤ ꯊꯣꯛꯑꯗꯤ ꯏꯆꯦ ꯑꯩꯈꯣꯏ ꯃꯊꯥ ꯁꯥꯟꯅꯅꯦꯅ꯫ ꯍꯣꯏ, ꯏꯕꯨꯡꯉꯣ꯫ ꯍꯦꯂꯦꯟ ꯁꯅꯥꯗꯤꯅꯦ, ꯑꯗꯨꯒꯨꯝꯕ ꯅꯨꯄꯤꯗꯣ ꯅꯠꯇꯤꯌꯦ꯫ ꯍꯥ? ꯃꯤꯠ ꯅꯥꯕ ꯀꯥꯡꯕꯨ ꯈꯔ ꯑꯃꯁꯨ ꯌꯥꯎꯔꯤꯌꯦ꯫ ꯑꯣ, ꯑꯣ꯫ ꯑꯁ꯫ ꯅꯈꯣꯏꯒꯤ ꯑꯦꯛꯖꯥꯝꯁꯨ ꯀꯨꯏꯔꯝꯃꯔꯣꯏ꯫ ꯍꯣꯏꯅꯦ꯫ ꯍꯧꯖꯤꯛ ꯑꯦꯄ꯭ꯔꯤꯜ ꯊꯥꯅꯤ꯫ ꯃꯊꯪꯒꯤ ꯃꯦ ꯊꯥꯒꯤ ꯑꯍꯥꯟꯕ ꯅꯣꯡꯃꯥꯏꯖꯤꯡ ꯅꯨꯃꯤꯠꯇ ꯅꯈꯣꯏꯒꯤ ꯑꯦꯛꯖꯥꯝ ꯑꯣꯏꯔꯝꯒꯅꯤ꯫ ꯃꯥꯅꯤꯅꯦ꯫ ꯅꯪ ꯑꯦꯗꯃꯤꯠ ꯀꯥꯔꯗꯇꯤ ꯗꯥꯎꯟꯂꯣꯗ ꯇꯧꯔꯨꯔꯕ? ꯇꯧꯔꯨꯔꯦ, ꯌꯥꯝꯕꯨꯡ꯫ ꯑꯣ, ꯐꯔꯦ, ꯐꯔꯦ, ꯐꯔꯦ ꯑꯗꯨꯗꯤ꯫ ꯑꯗꯣ ꯍꯨꯝꯂꯦꯟ, ꯍꯦꯂꯦꯟ ꯁꯅꯥꯒꯤꯅꯦ ꯄꯩꯈꯥꯁꯤꯗꯤꯅꯦ ꯅꯪꯅ ꯊꯤꯟꯗꯣꯛ ꯊꯤꯟꯖꯤꯟ ꯈꯔ ꯇꯧꯕꯤꯒꯗꯕꯅꯤꯀꯣ꯫ ꯀꯔꯤꯅꯣ ꯑꯃꯨꯛ ꯇꯧꯔꯤꯁꯤꯅ? ꯍꯣꯏ, ꯏꯆꯦ꯫ ꯑꯦꯛꯖꯥꯝ ꯅꯨꯃꯤꯠꯇꯨꯕꯨꯗꯤ ꯌꯥꯝꯕꯨꯡꯅ ꯂꯧꯕ ꯊꯤꯟꯕ ꯂꯣꯏ ꯇꯧꯕꯤꯅꯤꯗ꯫ ꯑꯗꯨꯅꯦ, ꯑꯗꯨꯅꯦ꯫ ꯍꯣꯏ, ꯌꯥꯝꯕꯨꯡ꯫ ꯏꯆꯦ, ꯑꯩ ꯑꯁ꯭ꯋꯥꯏꯕꯨꯛꯇ ꯆꯠꯂꯨꯈꯤꯒꯦ꯫ ꯍꯣ, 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 ꯍꯣ꯫ ꯄꯣꯠ ꯑꯃꯠꯇ ꯂꯩꯔꯨꯒꯦ ꯇꯧꯕꯅꯦ꯫ ꯍꯥ? ꯑꯩꯅ ꯌꯥꯝ ꯅꯨꯡꯁꯤꯖꯕ ꯃꯤ ꯑꯃꯈꯛ ꯂꯩ꯫ ꯀꯩꯅꯣ ꯍꯥꯏꯁꯤꯕꯣ? ꯄꯤꯒꯦ ꯇꯧꯕꯅꯤꯗ, ꯏꯆꯦ꯫ ꯍꯩꯃꯥ, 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 ꯍꯩꯃꯥ꯫ ꯀꯩꯅꯣ ꯅꯪꯕꯣ? ꯅꯨꯡꯁꯤꯕꯒ ꯃꯁꯛ ꯈꯪꯉꯕ ꯃꯤ? ꯈꯪꯉꯤ ꯀꯩꯅꯣ꯫ ꯑꯩꯁꯨ ꯃꯤꯅꯤ ꯀꯩꯅꯣ꯫ ꯀꯩꯗꯧꯅꯗꯣꯏꯅꯣ ꯊꯃꯣꯏ ꯄꯥꯜꯂꯤ ꯀꯩꯅꯣ꯫ ꯏꯆꯦ, ꯅꯣꯡꯃꯇ ꯅꯣꯡꯃꯗꯤꯅꯦ, ꯃꯩꯒꯤ ꯆꯤꯡꯁꯦ ꯄꯣꯛꯈꯥꯏꯔꯛꯄ ꯁꯣꯏꯗ꯭ꯔꯦ꯫ ꯍꯩꯃꯥ, ꯍꯩꯃꯥ, ꯍꯩꯃꯥ꯫ ꯑꯩ ꯆꯠꯂꯦ, ꯏꯆꯦ꯫ ꯍꯦ, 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 ꯍꯦ! ꯉꯥꯏꯈꯣ, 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 ꯉꯥꯏꯈꯣ꯫ ꯀꯔꯤ? ꯃꯩꯒꯤ ꯆꯤꯡ ꯄꯣꯛꯈꯥꯏꯕ ꯍꯥꯏꯗꯤ ꯀꯩꯅꯣ? ꯍꯥꯏꯌꯣ, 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 ꯍꯥꯏꯌꯣ꯫ ꯁꯦꯡꯅ ꯍꯥꯏꯌꯣ꯫ ꯑꯣ, ꯑꯗꯨꯕꯨꯔꯣ, ꯏꯆꯦ? ꯅꯣꯡꯃꯇ ꯅꯣꯡꯃꯗꯤꯅꯦ, ꯅꯨꯡꯁꯤꯕꯒꯤ ꯃꯩꯒꯤ ꯆꯤꯡꯁꯦ ꯄꯣꯛꯈꯥꯏꯔꯛꯄ ꯁꯣꯏꯗ꯭ꯔꯕꯅꯦ ꯍꯥꯏꯕ꯫ ꯍꯩꯃꯥ, ꯀꯩꯅꯣ ꯁꯤꯅ? ꯍꯣꯏ, ꯑꯩꯅ ꯍꯜꯂꯛꯄꯗ ꯂꯥꯏꯔꯤꯛ ꯄꯥꯔꯝꯒꯗꯕꯅꯤꯀꯣ꯫ ꯏꯃꯥ ꯏꯕꯦꯝꯃ, ꯀꯔꯤꯅꯣ ꯃꯥ ꯇꯧꯔꯤꯁꯤꯕꯣ? ꯍꯩꯃꯥ꯫ ꯍꯦꯂꯦ, ꯅꯠꯇꯦ, ꯅꯣꯏ ꯌꯥꯝꯕꯨꯡꯅ ꯍꯣꯡꯉꯛꯏꯕ ꯃꯑꯣꯡꯁꯤꯕꯨ ꯀꯔꯤꯅꯣ ꯃꯤ? ꯑꯁ, ꯑꯩꯗꯤꯅꯦ ꯄꯨꯡꯉꯛ ꯍꯦꯛ ꯉꯛꯎꯔꯦ ꯃꯤ꯫ ꯅꯠꯇꯦ, ꯃꯥꯒꯤꯁꯤꯕꯨ ꯂꯥꯏꯒ ꯑꯣꯛꯅꯔꯕ꯭ꯔꯥ ꯃꯤ? ꯅꯪ ꯍꯦꯛ ꯎꯕꯒꯅꯦ, ꯂꯥꯎꯕꯣ ꯈꯣꯡꯕꯣ ꯆꯩꯕꯣ꯫ ꯑꯗꯣ ꯀꯔꯤꯅꯣꯕ ꯃꯥꯅ ꯍꯣꯡꯉꯛꯏꯕ ꯃꯑꯣꯡꯁꯤꯕꯣ? ꯍꯣꯏ, ꯏꯆꯦꯝꯁꯤ꯫ ꯂꯤꯟ ꯈꯥꯔꯧꯗꯒꯤꯅꯦ, ꯃꯍꯨ ꯁꯠꯈ꯭ꯔꯕ ꯂꯤꯟ ꯑꯃꯨꯛ ꯑꯣꯟꯈ꯭ꯔꯦ ꯃꯤ ꯅꯪꯕꯣ꯫ ꯑꯣ, ꯁꯦ, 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 ꯐꯔꯦꯁꯦ, ꯐꯔꯦꯁꯦ꯫ ꯅꯪꯁꯨꯅꯦ, ꯂꯥꯏꯔꯤꯛ ꯉꯥꯏꯍꯥꯛ ꯄꯥꯖꯍꯧꯔꯣ꯫ ꯏꯆꯦꯝꯁꯤꯁꯨꯅꯦ, ꯗꯨꯀꯥꯟꯗꯒꯤ ꯕꯣꯔꯤ ꯑꯝꯇ ꯂꯩꯍꯧꯔꯨꯈꯤꯒꯦꯀꯣ꯫ ꯍꯣꯏ, ꯏꯆꯦꯝꯁꯤ꯫ ꯏꯆꯦꯝꯁꯤ ꯆꯠꯂꯨꯈꯤꯒꯦ꯫ ꯍꯣꯏ, ꯏꯆꯦꯝꯁꯤ꯫ ꯍꯩꯃꯥ, ꯀꯔꯤꯅꯣ? ꯑꯥꯗ ꯂꯟꯆꯦꯟꯕꯅ ꯑꯃꯨꯛ ꯇꯞꯐꯤꯡ ꯇꯞꯐꯤꯡ ꯆꯦꯜꯂꯛꯏꯁꯤꯕꯨ ꯀꯩꯗꯧꯔꯖꯥꯠꯅꯣꯅꯦ? ꯏꯆꯦꯝꯁꯤ꯫ ꯏꯆꯦꯝꯁꯤ! ꯂꯟꯆꯦꯟꯕ! ꯏꯆꯦꯝꯁꯤ! ꯀꯩꯗꯧꯔꯦ ꯂꯟꯆꯦꯟꯕ ꯇꯞꯐꯤꯡ ꯇꯞꯐꯤꯡ ꯍꯨꯝꯂꯦꯟꯗꯣ ꯂꯥꯛꯏꯁꯦ? ꯑꯦꯛꯁꯤꯗꯦꯟ ꯊꯣꯛꯇꯅ ꯀꯩꯅꯣ ꯍꯥꯏꯁꯤꯕꯣ? ꯍꯣꯁꯄꯤꯇꯥꯜꯗ ꯄꯨꯈꯠꯈ꯭ꯔꯦ, ꯏꯆꯦꯝꯁꯤ꯫ ꯀꯗꯥꯏꯗꯅꯣ? ꯔꯤꯝꯁꯇꯅꯦ, ꯏꯆꯦꯝꯁꯤ꯫ ꯔꯤꯝꯁꯇ? ꯍꯣꯁꯄꯤꯇꯥꯜꯗ꯫ ꯆꯠꯂꯁꯤ ꯂꯥꯛꯑꯣ, ꯆꯠꯂꯁꯤ ꯂꯥꯛꯑꯣ꯫ ꯆꯠꯁꯤ, ꯏꯆꯦꯝꯁꯤ꯫ ꯑꯩ ꯆꯠꯂꯝꯃꯤ, ꯅꯪ ꯂꯥꯛꯑꯣ꯫ ꯂꯦꯞꯄ ꯂꯩꯇꯅ ꯆꯠꯂꯤꯕ ꯃꯇꯝ ꯃꯍꯥꯛꯅꯤ꯫ ꯃꯁꯤꯗꯒꯤ ꯍꯦꯟꯅ ꯉꯛꯂꯒꯗꯕ ꯆꯥꯡꯌꯦꯡ ꯑꯃꯃꯨꯛ ꯂꯩꯔꯝꯈꯤꯗ꯭ꯔꯥ? ꯑꯩꯗꯤ ꯃꯩꯅꯤ, ꯑꯗꯨꯒ ꯃꯍꯥꯛꯅ ꯇꯤꯡꯊꯧ ꯃꯇꯣꯟꯗ ꯄꯛꯄ ꯑꯌꯨꯛꯀꯤ ꯂꯤꯛꯂꯥꯅꯤ꯫ ꯑꯣꯂꯥꯡꯊꯥꯒꯤ ꯃꯩꯁꯥ, ꯃꯔꯨꯚꯨꯃꯤꯒꯤ ꯑꯀꯟꯕ ꯃꯩꯔꯤꯅ ꯐꯥꯎ ꯆꯥꯛꯊꯦꯛꯄ ꯉꯝꯂꯔꯣꯏꯗꯕ ꯃꯍꯧꯁꯥꯒꯤ ꯈꯨꯠꯁꯦꯝꯅꯤ꯫ ꯑꯃꯔꯣꯝꯗꯅ ꯑꯩ ꯍꯣꯁꯄꯤꯇꯥꯜꯗꯒꯤ ꯍꯜꯂꯛꯂꯕꯁꯨ ꯑꯩꯒꯤ ꯀꯥ ꯃꯅꯨꯡ ꯑꯁꯤꯗꯒꯤ ꯍꯦꯟꯗꯣꯛꯄ ꯏꯉꯝ ꯉꯝꯗꯅ ꯂꯩꯔꯦ꯫ ꯅꯛꯁꯤꯜꯂꯛꯂꯕ ꯑꯦꯛꯖꯥꯝꯒꯤ ꯂꯥꯏꯔꯤꯛ ꯄꯥꯒꯗꯕ ꯃꯍꯥꯛꯅ ꯑꯩꯒꯤꯗꯃꯛ ꯀꯣꯏꯆꯦꯟ ꯆꯦꯟꯕꯤꯗꯨꯅ ꯑꯩꯒꯤ ꯁꯦꯕꯥ ꯇꯧꯕꯤꯔꯦ꯫ ꯗꯣꯛꯇꯔꯅ ꯄꯤꯔꯛꯄ ꯍꯤꯗꯥꯛ ꯈꯨꯗꯤꯡꯃꯛ ꯃꯍꯥꯛꯅ ꯃꯇꯝ ꯆꯥꯅ ꯄꯤꯖꯕꯤꯔꯦ꯫ ꯑꯗꯨꯒ ꯑꯩꯅ ꯃꯥꯕꯨ ꯐꯨꯕꯤꯈꯤ, ꯆꯩꯕꯤꯈꯤ꯫ ꯌꯥꯝꯕꯨꯡ꯫ ꯍꯦꯂꯦꯟ, ꯆꯪꯉꯛꯑꯣ꯫ ꯌꯥꯝꯕꯨꯡ, ꯀꯩꯅꯣ ꯌꯥꯝꯕꯨꯡ, ꯀꯞꯄꯤꯔꯣ? ꯀꯞꯇꯦꯗ꯫ ꯌꯥꯝꯕꯨꯡ, ꯈꯣꯡ ꯈꯨꯠꯇꯣ ꯑꯃꯨꯛꯇꯪ ꯍꯥꯝꯗꯣꯛꯆꯒꯦ꯫ ꯍꯣꯏ꯫ ꯑꯗꯨꯗꯤ ꯌꯥꯝꯕꯨꯡ, ꯃꯥꯏ ꯃꯤꯠꯇꯣ ꯑꯃꯨꯛꯇꯪ ꯅꯞꯊꯣꯛꯁꯤꯀꯣ꯫ ꯍꯣꯏ, ꯍꯣꯏ꯫ ꯁꯦ ꯌꯥꯝꯕꯨꯡ, ꯁꯦ ꯌꯥꯝꯕꯨꯡ, ꯁꯣꯝꯗ ꯌꯦꯠꯂꯣꯝꯗ ꯑꯝꯇ ꯑꯣꯟꯊꯣꯛꯄꯤꯔꯛꯑꯣ ꯌꯥꯝꯕꯨꯡ꯫ ꯁꯣꯝꯗ꯫ ꯑꯗꯨꯒ ꯑꯣꯏꯔꯣꯝꯗꯁꯨ ꯑꯝꯇꯪ꯫ ꯌꯥꯝꯕꯨꯡ, ꯁꯦ, ꯈꯨꯠꯇꯣ ꯑꯝꯇ ꯄꯤꯕꯤꯔꯛꯑꯣ ꯌꯥꯝꯕꯨꯡ꯫ ꯌꯥꯝꯕꯨꯡ, ꯁꯦ, ꯈꯣꯡꯗꯣ ꯈꯤꯇꯪ ꯇꯥꯈꯠꯁꯤꯀꯣ꯫ ꯁꯦ꯫ ꯌꯥꯝꯕꯨꯡ, ꯇꯩꯊꯣꯛꯑꯁꯤꯀꯣ꯫ ꯍꯩꯃꯥ, ꯌꯥꯝꯕꯨꯡ, ꯁꯝꯗꯨꯁꯨ ꯂꯣꯏꯅ ꯐꯥꯔꯦ꯫ ꯑꯃꯨꯛꯇꯪ ꯍꯥꯠꯇꯣꯛꯆꯒꯦꯀꯣ, ꯌꯥꯝꯕꯨꯡ꯫ ꯍꯣꯏ, ꯍꯣꯏ꯫ ꯌꯥꯝꯕꯨꯡ, ꯈꯦꯔ ꯑꯃꯨꯛ ꯆꯥꯔꯁꯤꯀꯣ꯫ ꯁꯦ, ꯌꯥꯝꯕꯨꯡ꯫ ꯁꯦ, ꯁꯦ, ꯑꯩ ꯑꯃꯨꯛ ꯏꯟꯕꯤꯔꯛꯀꯦ꯫ ꯑꯗꯨꯗꯤꯅꯦ, ꯌꯥꯝꯕꯨꯡ, ꯑꯩ ꯑꯃꯨꯛ ꯊꯣꯛꯈ꯭ꯔꯒꯦꯀꯣ꯫ ꯆꯥꯛ ꯄꯨꯔꯒ ꯑꯃꯨꯛ ꯆꯪꯂꯛꯑꯒꯦ꯫ ꯍꯦꯂꯦꯟ ꯁꯅꯥ, ꯅꯪ ꯑꯩꯒꯤ ꯏꯅꯥꯛꯇ ꯃꯤꯀꯨꯞ ꯑꯃ ꯐꯥꯎꯕ ꯂꯩꯅꯤꯡꯗꯕ꯭ꯔꯥ? ꯑꯗꯨꯒꯤ ꯅꯠꯇꯦ, ꯌꯥꯝꯕꯨꯡ꯫ ꯏꯊꯧ ꯂꯣꯏꯔꯕꯅꯤꯅ ꯊꯣꯛꯆꯈ꯭ꯔꯒꯦ ꯇꯧꯕꯅꯤ꯫ ꯂꯣꯏꯗ꯭ꯔꯤ꯫ ꯅꯪꯒꯤ ꯅꯊꯧ ꯂꯣꯏꯗ꯭ꯔꯤ꯫ ꯅꯪꯅ ꯇꯧꯒꯗꯕ ꯅꯊꯧ ꯑꯃꯗꯤ ꯋꯥꯠꯂꯤ꯫ ꯑꯩꯅ ꯈꯟꯕꯗꯗꯤ ꯂꯩꯔꯝꯒꯗꯕ ꯃꯥꯟꯗ꯭ꯔꯦꯗ꯫ ꯑꯗꯣ ꯌꯥꯝꯕꯨꯡ, ꯑꯩꯒꯤ ꯏꯊꯧꯗꯣ ꯇꯥꯛꯄꯤꯔꯣ꯫ ꯍꯥꯏꯒꯗꯕ ꯅꯠꯇꯦ, ꯍꯥꯏꯖꯒꯗꯕꯅꯤ꯫ ꯑꯦ, ꯃꯄꯨꯅꯕꯨ ꯃꯤꯅꯥꯏꯗ ꯍꯥꯏꯖꯕ? ꯑꯩ ꯈꯪꯏ, ꯍꯧꯖꯤꯛ ꯐꯥꯎꯕ ꯅꯪꯅ ꯑꯩꯕꯨ ꯋꯥꯔꯧꯔꯤ ꯍꯥꯏꯕ꯫ ꯃꯤꯆꯩ ꯑꯃꯗ ꯊꯃꯣꯏ ꯃꯍꯤ ꯆꯦꯟꯕ ꯅꯨꯄꯤ ꯑꯣꯏꯕꯒꯤ ꯊꯃꯣꯏꯅꯤ꯫ ꯑꯩꯅ ꯅꯐꯝꯗ ꯍꯟꯖꯤꯟ ꯍꯟꯖꯤꯟ ꯏꯔꯥꯜ ꯀꯌꯥ ꯑꯃꯗꯤ ꯂꯪꯁꯤꯟꯈ꯭ꯔꯦ꯫ ꯅꯪ ꯑꯩꯕꯨ ꯉꯥꯛꯄꯤꯔꯔꯣꯏꯗ꯭ꯔꯥ, ꯍꯦꯂꯦꯟ? ꯌꯥꯝꯕꯨꯡ, ꯑꯗꯨꯝꯅ ꯍꯥꯏꯕꯤꯒꯅꯨ, ꯌꯥꯝꯕꯨꯡ꯫ ꯉꯥꯛꯄꯤꯕꯗꯤ ꯏꯁꯣꯔꯒꯤ ꯃꯁꯤꯜꯅꯤ꯫ ꯑꯩꯒꯤ ꯑꯁꯣꯏꯕ ꯁꯦꯝꯗꯣꯛꯄꯤꯕꯅꯤ ꯈꯟꯗꯨꯅ ꯌꯥꯝꯕꯨꯡꯒꯤ ꯃꯤꯆꯩꯕꯨ ꯄꯨꯟꯁꯤꯒꯤ ꯄꯔꯥ ꯑꯃꯅꯤ ꯍꯥꯏꯅ ꯈꯟꯖꯔꯤꯕꯤ ꯑꯩꯅ ꯌꯥꯝꯕꯨꯡꯕꯨ ꯀꯔꯝꯅ ꯉꯥꯛꯀꯅꯤ? ꯑꯗꯨꯝꯅ ꯇꯥꯛꯄꯤꯒꯅꯨ, ꯌꯥꯝꯕꯨꯡ꯫ ꯑꯩꯗꯤ ꯅꯈꯥ ꯊꯥꯕꯅꯤ꯫ ꯄꯦꯟꯗꯕ, ꯅꯤꯡꯉꯝꯗꯕ, ꯋꯥꯔꯧꯕ ꯀꯌꯥ ꯑꯃ ꯅꯨꯄꯤ ꯑꯣꯏꯕꯤꯒꯤ ꯊꯃꯣꯏꯅꯨꯡꯗ ꯐꯨꯝꯗꯨꯅ ꯊꯝꯃꯤ ꯍꯥꯏꯕ ꯑꯩ ꯉꯁꯤꯗꯤ ꯃꯌꯦꯛ ꯁꯦꯡꯅ ꯈꯪꯂꯦ꯫ ꯀꯔꯤ ꯂꯩꯇꯕ ꯋꯥꯐꯝ ꯑꯃꯒꯤꯗꯃꯛ ꯌꯥꯝꯕꯨꯡꯗꯤ ꯀꯥ ꯍꯦꯟꯅ ꯈꯟꯖꯤꯟꯕꯤꯔꯕ ꯃꯥꯜꯂꯦ꯫ ꯃꯤꯀꯨꯞꯁꯤꯃꯛꯅ ꯑꯅꯧꯕ ꯑꯆꯧꯕ ꯑꯑꯣꯟꯕ ꯑꯃꯒꯤ ꯃꯃꯤ, ꯅꯨꯡꯁꯥ ꯐꯪꯗ꯭ꯔꯕ ꯂꯩꯀꯪꯂꯥ ꯑꯃꯒꯤ ꯂꯩꯃꯥꯏꯗ ꯇꯥꯈꯤꯕꯒꯨꯝ ꯑꯩꯕꯨ ꯆꯤꯡꯅꯍꯜꯂꯦ, ꯌꯥꯝꯕꯨꯡ꯫ ꯐꯥꯊꯕ ꯉꯝꯗ꯭ꯔꯕ ꯊꯃꯣꯏ ꯑꯁꯤꯅꯗꯤ ꯉꯁꯤꯗꯤ ꯋꯥꯁꯛ ꯑꯃꯗꯤ ꯁꯛꯈ꯭ꯔꯦ꯫ ꯀꯔꯝꯕ ꯋꯥꯁꯛ? ꯅꯪꯒꯤ ꯃꯤꯠꯂꯨꯗ ꯄꯤ ꯏꯔꯤꯛ ꯑꯃ ꯐꯥꯎꯕ ꯍꯧꯍꯜꯂꯔꯣꯏ ꯍꯥꯏꯅ꯫ ꯃꯁꯤꯒꯤ ꯑꯥꯔꯊꯗꯤ ꯁꯪꯁꯥꯔꯁꯤꯗ ꯂꯩꯔꯤꯕ ꯈꯨꯗꯤꯡꯃꯛꯇꯒꯤ ꯅꯪꯅ ꯄꯪꯍꯦꯟ ꯍꯦꯜꯂꯦ꯫ ꯑꯩ ꯅꯪꯕꯨ ꯊꯃꯣꯏ ꯁꯦꯡꯅ ꯅꯨꯡꯁꯤ, ꯍꯦꯂꯦꯟ꯫ ꯌꯥꯝꯕꯨꯡ, ꯏꯆꯦꯝꯁꯤꯅ ꯆꯥꯛ ꯂꯣꯏꯔꯝꯂꯅꯤ꯫ ꯆꯥꯛꯈꯨꯝꯗ ꯆꯪꯂꯁꯦ, ꯌꯥꯝꯕꯨꯡ꯫ ꯑꯕꯣꯛ! ꯍꯣ ꯑꯕꯣꯛ! ꯑꯕꯣꯛꯄꯨ ꯂꯩꯇꯕ꯭ꯔꯣ? ꯍꯣ, ꯇꯥꯔꯦ, ꯇꯥꯔꯦ, ꯀꯅꯥꯅꯣ? ꯉꯥꯏꯍꯥꯛꯇ ꯉꯥꯏꯔꯝꯃꯨ, ꯊꯣꯛꯂꯛꯑꯒꯦ꯫ ꯍꯣ, ꯑꯩꯈꯣꯏ ꯂꯥꯛꯏꯌꯦ꯫ ꯍꯣ, ꯍꯣ, ꯊꯣꯛꯂꯛꯑꯦ, ꯊꯣꯛꯂꯛꯑꯦ꯫ ꯃꯈꯣꯏꯒꯤ ꯍꯤꯡꯒꯣꯜꯁꯦ ꯑꯣꯟꯊꯣꯛ ꯆꯥꯎꯈ꯭ꯔꯦ꯫ ꯍꯩꯃꯥ, ꯕꯤꯅꯥ, ꯅꯪ ꯂꯥꯛꯏꯗꯅ? ꯍꯣꯏꯅꯦ꯫ ꯏꯁꯨ ꯃꯂꯌꯥꯁꯨ ꯌꯥꯎꯔꯛꯏꯗꯅ? ꯍꯣꯏ, ꯑꯕꯣꯛ, ꯆꯪꯉꯣ, ꯌꯥꯎꯔꯛꯏꯌꯦ꯫ ꯆꯪꯉꯣ꯫ ꯁꯤꯗ ꯍꯦꯛꯇ ꯐꯝꯁꯤ꯫ ꯌꯥꯔꯅꯤ, ꯑꯕꯣꯛ, ꯐꯝꯗ꯭ꯔꯁꯨ ꯌꯥꯔꯦ꯫ ꯀꯔꯤꯅꯣ? ꯑꯩꯈꯣꯏ ꯏꯅꯦꯒꯤ ꯍꯛꯆꯥꯡꯁꯤꯗꯤ ꯑꯣꯟꯊꯣꯛ ꯀꯟꯅ ꯎꯈ꯭ꯔꯦ꯫ ꯅꯨꯡꯉꯥꯏꯔꯦꯗꯀꯣ, ꯏꯅꯦ? ꯈꯪꯗ꯭ꯔꯦꯗ, ꯕꯤꯅꯥ꯫ ꯄꯥꯡꯒꯜꯁꯤꯗꯤ ꯃꯍꯧꯁꯥꯒꯤꯗꯨ ꯅꯠꯇ꯭ꯔꯦꯗ꯫ ꯍꯣꯏꯅꯦ꯫ ꯏꯁꯨ ꯅꯨꯄꯤꯗꯨꯒꯤ ꯋꯥꯈꯟꯗꯅꯦ, ꯁꯤꯕ ꯍꯦꯛ ꯉꯝꯗꯅ ꯍꯤꯡꯕ ꯍꯥꯏꯗꯨꯅꯤ꯫ ꯍꯥꯏꯗꯦꯗ, ꯏꯅꯦ꯫ ꯀꯔꯤꯒꯤ ꯁꯤꯗꯣꯏꯅꯣ? ꯅꯁꯨ ꯅꯆꯥ ꯑꯁꯨꯛ ꯌꯥꯝꯅ ꯂꯩꯔꯤꯁꯤꯕꯣ꯫ ꯍꯣꯏꯗ ꯑꯗꯨꯅꯤ ꯍꯦ꯫ ꯍꯥꯏꯁꯦ꯫ ꯑꯗꯨꯝꯅ ꯍꯦꯛ ꯈꯟꯇꯣꯛꯇꯨ ꯉꯥꯏꯗꯅ꯫ ꯑꯗꯨꯅꯤꯗꯅ꯫ ꯍꯩ, ꯉꯥꯏꯈꯣꯅꯦ ꯃꯂꯌꯥ꯫ ꯅꯪꯕꯨ ꯏꯝꯐꯥꯜꯗ ꯗꯣꯛꯇꯔ ꯇꯝꯕꯒꯤ ꯄꯔꯤꯈ꯭ꯌꯥ ꯊꯥꯕ ꯌꯥꯎꯅꯕꯅꯤ, ꯄ꯭ꯔꯥꯏꯚꯦꯠ ꯇꯝꯕ ꯌꯥꯎꯅꯤ ꯍꯥꯏꯗꯅ, ꯅꯪꯒꯤ ꯃꯥꯃꯒꯤ ꯌꯨꯝꯗ ꯂꯩꯈꯤꯗꯅ ꯅꯪꯒꯤ ꯄꯥꯕꯨꯡꯅ ꯑꯕꯣꯛꯇ ꯋꯥꯔꯤ ꯁꯥꯏꯅꯦ꯫ ꯍꯣꯏ ꯑꯕꯣꯛ, ꯑꯩꯁꯦ ꯃꯥꯃꯒꯤꯗ ꯂꯩꯌꯦ꯫ ꯑꯣ꯫ ꯍꯦꯂꯦꯟ ꯁꯅꯥꯒꯁꯨ ꯇꯠꯇꯅ ꯄꯥꯎ ꯐꯥꯎꯅꯩ꯫ ꯃꯥꯁꯨ ꯑꯩꯁꯨ MBBS ꯇꯝꯕ ꯐꯪꯅꯕꯒꯤꯗꯃꯛ ꯄꯔꯤꯈ꯭ꯌꯥ ꯊꯥꯒꯗꯧꯔꯤꯕꯅꯤ ꯑꯕꯣꯛ꯫ ꯑꯗꯨꯒꯅꯦ ꯑꯕꯣꯛ, ꯑꯩꯈꯣꯏꯅ ꯇꯝꯂꯤꯕ ꯀꯣꯆꯤꯡ ꯏꯟꯁꯇꯤꯇ꯭ꯌꯨꯁꯟꯗꯨꯁꯨꯅꯦ, ꯃꯃꯤꯡ ꯌꯥꯝꯅ ꯂꯩꯕ ꯑꯐꯕ ꯀꯣꯆꯤꯡ ꯁꯦꯟꯇꯔ ꯑꯃꯅꯦ꯫ ꯑꯩꯈꯣꯏ ꯑꯅꯤ ꯄꯨꯟꯅ ꯃꯐꯝꯗꯨꯗ ꯀꯣꯆꯤꯡ ꯌꯥꯎꯃꯤꯟꯅꯕꯅꯦ ꯑꯕꯣꯛ꯫ ꯍꯩ, ꯉꯥꯏꯈꯣꯅꯦ ꯃꯂꯌꯥ, ꯅꯪꯅ ꯀꯣꯆꯤꯡ ꯀꯣꯆꯤꯡ ꯍꯥꯏꯔꯤꯕꯗꯨꯕꯨ ꯀꯔꯤ ꯍꯥꯏꯔꯤꯕꯅꯣꯕ? ꯏꯅꯦꯁꯤꯗꯤ꯫ ꯑꯩꯈꯣꯏ ꯑꯕꯣꯛꯁꯤꯃ, ꯑꯕꯣꯛ, ꯄ꯭ꯔꯥꯏꯚꯦꯠ ꯇꯝꯕꯗꯨꯕꯨꯅꯦ ꯀꯣꯆꯤꯡ ꯀꯣꯆꯤꯡ ꯍꯥꯏꯔꯤꯁꯦ, ꯑꯕꯣꯛ꯫ ꯑꯗ ꯇꯥꯏꯌꯦ꯫ ꯑꯕꯣꯛꯇꯤ ꯑꯗꯨꯗꯤ ꯀꯗꯥꯏꯗꯒꯤ ꯈꯪꯒꯗꯒꯦꯗꯣ? ꯑꯣ, ꯐꯔꯦ, ꯐꯔꯦ꯫ ꯍꯦꯂꯦꯟꯒ ꯅꯣꯏ ꯑꯅꯤ ꯄꯨꯟꯅ ꯂꯥꯏꯔꯤꯛ ꯇꯝꯃꯤꯟꯅꯩ ꯇꯥꯕꯗ ꯑꯕꯣꯛ ꯅꯨꯡꯉꯥꯏꯔꯦ꯫ ꯅꯃꯥꯟꯅꯕꯤ ꯍꯦꯂꯦꯟꯗꯨꯁꯨ ꯏꯝꯐꯥꯜꯗ ꯑꯕꯣꯛꯀꯤ ꯐꯥꯝ ꯃꯄꯨꯗꯨꯅꯅꯦ, ꯃꯈꯣꯏꯒꯤꯗ ꯂꯩꯔꯒ ꯗꯣꯛꯇꯔ ꯇꯝꯕꯒꯤ ꯄꯔꯤꯈ꯭ꯌꯥ ꯊꯥꯕ ꯌꯥꯎꯍꯟꯒꯅꯤ, ꯅꯪꯒꯤ ꯍꯧꯖꯤꯛꯀꯤ ꯄ꯭ꯔꯥꯏꯚꯦꯠ ꯇꯝꯕ ꯍꯥꯏꯕ꯭ꯔꯥ, ꯀꯣꯆꯤꯡ ꯍꯥꯏꯕ꯭ꯔꯥ ꯑꯗꯣ ꯌꯥꯎꯍꯟꯒꯅꯤ ꯍꯥꯏꯗꯅ ꯄꯨꯈꯤꯕꯅꯤ꯫ ꯀꯨꯏꯔꯦ ꯏꯁꯨ ꯏꯕꯦꯟ ꯋꯥꯔꯤ ꯁꯥꯟꯅꯈꯤꯗꯕ, ꯄꯥꯎ ꯐꯥꯎꯅꯈꯤꯗꯕ꯫ ꯏꯁꯨꯅ ꯌꯨꯝ ꯑꯁꯤꯗ ꯂꯩꯇꯕꯁꯦ ꯏꯃꯨꯡ ꯑꯁꯦ ꯄꯨꯝꯍꯥꯡ ꯍꯦꯛ ꯍꯥꯡꯉꯤ꯫ ꯍꯩ, ꯕꯤꯅꯥ, ꯃꯂꯌꯥ ꯅꯈꯣꯏꯅꯤꯅ ꯂꯥꯛꯄꯕꯨ ꯀꯔꯤ ꯂꯩꯔꯒꯦ ꯍꯥꯏꯕ? ꯁꯨꯝꯗꯧꯕꯅꯦ, ꯏꯅꯦ꯫ ꯑꯩꯈꯣꯏ ꯃꯂꯌꯥ ꯏꯕꯥꯅꯤꯁꯦ ꯏꯅꯦꯒ ꯑꯔꯨꯕ ꯋꯥꯔꯤ ꯑꯃꯇꯪ ꯁꯥꯟꯅꯗ ꯌꯥꯗꯦ ꯍꯥꯏꯗꯅꯅꯦ, ꯇꯉꯥꯏ ꯐꯗꯅ ꯂꯥꯛꯏꯕꯅꯦ꯫ ꯍꯩ, ꯀꯌꯥꯝ ꯂꯨꯕ ꯄꯥꯎꯅꯣꯅꯦ? ꯍꯥꯏꯌꯨ, ꯍꯥꯏꯌꯨ꯫ ꯑꯕꯣꯛ, ꯌꯥꯔꯒꯗꯤꯅꯦ, ꯍꯦꯂꯦꯟ ꯁꯅꯥꯕꯨ ꯏꯃꯨꯡꯗꯨꯗꯒꯤ ꯈꯔ ꯊꯨꯅ ꯑꯃꯨꯛꯇ ꯂꯧꯊꯣꯛꯄꯤꯌꯣꯅ ꯍꯥꯏꯕ ꯂꯥꯛꯂꯤꯕꯅꯦ ꯑꯩꯈꯣꯏꯒꯤꯁꯦ꯫ ꯀꯔꯤꯅꯣ ꯅꯈꯣꯏꯅ ꯍꯥꯏꯔꯤꯕꯁꯤꯕꯨ? ꯀꯔꯤ ꯃꯔꯝꯒꯤꯅꯣ? ꯅꯠꯇꯦ, ꯀꯔꯤ ꯇꯧꯕ ꯌꯥꯎꯔꯒꯦ ꯍꯥꯏꯕ, ꯕꯤꯅꯥ? ꯑꯇꯩꯒꯤ ꯅꯠꯇꯤꯌꯦ, ꯑꯕꯣꯛ꯫ ꯑꯕꯣꯛꯍꯣꯏꯒꯤ ꯐꯥꯝ ꯃꯄꯨ ꯑꯥꯔ.ꯀꯦ. ꯇꯝꯐꯥꯁꯅꯥ ꯍꯥꯏꯗꯨꯒꯤ ꯑꯃꯈꯛ ꯌꯥꯎꯖꯕ ꯃꯧꯄ꯭ꯋꯥ ꯅꯨꯄꯥꯗꯨꯅ ꯑꯩꯈꯣꯏ ꯍꯦꯂꯦꯟꯕꯨꯅꯦ ꯇꯥꯊꯤ ꯇꯥꯑꯣꯏꯅ ꯇꯧꯕꯤꯕ ꯃꯥꯜꯂꯤꯃꯤ, ꯑꯕꯣꯛ꯫ ꯀꯔꯤꯅꯣ ꯅꯈꯣꯏꯅ ꯍꯥꯏꯔꯤꯕꯁꯤꯕꯣ? ꯑꯁꯦꯡꯕꯅꯦ, ꯏꯅꯦ꯫ ꯑꯩꯅ ꯅꯣꯡꯃ ꯃꯂꯌꯥ ꯎꯅ ꯆꯠꯄꯗꯅꯦ, ꯍꯦꯂꯦꯟ ꯁꯅꯥꯗꯣ ꯋꯥꯈꯜ ꯌꯥꯝ ꯅꯨꯡꯉꯥꯏꯇꯅ ꯂꯩꯍꯧꯏꯀꯣ, ꯏꯅꯦ꯫ ꯃꯆꯦꯗꯨꯅꯁꯨꯅꯦ, ꯃꯧꯄ꯭ꯋꯥ ꯅꯨꯄꯥꯗꯨꯕꯨ ꯋꯥꯔꯛꯄ ꯏꯉꯝ ꯉꯝꯗꯕ ꯃꯥꯜꯂꯤ, ꯑꯕꯣꯛ꯫ ꯍꯩ, ꯅꯈꯣꯏꯅ ꯍꯥꯏꯔꯤꯕꯁꯤꯡ ꯑꯁꯦ ꯑꯁꯦꯡꯕ ꯉꯥꯛꯇꯅꯤꯀꯣ? ꯑꯁꯦꯡꯕꯅꯤ, ꯑꯕꯣꯛ꯫ ꯑꯕꯣꯛꯇꯕꯨ ꯑꯩꯈꯣꯏꯅ ꯀꯔꯝꯅ ꯑꯣꯏꯗꯕ ꯋꯥ ꯉꯥꯡꯒꯗꯧꯔꯤꯕꯅꯣ? ꯑꯩ ꯆꯞ ꯆꯥꯅ ꯈꯪꯂꯕꯅꯦ꯫ ꯌꯥꯝꯕꯨꯡꯗꯨꯅꯅꯦ, ꯑꯩꯈꯣꯏ ꯍꯦꯂꯦꯟꯗ ꯀꯩꯗꯧꯔꯛꯀꯗꯒꯦ ꯈꯟꯕꯗꯅꯦ, ꯑꯩꯈꯣꯏ ꯍꯦꯂꯦꯟꯗꯣ ꯂꯥꯏꯔꯤꯛꯇꯒꯁꯦ ꯃꯊ꯭ꯋꯥꯏ ꯏꯌꯥꯎ ꯌꯥꯎꯗ꯭ꯔꯕ ꯃꯥꯜꯂꯤꯗ, ꯑꯕꯣꯛ꯫ ꯑꯁꯦꯡꯕꯅꯦ, ꯏꯅꯦ꯫ ꯑꯉꯥꯡ ꯑꯗꯣ ꯃꯁꯥ ꯄꯨꯝꯅꯃꯛꯅꯦ, ꯄꯥꯈꯠꯄꯒ ꯀꯤꯕꯒꯅꯅꯦ, ꯄꯨꯡꯊꯨꯝ ꯊꯨꯝꯕꯇꯅ ꯂꯩꯍꯧꯔꯦꯀꯣ, ꯏꯅꯦ꯫ ꯑꯣ, ꯑꯩꯒꯤ ꯏꯁꯨ ꯊꯣꯏꯕꯤꯕꯨ ꯀꯅꯥꯁꯨ ꯂꯩꯇꯕ, ꯄꯨ ꯄꯥꯡ ꯁꯨꯗꯅ ꯅꯥꯎꯌꯧ ꯅꯥꯎꯀꯣꯜꯂꯛꯄ ꯃꯆꯥꯅꯤ ꯈꯟꯅ ꯎꯁꯤꯠꯇꯕ꯫ ꯃꯥꯅꯦ, ꯏꯅꯦ꯫ ꯐꯩ꯫ ꯍꯌꯦꯡꯃꯛ ꯆꯠꯇꯨꯅ ꯏꯁꯨꯕꯨ ꯂꯧꯔꯨꯒꯅꯤ꯫ ꯏꯁꯨꯒꯤꯗꯃꯛꯇꯗꯤ ꯁꯣꯜꯂꯕꯤ ꯃꯕꯣꯛ ꯑꯩ ꯂꯩ꯫ ꯑꯕꯣꯛ, ꯍꯌꯦꯡꯃꯛ ꯆꯠꯇꯨꯅꯅꯦ, ꯍꯦꯂꯦꯟ ꯁꯅꯥꯕꯨ ꯑꯃꯨꯛꯇ ꯂꯧꯊꯣꯛꯄꯤꯌꯨ꯫ ꯅꯠꯇ꯭ꯔꯗꯤ ꯑꯩꯈꯣꯏ ꯍꯦꯂꯦꯟ ꯁꯅꯥꯗꯣ ꯁꯤꯐꯝ ꯅꯥꯐꯝꯒ ꯑꯃꯠꯇ ꯈꯪꯉꯔꯣꯏ꯫ ꯑꯗꯨꯒꯅꯦ ꯑꯕꯣꯛ, ꯂꯥꯛꯂꯤꯕ ꯅꯣꯡꯃꯥꯏꯖꯤꯡ ꯅꯨꯃꯤꯠꯁꯤꯗ ꯑꯩꯈꯣꯏꯒꯤ ꯑꯦꯛꯖꯥꯝꯗꯨꯁꯨ ꯇꯥꯔꯦ ꯑꯕꯣꯛ꯫ ꯍꯥ? ꯂꯥꯛꯂꯤꯕ ꯅꯣꯡꯃꯥꯏꯖꯤꯡ ꯅꯨꯃꯤꯠꯁꯤꯗ? ꯍꯣꯏ ꯑꯕꯣꯛ꯫ ꯑꯗꯨꯗ ꯏꯅꯦ, ꯍꯦꯂꯦꯟ ꯁꯅꯥꯕꯨ ꯂꯧꯔꯕꯁꯨ ꯃꯥꯒꯤ ꯃꯆꯦꯗꯨꯅꯗꯤ ꯈꯣꯡꯒꯨꯟ ꯁꯣꯏꯗꯅ ꯂꯤꯔꯛꯀꯗꯧꯔꯤ꯫ ꯑꯗꯨꯅ ꯑꯦꯛꯖꯥꯝꯁꯤꯒꯤꯁꯨ ꯀꯥꯏꯗꯅꯕ ꯄꯔꯤꯈꯥꯁꯤ ꯂꯣꯏꯗ꯭ꯔꯤꯐꯥꯎꯗꯤ ꯃꯈꯣꯏꯅ ꯊꯤꯔꯛꯄꯗ ꯈꯪꯉꯣꯏꯗꯕ ꯃꯐꯝ ꯑꯃꯗ ꯊꯝꯃꯁꯤ꯫ ꯑꯗꯨꯒ ꯍꯌꯦꯡ ꯑꯦꯛꯖꯥꯝꯁꯤ ꯂꯣꯏꯔꯒ ꯀꯗꯥꯏꯗ ꯊꯝꯁꯤꯒꯦ ꯍꯥꯏꯕꯗꯣ ꯑꯩ ꯁꯤꯟꯖꯔꯒꯦ, ꯏꯅꯦ꯫ ꯆꯨꯝꯃꯤ꯫ ꯀꯔꯤꯒꯨꯝꯕ ꯍꯦꯂꯦꯟꯅ ꯄꯔꯤꯈ꯭ꯌꯥꯁꯤꯗ ꯃꯥꯏ ꯄꯥꯛꯂꯕꯁꯨ, ꯃꯍꯥꯛꯅ ꯗꯣꯛꯇꯔ ꯇꯝꯕ ꯂꯣꯏꯗ꯭ꯔꯤꯕ ꯐꯥꯎꯕꯗꯤ ꯃꯈꯣꯏꯒꯤ ꯃꯐꯝꯗꯒꯤ ꯂꯥꯞꯅ ꯀꯅꯥꯁꯨ ꯈꯪꯍꯟꯗꯅ ꯂꯩꯕꯗꯨꯅꯤ ꯑꯕꯣꯛꯀꯤ ꯑꯄꯥꯝꯕꯁꯨ꯫ ꯐꯔꯦꯁꯦ ꯑꯕꯣꯛ, ꯌꯥꯝ ꯍꯦꯟꯖꯤꯟꯅꯁꯨ ꯈꯟꯖꯤꯜꯂꯨꯔꯅꯨ꯫ ꯑꯣꯏꯕ ꯌꯥꯕ ꯂꯝꯕꯤꯗꯣ ꯑꯩꯈꯣꯏ ꯄꯨꯟꯅ ꯊꯤꯃꯤꯟꯅꯔꯒ ꯂꯣꯏꯔꯦ ꯑꯕꯣꯛ꯫ ꯑꯗꯨꯗꯤ ꯏꯅꯦ, ꯍꯌꯦꯡ ꯅꯣꯡꯃ ꯐꯖꯅ ꯐꯝꯃꯤꯟꯅꯔꯒꯅꯦ, ꯀꯩꯗꯧꯁꯤꯒꯦ ꯀꯩꯗꯧꯁꯤꯒꯦꯗꯣ ꯐꯖꯅ ꯇꯥꯟꯅꯃꯤꯟꯅꯔꯁꯤ꯫ ꯉꯁꯤꯒꯤꯗꯤꯅꯦ, ꯑꯩꯈꯣꯏ ꯑꯃꯨꯛ ꯌꯧꯖꯈ꯭ꯔꯒꯦ꯫ ꯑꯕꯣꯛ, ꯑꯩꯈꯣꯏ ꯑꯃꯨꯛ ꯆꯠꯂꯨꯈꯤꯒꯦꯀꯣ ꯑꯗꯨꯗꯤ꯫ ꯆꯠꯂꯣ, ꯆꯠꯂꯣ꯫ ꯏꯅꯦ ꯆꯠꯂꯦ, ꯏꯅꯦ ꯆꯠꯂꯦ꯫ ꯑꯕꯣꯛ ꯁꯨꯝ ꯂꯩꯍꯧꯔꯦꯀꯣ꯫ ꯍꯣꯏ, ꯍꯣꯏ, ꯏꯅꯦ꯫ ꯃꯈꯣꯏ ꯑꯅꯤꯅ ꯍꯥꯏꯔꯤꯕ ꯋꯥꯐꯝꯁꯦ ꯇꯔꯥꯏꯅ ꯂꯧꯕꯗꯤ ꯆꯨꯝꯗꯦ꯫ ꯍꯌꯦꯡꯃꯛ ꯆꯠꯇꯨꯅ ꯏꯁꯨꯕꯨ ꯑꯩꯅ ꯂꯧꯔꯨꯒꯅꯤ꯫ ꯏꯁꯨꯒꯤꯗꯃꯛ ꯃꯕꯣꯛ ꯑꯩ ꯂꯩꯔꯤ ꯍꯥꯏꯕꯁꯦ ꯆꯞ ꯆꯥꯅ ꯈꯪꯍꯜꯂꯨꯒꯅꯤ꯫ ꯍꯦ ꯇꯥꯏꯕꯪ ꯁꯦꯝꯕ ꯃꯄꯨ, ꯂꯥꯏꯕꯛ ꯊꯤꯕꯤꯅ ꯁꯨꯅ ꯊꯧꯔꯥꯡꯖꯔꯤꯕ ꯑꯃꯛꯄ ꯌꯥꯎꯗ꯭ꯔꯕ ꯂꯩꯔꯥꯡꯁꯤꯡ ꯑꯁꯦ ꯅꯪꯒꯤ ꯅꯈꯨꯌꯥ ꯌꯧꯕ ꯉꯝꯕ ꯄꯤꯅꯕꯤꯌꯨꯀꯣ꯫ ꯀꯔꯤꯕꯨꯅꯣ ꯅꯪꯅ ꯏꯁꯣꯔꯗ ꯍꯥꯏꯔꯤꯕꯗꯨ? ꯌꯥꯝꯕꯨꯡ, ꯑꯗꯨꯕꯨꯔꯣ, ꯌꯥꯝꯕꯨꯡꯅꯅꯦ ꯌꯥꯝꯅ ꯇꯣꯏꯅ ꯇꯣꯏꯅ ꯁꯥꯎꯒꯟꯕꯗꯣ, ꯑꯗꯨꯁꯨ ꯐꯍꯜꯂꯨ, ꯑꯗꯨꯒꯅꯦ ꯃꯤ ꯐꯨꯒꯟꯕꯗꯨꯁꯨ ꯐꯍꯜꯂꯨ ꯍꯥꯏꯗꯅ ꯈꯣꯏꯔꯝꯃꯤꯕ꯫ ꯑꯩꯕꯨ ꯃꯤ ꯌꯥꯝꯅ ꯐꯨꯒꯟꯕ꯭ꯔꯥꯅꯦ? ꯐꯨꯒꯜꯂꯤꯗꯨꯗꯤ꯫ ꯃꯁꯤ ꯑꯉꯥꯡꯁꯤ ꯆꯩ ꯆꯥꯅꯤ꯫ ꯇꯨ, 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 ꯍꯧꯔꯦ ꯇꯣ ꯑꯃꯨꯛꯁꯨ꯫ ꯀꯅꯥꯅ ꯍꯥꯏꯔꯤꯕ ꯅꯪꯕꯨ ꯂꯥꯏꯕꯛ ꯊꯤꯕꯤꯅꯦꯅ? ꯂꯩꯔꯥꯡꯗ ꯅꯠꯇꯦ, ꯅꯪꯒꯤ ꯊꯃꯣꯏꯗꯤ ꯇꯤꯡꯊꯧ ꯃꯇꯣꯟꯗ ꯄꯛꯄ ꯑꯌꯨꯛꯀꯤ ꯂꯤꯛꯂꯥꯅꯤ꯫ ꯌꯥꯝꯕꯨꯡ꯫ ꯑꯩꯅ ꯑꯉꯥꯡ ꯑꯣꯏꯔꯤꯉꯩ ꯃꯇꯝꯗ ꯏꯆꯦꯅ ꯑꯩꯕꯨ ꯇꯣꯏꯅ ꯇꯣꯏꯅ ꯂꯥꯏ ꯈꯨꯔꯨꯝꯕ ꯄꯨꯕꯤꯈꯤ꯫ ꯃꯇꯝ ꯑꯗꯨꯗ ꯑꯩ ꯌꯥꯝꯅ ꯍꯔꯥꯎꯈꯤ꯫ ꯑꯗꯨꯕꯨ ꯉꯁꯤꯗꯤ꯫ ꯑꯗꯨꯕꯨ ꯀꯩꯗꯧꯔꯕ? ꯑꯗꯨꯕꯨ ꯉꯁꯤꯗꯤ, ꯉꯁꯤꯒꯤ ꯅꯨꯃꯤꯠ ꯑꯁꯤꯅ ꯍꯦꯟꯅ ꯃꯒꯨꯟ ꯂꯩꯕꯒꯨꯝ ꯈꯜꯂꯤ꯫ ꯑꯁꯦꯡꯕꯒꯤ? ꯑꯍꯣꯏꯕꯒꯤ? ꯑꯆꯨꯝꯕꯒꯤ꯫ ꯐꯥꯖꯤꯟꯕ ꯍꯩꯇ꯭ꯔꯕ ꯑꯩꯒꯤ ꯊꯃꯣꯏ ꯑꯁꯤꯁꯨ ꯃꯤꯄꯥꯏꯔꯕ ꯂꯩꯌꯤ ꯑꯗꯨꯒꯤ ꯋꯥꯡꯃꯗ ꯄꯨꯛꯅꯤꯡꯒꯤ ꯏꯍꯨꯜ ꯑꯁꯦ ꯂꯣꯠꯆꯕ ꯉꯝꯂꯔꯣꯏꯗ꯭ꯔꯥ ꯃꯤꯄꯥꯏꯖꯩ? ꯀꯔꯤꯒꯤ ꯃꯤꯄꯥꯏꯔꯤꯕ? ꯑꯩ ꯀꯔꯤ ꯍꯥꯏꯒꯗꯕꯅꯣ ꯈꯪꯗꯦ ꯌꯥꯝꯕꯨꯡ꯫ ꯇꯍꯥ ꯇꯍꯥꯔꯤꯕ ꯌꯥꯝꯕꯨꯡꯒꯤ ꯐꯤꯔꯦꯞ ꯀꯔꯤ ꯑꯣꯏꯔꯛꯀꯅꯤ ꯈꯟꯕꯗ ꯆꯣꯛꯊꯔꯦ꯫ ꯀꯔꯤꯒꯤ ꯑꯗꯨꯛ ꯂꯨꯅ ꯈꯜꯂꯤꯕꯅꯣ? ꯑꯩꯅ ꯐꯅꯕ ꯂꯣꯏꯅ ꯁꯤꯟꯒꯅꯤ꯫ ꯑꯗꯨꯕꯨ ꯌꯥꯝꯕꯨꯡ, ꯌꯥꯝꯕꯨꯡꯒ ꯑꯩꯒ ꯌꯦꯡꯅꯕꯗꯗꯤ ꯌꯥꯝꯅ ꯈꯦꯠꯅꯩ꯫ ꯀꯔꯤ ꯈꯦꯠꯅꯔꯤꯕ? ꯌꯥꯝꯕꯨꯡꯅ ꯁꯔꯒꯅꯤ, ꯑꯩꯅ ꯄꯇꯥꯜꯅꯤ꯫ ꯑꯃꯔꯣꯝꯗ ꯏꯆꯦꯝꯁꯤꯒꯤꯁꯨ ꯅꯤꯡꯖꯕ ꯑꯃ ꯁꯣꯏꯗꯅ ꯂꯩꯔꯝꯒꯅꯤ ꯈꯜꯂꯦ꯫ ꯑꯩꯁꯨ ꯅꯨꯄꯥꯅꯤ꯫ ꯄꯥꯡꯗꯕ ꯃꯤꯁꯛ ꯑꯃ ꯑꯣꯏꯅ ꯅꯪꯅ ꯎꯕ꯭ꯔꯥ? ꯅꯪꯒꯤꯗꯃꯛ ꯄꯥꯃꯦꯜ ꯎꯖꯥꯎꯒꯨꯝ ꯑꯩꯅ ꯂꯦꯞꯀꯅꯤ꯫ ꯌꯥꯝꯕꯨꯡ꯫ ꯊꯃꯣꯏꯁꯤꯗ ꯅꯪꯒꯤ ꯅꯨꯡꯁꯤꯕꯒꯤ ꯃꯌꯣꯜ ꯆꯣꯡꯈ꯭ꯔꯕꯅꯤ꯫ ꯌꯥꯝꯕꯨꯡ꯫ ꯏꯁꯨꯁꯥ꯫ ꯍꯩꯃꯥ꯫ ꯑꯕꯣꯛ ꯂꯥꯛꯏ꯫ ꯑꯕꯣꯛ꯫ ꯏꯕꯣꯛ꯫ ꯌꯥꯔꯦ, ꯌꯥꯔꯦ, ꯍꯧꯒꯠꯂꯣ, ꯍꯧꯒꯠꯂꯣ꯫ ꯏꯁꯨꯁꯤꯡ ꯂꯣꯏꯅ ꯂꯩꯔꯝꯕꯁꯦ ꯑꯕꯣꯛ ꯅꯨꯡꯉꯥꯏꯔꯦ꯫ ꯅꯆꯦꯝꯁꯤꯗꯤ ꯑꯣꯐꯤꯁ ꯆꯠꯈꯤꯕ꯭ꯔꯥ? ꯑꯕꯣꯛ, ꯏꯆꯦꯝꯁꯤꯗꯣ ꯑꯣꯐꯤꯁ ꯆꯠꯈꯤꯌꯦ꯫ ꯐꯔꯦ, ꯐꯔꯦ꯫ ꯑꯗꯣ ꯑꯕꯣꯛꯄꯨ ꯆꯥꯛ ꯆꯥꯔꯛꯑꯕꯣ? ꯑꯕꯣꯛꯇꯤ ꯑꯌꯨꯛꯀꯤ ꯆꯥꯛ ꯆꯥꯔꯒ ꯂꯥꯛꯑꯕꯅꯤ꯫ ꯍꯣ꯫ ꯏꯕꯣꯛ, ꯑꯩ ꯏꯃꯨꯡ ꯐꯥꯎꯗ ꯆꯪꯖꯔꯨꯈꯤꯒꯦ꯫ ꯆꯪꯉꯨꯔꯣ, ꯆꯪꯉꯨꯔꯣ, ꯏꯕꯨꯡꯉꯣ ꯁꯅꯥ꯫ ꯍꯦꯂꯦꯟ, ꯅꯪ ꯏꯕꯣꯛꯀ ꯋꯥꯔꯤ ꯁꯥꯟꯅꯔꯝꯈꯣꯀꯣ꯫ ꯑꯩ ꯏꯃꯨꯡ ꯐꯥꯎꯗ ꯆꯪꯉꯨꯈꯤꯒꯦ꯫ ꯍꯣꯏ, ꯌꯥꯝꯕꯨꯡ꯫ ꯌꯦꯡꯉꯨ ꯍꯦꯂꯦꯟ, ꯏꯁꯨꯅ ꯃꯤꯠꯂꯨ ꯄꯤꯔꯥꯡ ꯀꯪꯗꯅ ꯂꯦꯜꯂꯤꯕ ꯄꯨꯟꯁꯤ ꯃꯍꯤꯡ ꯑꯁꯤꯒꯤ ꯃꯄꯥꯎ ꯑꯕꯣꯛ ꯃꯈꯥ ꯇꯥꯅ ꯇꯥꯕ ꯄꯥꯝꯗ꯭ꯔꯦ꯫ ꯍꯧꯖꯤꯛꯇꯤ ꯄꯨꯝꯅꯃꯛ ꯈꯪꯂꯦ, ꯄꯨꯝꯅꯃꯛ ꯇꯥꯔꯦ꯫ ꯉꯁꯤꯃꯛ ꯑꯕꯣꯛꯅ ꯅꯪꯕꯨ ꯑꯕꯣꯛꯀꯤ ꯈꯨꯡꯒꯪꯗꯨꯗ ꯍꯟꯈ꯭ꯔꯁꯤ ꯍꯥꯏꯗꯨꯅ ꯂꯧꯕ ꯂꯥꯛꯂꯤꯕꯅꯤ ꯍꯦꯂꯦꯟ꯫ ꯑꯕꯣꯛ, ꯑꯩ, ꯑꯁ꯫ ꯆꯪꯉꯣ, ꯆꯪꯉꯣ꯫ ꯏꯃꯨꯡꯗ ꯆꯪꯂꯒꯅꯦ, ꯅꯄꯣꯠ ꯅꯆꯩꯁꯤꯡꯗꯣ ꯂꯣꯏꯁꯤꯟꯖꯔꯨꯔꯣ꯫ ꯑꯕꯣꯛ꯫ ꯆꯪꯉꯨꯅꯦ, ꯆꯪꯉꯨꯅꯦ꯫ ꯀꯔꯤꯒꯤꯅꯣ ꯅꯪꯅ ꯇꯨꯃꯤꯟꯅ ꯂꯦꯞꯇꯨꯅ ꯂꯩꯔꯤꯕꯁꯤꯕꯣ? ꯑꯕꯣꯛꯅ ꯍꯥꯏꯕ ꯏꯜꯂꯨ꯫ ꯆꯪꯉꯣ, ꯆꯪꯉꯣ꯫ ꯅꯄꯣꯠ ꯅꯆꯩꯁꯤꯡꯗꯣ ꯂꯣꯏꯁꯤꯟꯖꯔꯣ꯫ ꯍꯣꯏ, ꯑꯕꯣꯛ꯫ ꯍꯩꯃꯥ, ꯑꯕꯣꯛ, ꯌꯥꯝ ꯊꯥꯖꯗꯅ ꯀꯗꯣꯝꯗ ꯂꯦꯡꯕꯤꯔꯨꯕꯅꯣ? ꯏꯃꯨꯡꯗ ꯆꯪꯁꯤ꯫ ꯌꯥꯔꯦ, ꯌꯥꯔꯦ꯫ ꯁꯤꯗ ꯁꯨꯝ ꯂꯩꯔꯒꯦꯗ꯫ ꯂꯥꯛꯑꯣ, ꯀꯩꯒꯤꯅꯣ ꯏꯕꯣꯛꯅ ꯂꯥꯛꯑꯒ ꯃꯄꯥꯟꯗ ꯂꯦꯞꯄꯒ ꯂꯩꯔꯤꯁꯤꯕꯣ? ꯂꯥꯛꯑꯣ, ꯂꯥꯛꯑꯣ, ꯁꯤ ꯏꯃꯨꯡꯗ ꯆꯪꯁꯤ ꯂꯥꯛꯑꯣꯕ, ꯑꯕꯣꯛ꯫ ꯌꯥꯔꯦ, ꯌꯥꯔꯦ, ꯏꯕꯦꯝꯃ꯫ ꯌꯦꯡꯉꯨꯗꯣ, ꯁꯅꯥ ꯏꯕꯦꯝꯃ ꯇꯝꯐꯥ꯫ ꯑꯕꯣꯛ꯫ ꯑꯕꯣꯛꯇꯤ ꯊꯤꯛ ꯅꯦꯝꯕ, ꯃꯤꯆꯪ ꯁꯪꯒ ꯂꯩꯖꯗꯕ, ꯁꯨꯞꯅꯇꯒꯤ ꯈꯨꯕꯥꯛ ꯃꯌꯤꯁꯤꯗ ꯍꯤꯡꯖꯔꯤꯕ ꯂꯥꯏꯔꯕ ꯏꯃꯨꯡꯒꯤ ꯃꯤꯑꯣꯏꯅꯤ꯫ ꯑꯕꯣꯛ ꯍꯥꯏꯕꯤꯔꯤꯕꯁꯤꯕꯨ? ꯑꯩꯒꯨꯝꯕ ꯑꯃꯅ ꯁꯅꯥ ꯏ ꯑꯃꯒꯤ ꯁꯪꯒꯥꯏꯗ ꯏꯁꯨ ꯅꯨꯄꯤꯕꯨ ꯊꯝꯂꯨꯕ ꯄꯨꯝꯅꯃꯛ ꯑꯕꯣꯛꯀꯤ ꯑꯁꯣꯏꯕꯅꯤ꯫ ꯑꯕꯣꯛ꯫ ꯅꯈꯣꯏꯗꯤ ꯅꯤꯡꯊꯧꯀꯣꯜ ꯑꯁꯤꯒꯤ ꯆꯧꯗꯥ ꯅꯧꯗꯥꯅꯤ꯫ ꯃꯃꯥ ꯃꯄꯥ ꯃꯁꯛ ꯈꯪꯖꯍꯧꯗ꯭ꯔꯕꯤ, ꯄꯤꯗꯣꯟ ꯄꯥꯗꯣꯟꯅ ꯍꯤꯡꯖꯔꯤꯕꯤ ꯏꯁꯨ ꯑꯁꯤꯅ ꯈꯣꯌꯨꯝꯒꯨꯝꯅ ꯉꯥꯛꯂꯤꯕ ꯅꯈꯣꯏꯒꯤ ꯅꯐꯝꯗ ꯐꯤꯖꯤꯅ ꯐꯤꯅꯥꯅ ꯅꯦꯠꯂꯝꯒꯗ꯭ꯔꯥ ꯈꯜꯂꯨꯕꯗ ꯑꯕꯣꯛꯀꯤ ꯑꯋꯥꯕ ꯋꯥꯈꯜ ꯍꯥꯏꯕꯗꯣ ꯑꯣꯏꯔꯦꯗꯣ ꯏꯕꯦꯝꯃ꯫ ꯍꯥꯏꯕꯤꯔꯤꯕꯁꯤꯕꯨ ꯑꯕꯣꯛ? ꯑꯕꯣꯛꯀꯤ ꯑꯋꯥꯕ ꯋꯥꯈꯜꯁꯦ ꯁꯅꯥ ꯏꯕꯦꯝꯃꯅ ꯑꯃꯨꯛꯇꯗꯤ ꯀꯣꯛꯍꯜꯂꯨ꯫ ꯑꯕꯣꯛ꯫ ꯑꯩ ꯉꯁꯤꯃꯛ ꯏꯁꯨ ꯍꯦꯂꯦꯟꯕꯨ ꯑꯕꯣꯛꯀꯤ ꯈꯨꯡꯒꯪꯗꯨꯗ ꯄꯨꯖꯈ꯭ꯔꯒꯦꯅꯦ ꯁꯅꯥ ꯏꯕꯦꯝꯃ꯫ ꯅꯠꯇꯦ, ꯅꯠꯇꯦ ꯑꯗꯣ꯫ ꯅꯠꯇꯦ, ꯅꯠꯇꯦ ꯑꯕꯣꯛ꯫ ꯑꯗꯨꯝꯅ ꯇꯥꯛꯄꯤꯒꯅꯨ ꯑꯕꯣꯛ꯫ ꯑꯕꯣꯛ, ꯅꯣꯡꯃꯇ ꯏꯁꯨ ꯏꯕꯦꯝꯃ ꯍꯥꯏꯕꯗꯒꯤ ꯍꯦꯟꯗꯕ ꯑꯕꯣꯛꯅ ꯉꯁꯤ ꯅꯁꯨꯒꯤ ꯃꯐꯝꯗ ꯁꯅꯥ ꯏꯕꯦꯝꯃ ꯍꯥꯏꯅ ꯃꯤꯡꯒꯧꯕꯤꯔꯤꯕ ꯀꯔꯤꯒꯤꯅꯣ ꯑꯕꯣꯛ? ꯅꯁꯨꯁꯤꯡꯗ ꯄꯦꯟꯗꯕ ꯅꯨꯡꯉꯥꯏꯇꯕ ꯀꯌꯥ ꯂꯩꯔꯕꯁꯨ ꯅꯁꯨꯁꯤꯡꯕꯨ ꯋꯥꯔꯛꯄꯤꯔꯝꯃꯨ ꯑꯕꯣꯛ꯫ ꯑꯗꯨꯒ ꯑꯕꯣꯛ, ꯍꯦꯂꯦꯟ ꯁꯅꯥꯕꯨ ꯌꯨꯝ ꯑꯁꯤꯗꯒꯤ ꯄꯨꯗꯨꯅ ꯆꯠꯄꯤꯈꯤꯒꯅꯨ ꯑꯕꯣꯛ꯫ ꯃꯍꯥꯛꯀꯤ ꯑꯦꯛꯖꯥꯝꯁꯨ ꯍꯌꯦꯡꯗ ꯉꯥꯏꯔꯕꯅꯤ꯫ ꯑꯕꯣꯛꯅ ꯃꯥꯕꯨ ꯄꯨꯗꯨꯅ ꯆꯠꯈ꯭ꯔꯕꯗꯤ ꯃꯍꯥꯛꯀꯤ ꯑꯦꯛꯖꯥꯝꯗꯁꯨ ꯌꯥꯝꯅ ꯑꯀꯥꯏꯕ ꯑꯃ ꯑꯣꯏꯔꯒꯅꯤ꯫ ꯑꯕꯣꯛ, ꯍꯦꯂꯦꯟ ꯁꯅꯥꯕꯨ ꯄꯨꯕꯤꯈꯤꯒꯅꯨ ꯑꯕꯣꯛ꯫ ꯁꯅꯥ ꯏꯕꯦꯝꯃ, ꯑꯕꯣꯛ꯫ ꯑꯕꯣꯛꯅ ꯅꯈꯣꯏꯒꯤ ꯅꯐꯝꯗ ꯋꯥꯔꯧꯕ ꯅꯨꯡꯉꯥꯏꯇꯕ ꯑꯃꯠꯇ ꯂꯩꯇꯦ꯫ ꯑꯕꯣꯛ꯫ ꯏꯁꯨꯒꯤ ꯄꯔꯤꯈ꯭ꯌꯥꯒꯤꯗꯃꯛꯇ ꯑꯣꯏꯔꯕꯗꯤ ꯁꯅꯥ ꯏꯕꯦꯝꯃꯅ ꯃꯈꯥ ꯇꯥꯅ ꯋꯥꯕꯤꯔꯨꯔꯒꯅꯨ꯫ ꯑꯕꯣꯛ꯫ ꯃꯕꯣꯛ ꯑꯩꯅ ꯏꯁꯨꯕꯨ ꯃꯇꯤꯛ ꯆꯥꯕ ꯗꯣꯛꯇꯔ ꯑꯃ ꯁꯣꯏꯗꯅ ꯑꯣꯏꯍꯟꯒꯅꯤ꯫ ꯑꯕꯣꯛ꯫ ꯉꯁꯤꯃꯛ ꯏꯁꯨꯕꯨ ꯄꯨꯖꯈ꯭ꯔꯒꯦ ꯁꯅꯥ ꯏꯕꯦꯝꯃ꯫ ꯅꯠꯇꯦ, ꯅꯠꯇꯦ ꯑꯕꯣꯛ꯫ ꯑꯗꯨꯝꯅ ꯇꯥꯛꯄꯤꯒꯅꯨ ꯑꯕꯣꯛ꯫ ꯍꯦꯂꯦꯟ! ꯍꯦꯂꯦꯟ! ꯏꯆꯦꯝꯁꯤ꯫ ꯀꯔꯤꯅꯣ? ꯀꯔꯤꯅꯣ? ꯐꯤꯒ ꯌꯣꯝꯗꯅ ꯊꯣꯛꯂꯛꯂꯤꯕꯁꯤꯕꯨ ꯅꯍꯥꯛ ꯀꯗꯥꯏꯗ ꯆꯠꯀꯦ ꯍꯥꯏꯔꯤꯕꯅꯣ? ꯍꯥꯏꯌꯣ, ꯅꯪ ꯌꯨꯝ ꯑꯁꯤ ꯊꯥꯗꯣꯛꯇꯨꯅ ꯆꯠꯀꯦ ꯍꯥꯏꯅ ꯈꯜꯂꯕꯔꯣ, ꯍꯦꯂꯦꯟ? ꯏꯆꯦꯝꯁꯤ, ꯑꯩꯒꯤ ꯑꯕꯣꯛꯅ ꯑꯩꯕꯨ ꯂꯧꯕ ꯂꯥꯛꯑꯦ, ꯏꯆꯦꯝꯁꯤ꯫ ꯍꯦꯂꯦꯟ꯫ ꯑꯕꯣꯛꯀꯤ ꯌꯥꯊꯪ ꯏꯟꯕꯅ ꯑꯩꯒꯤ ꯏꯊꯧ ꯑꯣꯏꯈ꯭ꯔꯒꯦ, ꯏꯆꯦꯝꯁꯤ꯫ ꯍꯦꯂꯦꯟ, ꯅꯪ ꯏꯆꯦꯝꯁꯤꯕꯨ ꯅꯨꯡꯁꯤꯗ꯭ꯔꯕ꯭ꯔꯣ? ꯅꯪ ꯌꯨꯝ ꯑꯁꯤ ꯊꯥꯗꯣꯛꯇꯨꯅ ꯆꯠꯀꯦ ꯍꯥꯏꯅ ꯈꯜꯂꯕ꯭ꯔꯣ, ꯍꯦꯂꯦꯟ? ꯏꯆꯦꯝꯁꯤ, ꯑꯩꯅ ꯂꯥꯟꯈꯤꯕ ꯀꯌꯥ ꯂꯩꯔꯕꯁꯨ ꯑꯩꯕꯨ ꯉꯥꯛꯄꯤꯌꯨꯀꯣ, ꯏꯆꯦꯝꯁꯤ꯫ ꯅꯠꯇꯦ, ꯅꯠꯇꯦ, ꯍꯦꯂꯦꯟ, ꯑꯗꯨꯝꯅ ꯍꯥꯏꯒꯅꯨ꯫ ꯍꯦꯂꯦꯟ, ꯀꯔꯤꯅꯣ ꯄꯣꯠ ꯆꯩ ꯌꯣꯝꯃꯒ ꯅꯪꯗꯤ ꯀꯗꯥꯏ ꯆꯠꯇꯣꯔꯤꯕ? ꯌꯥꯝꯕꯨꯡ꯫ ꯑꯩꯒꯤ ꯑꯕꯣꯛꯅ ꯑꯩꯕꯨ ꯂꯧꯕ ꯂꯥꯛꯑꯦ, ꯌꯥꯝꯕꯨꯡ꯫ ꯍꯥ? ꯅꯠꯇꯦ, ꯅꯠꯇꯦ꯫ ꯏꯕꯣꯛ, ꯍꯦꯂꯦꯟꯕꯨ ꯊꯝꯕꯤꯔꯝꯃꯨ꯫ ꯃꯥꯕꯨ ꯄꯨꯕꯤꯈꯤꯅꯨ꯫ ꯄꯨꯕꯤꯈꯤꯒꯅꯨ, ꯑꯕꯨꯡꯉꯣ꯫ ꯍꯦꯂꯦꯟ, ꯅꯪ ꯆꯠꯈꯤꯒꯅꯨꯕ꯫ ꯃꯤꯅꯨꯡꯁꯤ ꯈꯪꯗ꯭ꯔꯕ ꯅꯪꯒꯤ ꯌꯥꯝꯕꯨꯡꯕꯨ ꯅꯪꯒꯤ ꯅꯨꯡꯁꯤ ꯏꯔꯤꯛꯅ ꯆꯥꯝꯊꯣꯛꯀꯗꯕ ꯋꯥꯠꯂꯤ꯫ ꯅꯪ ꯆꯠꯈꯤꯒꯅꯨꯕ, ꯍꯦꯂꯦꯟ꯫ ꯌꯥꯝꯕꯨꯡ, ꯑꯩ ꯀꯔꯤ ꯍꯥꯏꯒꯗꯕꯅꯣ ꯈꯪꯗ꯭ꯔꯦ, ꯌꯥꯝꯕꯨꯡ꯫ ꯍꯦꯂꯦꯟ, ꯏꯕꯣꯛ, ꯍꯦꯂꯦꯟꯕꯨ ꯊꯝꯕꯤꯔꯝꯃꯨ꯫ ꯃꯥꯕꯨ ꯄꯨꯕꯤꯈꯤꯅꯨ꯫ ꯏꯕꯨꯡꯉꯣ ꯁꯅꯥ, ꯑꯗꯨꯝꯅ ꯍꯥꯏꯔꯅꯨ꯫ ꯑꯕꯣꯛꯀꯤ ꯊꯃꯣꯏꯗ ꯑꯅꯤꯡꯕ ꯑꯃ ꯂꯩꯈ꯭ꯔꯦꯅꯦ, ꯏꯕꯨꯡꯉꯣ꯫ ꯏꯕꯣꯛ꯫ ꯑꯣ, ꯑꯉꯛꯄ꯫ ꯍꯦꯂꯦꯟ, ꯅꯪꯒꯤ ꯐꯤꯔꯦꯞꯅ ꯑꯗꯨꯛ ꯃꯔꯥ ꯆꯦꯠꯈ꯭ꯔꯕ? ꯌꯥꯝꯕꯨꯡ, ꯑꯕꯣꯛꯀꯤ ꯌꯥꯊꯪ ꯏꯟꯕꯅ ꯑꯩꯒꯤ ꯏꯊꯧ ꯑꯣꯏꯈ꯭ꯔꯒꯦ, ꯌꯥꯝꯕꯨꯡ꯫ ꯍꯦꯂꯦꯟ꯫ ꯑꯕꯣꯛꯀꯤ ꯍꯦꯂꯦꯟ, ꯂꯝꯅꯒ ꯂꯥꯞꯄꯅꯦ, ꯊꯦꯡꯈꯤꯅꯕꯅꯦ꯫ ꯁꯅꯥ ꯏꯕꯦꯝꯃ, ꯑꯕꯣꯛ꯫ ꯑꯕꯣꯛ ꯑꯃꯨꯛ ꯆꯠꯅꯕ ꯇꯧꯔꯒꯦ꯫ ꯅꯠꯇꯦ, ꯅꯠꯇꯦ, ꯑꯕꯣꯛ꯫ ꯑꯕꯣꯛ, ꯅꯁꯨꯁꯤꯡꯒꯤ ꯃꯐꯝꯗ ꯑꯗꯨꯛ ꯊꯃꯣꯏ ꯀꯟꯕꯤꯔꯤꯕꯗꯨꯕꯨ ꯀꯔꯤꯒꯤꯅꯣ, ꯑꯕꯣꯛ? ꯍꯦꯂꯦꯟꯕꯨ ꯊꯝꯕꯤꯔꯝꯃꯣ, ꯑꯕꯣꯛ꯫ ꯏꯕꯦꯝꯃ ꯁꯅꯥ, ꯑꯕꯣꯛꯅ ꯅꯈꯣꯏꯗ ꯋꯥꯔꯧꯕ ꯅꯨꯡꯉꯥꯏꯇꯕ ꯑꯃꯠꯇ ꯂꯩꯇꯦ꯫ ꯑꯕꯣꯛꯈꯣꯏ ꯑꯃꯨꯛ ꯆꯠꯅꯕ ꯇꯧꯔꯒꯦ꯫ ꯍꯦꯂꯦꯟ, ꯑꯕꯣꯛ ꯊꯣꯛꯂꯝꯃꯒꯦ꯫ ꯏꯁꯨꯕꯨ ꯃꯄꯥꯟꯗ ꯉꯥꯏꯔꯝꯂꯒꯦꯀꯣ꯫ ꯀꯨꯏꯅ ꯄꯟꯊꯔꯒꯅꯨ, ꯏꯕꯦꯝꯃ꯫ ꯑꯕꯣꯛ, ꯏꯆꯦꯝꯁꯤ꯫ ꯍꯦꯂꯦꯟ꯫ ꯑꯩ ꯆꯠꯂꯒꯦ, ꯏꯆꯦꯝꯁꯤ꯫ ꯑꯩ ꯆꯠꯂꯒꯦꯀꯣ, ꯌꯥꯝꯕꯨꯡ꯫ ꯑꯩ ꯆꯠꯂꯒꯦ꯫ ꯍꯦꯂꯦꯟ꯫ ꯁꯅꯥ꯫ ꯌꯥꯝꯕꯨꯡ, ꯑꯩꯅ ꯂꯥꯟꯈꯤꯕ ꯀꯌꯥ ꯂꯩꯔꯕꯁꯨ ꯑꯩꯕꯨ ꯉꯥꯛꯄꯤꯌꯨꯀꯣ, ꯌꯥꯝꯕꯨꯡ꯫ ꯌꯥꯝꯕꯨꯡꯒꯤ ꯈꯣꯡ ꯄꯥꯏꯔꯒ ꯍꯥꯏꯖꯔꯤ, ꯌꯥꯝꯕꯨꯡ, ꯑꯩꯕꯨ ꯉꯥꯛꯄꯤꯌꯨ, ꯌꯥꯝꯕꯨꯡ꯫ ꯑꯩ ꯆꯠꯂꯒꯦ, ꯌꯥꯝꯕꯨꯡ꯫ ꯍꯦꯂꯦꯟ! ꯍꯦꯂꯦꯟ, ꯁꯅꯥ꯫ ꯏꯆꯦ, ꯍꯦꯂꯦꯟꯕꯨ ꯑꯝꯇ ꯈꯥꯝꯕꯤꯌꯨ꯫ ꯃꯥꯕꯨ ꯑꯝꯇ ꯈꯥꯝꯕꯤꯌꯨ, ꯏꯆꯦ꯫ ꯍꯦꯂꯦꯟꯕꯨ ꯑꯝꯇ ꯈꯥꯝꯕꯤꯌꯨ꯫ ꯍꯦꯂꯦꯟ, ꯍꯦꯂꯦꯟ, ꯁꯅꯥ, ꯍꯦꯂꯦꯟ, ꯅꯪ ꯆꯠꯈꯤꯕ ꯌꯥꯔꯣꯏ, ꯍꯦꯂꯦꯟ꯫ ꯍꯦꯂꯦꯟ, ꯍꯦꯂꯦꯟ, ꯁꯅꯥ! ꯇꯔꯦꯡꯒꯨꯝ ꯂꯩꯇꯦꯡꯖꯔꯤ꯫ ꯌꯨꯒꯤ ꯃꯅꯝ ꯐꯥꯎꯕ ꯇꯥꯕ ꯍꯩꯅꯔꯝꯗꯕ ꯑꯩꯒꯤ ꯃꯔꯨꯞ ꯍꯨꯝꯂꯦꯟ ꯉꯁꯤꯗꯤ ꯌꯨꯗ ꯂꯥꯏꯆꯨꯔꯕ ꯃꯤꯁꯛ ꯑꯃ ꯑꯣꯏꯔꯕ꯫ ꯐꯅꯗꯤ ꯀꯨꯏꯔꯦꯀꯣ ꯑꯩꯒꯤ ꯃꯔꯨꯞꯅ ꯑꯁꯨꯝꯅ ꯉꯥꯎꯆꯠꯅꯗꯨꯅ ꯂꯩꯔꯛꯂꯤꯕꯁꯦ꯫ ꯑꯩ ꯏꯆꯦꯝꯁꯤ ꯑꯃꯗꯤ ꯑꯩꯒꯤ ꯃꯔꯨꯞꯀꯤ ꯈꯟꯕꯗ ꯋꯥꯈꯜꯁꯦ ꯑꯣꯟꯊꯣꯛꯅ ꯋꯥꯈ꯭ꯔꯦꯗ꯫ ꯂꯟꯆꯦꯟꯕ꯫ ꯏꯆꯦꯝꯁꯤ, ꯀꯗꯣꯝꯗ ꯂꯦꯡꯕꯤꯔꯨꯕꯅꯣ? ꯑꯩꯒꯤꯗ ꯁꯨꯝ ꯆꯠꯊꯣꯛꯄꯤꯔꯛꯄ꯭ꯔꯥ? ꯏꯆꯦꯝꯁꯤ ꯅꯪꯒꯤ ꯅꯅꯥꯛꯇ ꯁꯨꯝ ꯂꯥꯛꯄꯅꯦ꯫ ꯁꯣꯝꯗ ꯂꯦꯡꯁꯤꯟꯕꯤꯌꯨ, ꯏꯆꯦꯝꯁꯤ꯫ ꯌꯥꯔꯦ, ꯏꯆꯦ ꯐꯝꯃꯔꯣꯏ꯫ ꯂꯟꯆꯦꯟꯕ, ꯍꯦꯂꯦꯟ ꯁꯅꯥꯗꯣ ꯅꯨꯡꯁꯤꯕꯅꯤꯗ꯫ ꯃꯥꯒꯤ ꯏꯆꯝ ꯆꯝꯖꯕ, ꯏꯉꯥꯎ ꯉꯥꯎꯖꯕ ꯃꯇꯧ ꯑꯗꯨꯗ ꯏꯆꯦꯅ ꯃꯥꯕꯨ ꯅꯨꯡꯁꯤꯈꯤꯕꯅꯤ꯫ ꯑꯗꯨꯕꯨ ꯀꯨꯏꯔꯦ ꯎꯈꯤꯗꯕ꯫ ꯅꯈꯣꯏ ꯑꯩꯈꯣꯏ ꯆꯪꯗꯨꯅ ꯊꯤꯕ ꯌꯥꯕ ꯊꯤꯈꯤ, ꯑꯗꯨꯕꯨ ꯐꯪꯕ ꯀꯧꯕ ꯂꯩꯈꯤꯗ꯭ꯔꯦ꯫ ꯃꯍꯥꯛ ꯗꯣꯛꯇꯔ ꯑꯃꯗꯤ ꯁꯣꯏꯗꯅ ꯑꯣꯏꯔꯝꯒꯗ꯭ꯔꯥ ꯍꯥꯏꯗꯨꯅ ꯈꯜꯂꯤ꯫ ꯑꯆꯨꯝꯕꯅꯤ꯫ ꯐꯅꯗꯤ ꯀꯨꯏꯔꯦ ꯑꯩꯒꯤ ꯃꯔꯨꯞꯅ ꯑꯁꯨꯝꯅ ꯉꯥꯎꯆꯠꯅꯗꯨꯅ ꯂꯩꯔꯛꯂꯤꯕꯁꯤꯁꯨ꯫ ꯑꯩꯁꯨ ꯃꯉꯣꯟꯗ ꯍꯤꯗꯥꯛ ꯊꯛꯄ ꯂꯦꯞꯅꯕ ꯀꯌꯥꯔꯛꯅꯤ ꯍꯥꯏꯔꯤꯕ, ꯑꯗꯨꯕꯨ ꯃꯥꯅ ꯌꯥꯕ ꯀꯧꯕ ꯂꯩꯇꯦꯅꯦ, ꯏꯆꯦꯝꯁꯤ꯫ ꯑꯩꯒꯤ ꯋꯥ ꯑꯃ ꯐꯥꯎꯕ ꯃꯍꯥꯛ ꯇꯥꯈꯤꯗ꯭ꯔꯦ꯫ ꯏꯃꯥ ꯄꯥꯕꯨꯡꯒꯤ ꯃꯐꯝꯗ ꯀꯦꯖꯕ, ꯑꯣꯏꯅꯖꯕ ꯐꯪꯈꯤꯗ꯭ꯔꯕꯅꯤ ꯈꯟꯗꯨꯅ ꯏꯆꯦꯝꯁꯤꯅ ꯃꯥꯕꯨ ꯊꯤꯅ ꯉꯥꯡꯕꯁꯨ ꯉꯝꯗꯦ꯫ ꯌꯨ ꯊꯛꯇꯨꯅ ꯃꯄꯨꯟꯁꯤ ꯑꯁꯦ ꯂꯦꯟꯈ꯭ꯔꯦ꯫ ꯎꯔꯛ ꯋꯥꯔꯛꯇ, ꯎꯔꯛ ꯋꯥꯔꯛꯇ ꯃꯄꯨꯟꯁꯤ ꯑꯁꯦ ꯂꯦꯟꯈ꯭ꯔꯦ꯫ ꯃꯍꯥꯛ ꯍꯦꯂꯦꯟꯒꯤ ꯋꯥꯈꯜꯗ ꯑꯉꯥꯎꯕ ꯍꯥꯏꯕꯗꯨ ꯑꯣꯏꯔꯦꯅꯦ, ꯏꯆꯦꯝꯁꯤ꯫ ꯂꯟꯆꯦꯟꯕ꯫ ꯏꯆꯦꯝꯁꯤ꯫ ꯏꯆꯦꯝꯁꯤꯅ ꯉꯁꯤ ꯅꯪꯒꯤ ꯅꯅꯥꯛꯇ ꯂꯥꯛꯂꯤꯕꯁꯦ ꯋꯥꯐꯝ ꯑꯃ ꯍꯧꯗꯣꯛꯀꯦ ꯍꯥꯏꯗꯨꯅ ꯂꯥꯛꯂꯤꯕꯅꯤ꯫ ꯇꯥꯛꯄꯤꯌꯨ, ꯏꯆꯦꯝꯁꯤ꯫ ꯃꯍꯥꯛꯀꯤ ꯋꯥꯈꯜ ꯑꯁꯦ ꯈꯔ ꯄꯣꯊꯥꯅꯅꯕ ꯍꯞꯇꯥ ꯑꯃꯅꯤꯗꯪ ꯃꯄꯥꯟ ꯂꯝꯗ ꯀꯣꯏꯊꯣꯛꯂꯨꯆꯣ꯫ ꯃꯗꯨꯒꯤ ꯑꯆꯟꯕ ꯁꯦꯟꯐꯝ ꯄꯨꯝꯕ ꯏꯆꯦꯝꯁꯤꯅ ꯂꯣꯏꯅ ꯄꯨꯊꯣꯛꯀꯦ꯫ ꯑꯗꯨ ꯑꯣꯏꯔꯕꯗꯤ ꯃꯍꯥꯛ ꯈꯔ ꯄꯣꯊꯥꯒꯗ꯭ꯔꯥ ꯍꯥꯏꯗꯨꯅ ꯏꯆꯦꯝꯁꯤꯅ ꯈꯜꯂꯤ꯫ ꯅꯠꯇꯦ, ꯅꯠꯇꯦ꯫ ꯁꯦꯜꯒꯤꯗꯤ ꯑꯔꯥꯏꯕꯅꯤ, ꯏꯆꯦꯝꯁꯤ꯫ ꯑꯗꯨꯕꯨ ꯏꯆꯦꯝꯁꯤꯅ ꯇꯥꯛꯄꯤꯔꯤꯕ ꯋꯥꯐꯝꯗꯣ ꯑꯩꯒꯤ ꯃꯔꯨꯞ ꯍꯨꯝꯂꯦꯟꯅ ꯌꯥꯔꯛꯀꯗꯕꯕꯨ ꯃꯥꯟꯗꯦꯅꯦ, ꯏꯆꯦꯝꯁꯤ꯫ ꯃꯗꯨ ꯄꯨꯝꯅꯃꯛ ꯌꯥꯅꯅꯕ ꯅꯍꯥꯛꯅ ꯈꯔ ꯁꯤꯜꯂꯣ꯫ ꯍꯣꯏ, ꯏꯆꯦꯝꯁꯤ꯫ ꯑꯩ ꯏꯆꯦꯝꯁꯤꯅ ꯇꯥꯛꯄꯤꯔꯤꯕ ꯋꯥꯐꯝꯗꯣ ꯑꯩ ꯃꯉꯣꯟꯗ ꯍꯧꯗꯣꯛꯇꯨꯅꯗꯤ ꯑꯩ ꯌꯦꯡꯂꯒꯦ꯫ ꯂꯟꯆꯦꯟꯕ, ꯅꯪꯒꯤ ꯅꯇꯥꯎꯒꯤ ꯄꯨꯟꯁꯤꯁꯦ ꯑꯃꯨꯛꯇꯗꯤ ꯀꯟꯃꯤꯟꯅꯁꯤꯅꯦ, ꯏꯆꯦꯒꯤ ꯏꯕꯨꯡꯉꯣ꯫ ꯀꯔꯤꯒꯤꯅꯣ ꯏꯆꯦꯝꯁꯤꯅ ꯑꯗꯨꯝꯅ ꯄꯨꯛꯅꯤꯡ ꯁꯣꯟꯊꯔꯤꯕꯗꯨꯕꯣ? ꯅꯧꯄꯥ ꯂꯩꯔꯤꯕꯁꯤꯗꯤ꯫ ꯑꯩꯅ ꯁꯣꯏꯗꯅꯃꯛꯀꯤ ꯃꯔꯨꯞꯀꯤ ꯄꯨꯟꯁꯤꯕꯨ ꯀꯟꯒꯅꯤꯅꯦ, ꯏꯆꯦꯝꯁꯤ꯫ ꯅꯪꯅꯦ, ꯏꯆꯦꯒꯤ ꯅꯥꯛꯇ ꯑꯃꯨꯛꯇ ꯂꯥꯛꯑꯣ꯫ ꯐꯅꯤ, ꯏꯆꯦꯝꯁꯤ꯫ ꯋꯥꯐꯝ ꯑꯁꯤꯒꯤ ꯃꯇꯥꯡꯗ ꯏꯆꯦ ꯂꯩꯄꯥꯛ ꯀꯨꯞꯅ ꯑꯃꯨꯛꯇꯪ ꯇꯥꯟꯅꯃꯤꯟꯅꯁꯤ꯫ ꯍꯣꯏ, ꯏꯆꯦꯝꯁꯤ꯫ ꯏꯆꯦꯝꯁꯤ, ꯆꯠꯂꯒꯦꯀꯣ, ꯂꯟꯆꯦꯟꯕ꯫ ꯑꯩ ꯊꯤꯟꯗꯣꯛꯆꯒꯦ, ꯏꯆꯦꯝꯁꯤ꯫ ꯂꯦꯡꯂꯤ ꯄꯥꯜꯂꯤꯕ ꯍꯩꯄꯥꯜ ꯂꯩꯄꯥꯜ ꯈꯨꯗꯤꯡꯃꯛ ꯑꯩꯒꯤ ꯊꯋꯥꯏꯗꯒꯤ ꯍꯦꯟꯅ ꯂꯨꯅ ꯈꯟꯖꯕꯤ ꯑꯩꯒꯤ ꯍꯦꯂꯦꯟꯕꯨ ꯎꯕ꯭ꯔꯣ? ꯃꯥꯒꯤ ꯀꯥꯏꯅ ꯃꯩꯆꯥꯛꯁꯦ ꯀꯣꯛꯄ ꯉꯝꯅꯕ ꯊꯛꯂꯤ ꯑꯩꯅ ꯃꯌꯥꯏ ꯀꯥꯔꯕ ꯌꯨ꯫ ꯑꯩꯅ ꯌꯨ ꯐꯅ ꯊꯛꯂꯕꯁꯨ ꯑꯩ ꯅꯪꯒꯤ ꯋꯥꯈꯜꯗꯤ ꯀꯥꯎꯊꯣꯛꯄ ꯉꯝꯗꯦ, ꯍꯦꯂꯦꯟ꯫ ꯅꯪ ꯎꯈꯤꯗꯕ ꯌꯥꯝꯅ ꯀꯨꯏꯔꯦ꯫ ꯅꯪꯅ ꯃꯀꯣꯛ ꯆꯤꯡꯗꯨꯅ ꯊꯥꯕꯜ ꯆꯣꯡꯈꯤꯕꯗꯣ ꯑꯩ ꯉꯁꯤꯁꯨ ꯀꯥꯎꯕ ꯉꯝꯗ꯭ꯔꯤ꯫ ꯍꯦꯂꯦꯟ, ꯑꯩꯅ ꯅꯪꯕꯨ ꯍꯟꯖꯤꯟ ꯍꯟꯖꯤꯟ ꯐꯨꯕꯤꯈꯤ, ꯆꯩꯕꯤꯈꯤ꯫ ꯑꯗꯨꯕꯨ ꯑꯩꯅꯗꯤ ꯅꯪꯕꯨ ꯅꯨꯡꯁꯤꯗꯕꯗꯤ ꯅꯠꯇꯦꯀꯣ ꯍꯦꯂꯦꯟ꯫ ꯅꯪ ꯂꯥꯏꯕꯛ ꯐꯕꯤꯗꯤ ꯑꯣꯏꯌꯨꯀꯣ ꯍꯦꯂꯦꯟ꯫ ꯍꯦꯂꯦꯟ, ꯍꯦꯂꯦꯟ ꯁꯅꯥ, ꯌꯥꯝꯕꯨꯡ ꯌꯥꯝꯅ ꯋꯥꯔꯦ ꯍꯦꯂꯦꯟ꯫ ꯅꯪ ꯑꯃꯨꯛꯇꯗꯤ ꯍꯜꯂꯛꯎꯕ ꯀꯩꯗꯧꯔꯕꯒꯦ? ꯌꯥꯝꯕꯨꯡ ꯌꯥꯝꯅ ꯋꯥꯔꯦ ꯍꯦꯂꯦꯟ꯫ ꯀꯥꯏꯗꯅꯣꯕ ꯑꯩꯅ ꯃꯥ ꯊꯤꯗꯣꯏꯁꯤꯕꯨ? ꯑꯦ, ꯑꯥꯗ ꯇꯥꯔꯤꯁꯤꯕꯨ ꯍꯨꯝꯂꯦꯟ ꯅꯠꯇ꯭ꯔꯅꯦ? ꯃꯥꯅꯤꯗ! ꯃꯔꯨꯞ! ꯃꯔꯨꯞ! ꯁꯦ, ꯒ꯭ꯌꯥꯟ ꯇꯥꯔꯤꯕ ꯃꯔꯨꯞ, ꯑꯝꯇ ꯍꯧꯒꯠꯂꯨꯁꯦ꯫ ꯑꯦ, ꯏꯁꯨ ꯑꯣꯔꯦꯅꯦ꯫ ꯍꯣꯁꯄꯤꯇꯥꯜ ꯆꯠꯁꯦ ꯃꯔꯨꯞ꯫ ꯁꯦ, ꯍꯧꯒꯠꯂꯨꯁꯦ꯫ ꯇꯞꯅ ꯆꯠꯁꯦ꯫ ꯂꯟꯆꯦꯟꯕ, ꯃꯁꯤꯅꯤ ꯑꯩꯒꯤ ꯄꯨꯟꯁꯤꯒꯤ ꯍꯧꯈ꯭ꯔꯕ ꯋꯥꯔꯤ꯫ ꯋꯥꯔꯤ ꯑꯁꯤ ꯃꯒꯨꯟ ꯂꯩꯇꯕ꯭ꯔꯥ? ꯂꯩ ꯃꯔꯨꯞ꯫ ꯐꯔꯦꯁꯦ, ꯃꯇꯝꯁꯨ ꯊꯦꯡꯖꯤꯜꯂꯛꯂꯦ꯫ ꯍꯧꯖꯤꯛꯇꯤ ꯋꯥꯔꯗꯇ ꯑꯃꯨꯛ ꯆꯪꯅꯕ ꯇꯧꯔꯁꯤ꯫ ꯑꯩꯅ ꯊꯥꯡꯂꯤꯕ ꯈꯣꯡꯊꯥꯡ ꯑꯁꯤꯕꯨ ꯆꯨꯝꯂꯤꯕ꯭ꯔꯣ? ꯑꯃꯔꯣꯝꯗ ꯃꯥꯒꯤ ꯁꯛꯇꯝ ꯎꯔꯒ ꯄꯨꯛꯅꯤꯡꯒꯤ ꯅꯤꯡꯉꯥꯏ ꯑꯁꯤꯁꯨ ꯐꯥꯖꯤꯟꯕ ꯌꯥꯝꯅ ꯋꯥꯔꯦ꯫ ꯑꯩꯅ ꯇꯧꯒꯗꯕꯁꯤꯕꯨ ꯀꯔꯤꯅꯣ? ꯍꯦꯂꯦꯟ, ꯀꯩꯗꯧꯔꯒꯦ? ꯍꯩꯃꯥ꯫ ꯃꯨꯔꯨꯝ ꯃꯨꯔꯨꯝ ꯁꯣꯜꯂꯤꯗꯨꯅ ꯅꯪꯅ? ꯃꯂꯌꯥ, ꯑꯩ ꯀꯩꯁꯨ ꯇꯧꯗꯤꯌꯦ꯫ ꯍꯥꯏꯔꯨꯔꯒ ꯅꯪꯒꯤꯗꯤ ꯑꯗꯨ ꯉꯥꯛꯇꯅꯤ꯫ ꯌꯥꯔꯦꯁꯦ, ꯅꯪꯕꯨ ꯗ꯭ꯌꯨꯇꯤ ꯂꯣꯏꯔꯕꯣ? ꯎꯝ, ꯂꯣꯏꯔꯦ꯫ ꯌꯨꯝ ꯍꯜꯂꯒꯦꯅ ꯊꯣꯛꯂꯛꯄꯅꯦ꯫ ꯑꯗ ꯑꯩꯈꯣꯏ ꯏꯗꯣꯝꯆꯥꯒꯤ ꯃꯆꯦꯒꯤ ꯃꯆꯥꯅꯨꯄꯥ ꯑꯃꯅꯦ, ꯔꯦꯗꯤꯑꯣꯂꯣꯖꯤ ꯋꯥꯔꯗꯇ ꯆꯦꯛꯑꯞ ꯂꯥꯛꯏ ꯃꯥꯜꯂꯦ꯫ ꯑꯣ꯫ ꯑꯅꯥꯕꯕꯨꯗꯤ ꯄꯨꯡꯐ ꯐꯈ꯭ꯔꯕ ꯖꯥꯠꯅꯤꯗ꯫ ꯑꯗꯨꯗ ꯉꯥꯏꯍꯥꯛꯇꯪ ꯆꯪꯂꯝꯒꯦꯅ ꯇꯧꯕꯅꯦ꯫ ꯍꯣꯏ, ꯍꯣꯏ꯫ ꯑꯗꯣ ꯅꯪꯗꯤ ꯂꯣꯏꯔꯕꯣ? ꯑꯁ, ꯑꯩꯒꯤꯗꯤ ꯌꯥꯝ ꯋꯥꯠꯂꯤꯗ꯫ ꯅꯥꯏꯠ ꯗ꯭ꯌꯨꯇꯤ ꯂꯩꯌꯦ꯫ ꯑꯣ, ꯑꯗꯣ ꯑꯩꯗꯤ ꯏꯀꯥꯎꯕꯨ ꯀꯥꯎꯏ꯫ ꯑꯕꯣꯛꯇꯨꯕꯨ ꯀꯝꯗꯧꯔꯤꯒꯦ ꯃꯤ? ꯎꯈꯤꯗꯕꯁꯨ ꯌꯥꯝꯅ ꯀꯨꯏꯔꯦ꯫ ꯃꯥꯕꯨ ꯀꯝꯗꯧꯔꯤꯕꯒꯦ? ꯍꯥꯟꯅꯒꯤ ꯍꯥꯃꯨ ꯍꯥꯃꯨ ꯑꯗꯨꯝ ꯂꯩꯔꯤꯗ꯫ ꯃꯁꯥꯗꯤ ꯈꯔ ꯁꯣꯟꯖꯤꯜꯂꯦ꯫ ꯑꯗꯣ ꯍꯦꯂꯦꯟ, ꯅꯨꯡꯁꯤꯀꯣ ꯃꯇꯝꯗꯣ꯫ ꯉꯁꯤꯗꯤ ꯑꯩꯈꯣꯏ ꯑꯅꯤ ꯗꯣꯛꯇꯔ ꯍꯥꯏꯕꯗꯣ ꯑꯣꯏꯕ ꯐꯪꯂꯦ꯫ ꯍꯧꯈꯤ ꯊꯥꯡꯂꯕ ꯆꯍꯤ 6-7ꯁꯦ ꯀꯔꯝꯅ ꯍꯧꯈꯤꯕꯅꯣ ꯈꯪꯍꯧꯗꯦ꯫ ꯅꯪꯗꯤ ꯅꯤꯠꯀꯤ ꯄꯔꯤꯈ꯭ꯌꯥ ꯍꯥꯏꯗꯣꯔꯛꯄꯗ ꯃꯥꯔꯛ ꯌꯥꯝꯅ ꯋꯥꯡꯅ ꯐꯪꯕꯒꯤꯗꯃꯛ ꯗꯦꯜꯂꯤꯒꯤ ꯑꯦꯝꯁꯇ MBBS ꯇꯝꯕꯒꯤ ꯈꯨꯗꯣꯡꯆꯥꯕ ꯐꯪꯈꯤ꯫ ꯑꯗꯨꯒ ꯑꯩꯅ ꯃꯅꯤꯄꯨꯔꯗ ꯁꯨꯝ ꯇꯝꯊꯍꯧꯈꯤ, ꯅꯠꯇ꯭ꯔꯥ? ꯑꯗꯨꯕꯨ ꯍꯧꯖꯤꯛꯇꯤ ꯏꯕꯥꯅꯤꯃꯛ ꯍꯣꯁꯄꯤꯇꯥꯜ ꯑꯃꯠꯇꯗ ꯄꯨꯃꯤꯟꯅꯔꯦꯗꯅ꯫ ꯃꯁꯤꯕꯨ ꯄꯨꯟꯁꯤꯒꯤ ꯃꯆꯠ ꯅꯠꯇꯕ꯭ꯔꯅꯦ, ꯃꯂꯌꯥ? ꯃꯥꯅꯦ, ꯑꯆꯨꯝꯕꯃꯛꯅꯦ꯫ ꯍꯩꯃꯥ, ꯏꯆꯥ ꯑꯅꯤ ꯄꯨꯟꯅ ꯂꯩꯔꯝꯃꯦ, ꯅꯨꯡꯉꯥꯏꯔꯦꯗ꯫ ꯍꯩꯃꯥ, ꯏꯗꯣꯝꯆꯥ꯫ ꯏꯗꯣꯝꯆꯥ꯫ ꯏꯗꯣꯝꯆꯥ, ꯅꯨꯡꯉꯥꯏꯔꯤꯗꯅ, ꯏꯗꯣꯝꯆꯥ? ꯅꯨꯡꯉꯥꯏꯔꯤꯌꯦ꯫ ꯌꯦꯡꯉꯣ, ꯅꯈꯣꯏ ꯑꯅꯤꯅꯅꯦ ꯉꯁꯤꯅꯦ ꯑꯆꯧꯕ ꯗꯣꯛꯇꯔ ꯑꯃꯃꯝ ꯑꯣꯏꯔꯒ ꯏꯟꯗꯣꯝꯆꯥꯒꯤ ꯏꯃꯥꯡꯗ ꯂꯦꯞꯄꯁꯦ ꯎꯕꯗꯅꯦ, ꯏꯟꯗꯣꯝꯆꯥꯒꯤ ꯊꯃꯣꯏꯅꯅꯦ ꯍꯥꯏꯅꯤꯡꯉꯥꯏ ꯂꯩꯇꯅ ꯅꯨꯡꯉꯥꯏꯔꯦ꯫ ꯏꯗꯣꯝꯆꯥ꯫ ꯑꯩꯒꯤ ꯏꯆꯦꯒꯤ ꯃꯆꯥꯒꯤꯅꯦ ꯆꯦꯛꯑꯞ ꯂꯥꯛꯄꯅꯦ꯫ ꯑꯗꯨꯗ ꯅꯣꯏ ꯑꯅꯤꯕꯨ ꯎꯅꯤꯡꯃꯟꯈ꯭ꯔꯗꯅ ꯏꯟꯗꯣꯝꯆꯥꯁꯦ ꯀꯣꯏꯊꯤ ꯊꯤꯔ ꯆꯪꯉꯛꯏꯅꯦꯃꯤ꯫ ꯍꯣꯏ, ꯏꯗꯣꯝꯆꯥ, ꯉꯁꯥꯏꯗꯁꯨ ꯃꯂꯌꯥꯅ ꯍꯥꯏꯔꯝꯃꯤꯅꯦ꯫ ꯑꯣ, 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 ꯑꯣ꯫ ꯑꯗꯣ ꯍꯦꯂꯦꯟ, ꯑꯩꯁꯦ ꯅꯪꯉꯣꯟꯗ ꯀꯩꯗꯧꯔꯒꯦ ꯃꯂꯌꯥ? ꯍꯦꯛꯇ ꯍꯥꯏꯌꯨ, ꯀꯩꯗꯧꯔꯒꯦ? ꯑꯇꯩꯒꯤ ꯅꯠꯇꯤꯌꯦ꯫ ꯍꯧꯖꯤꯛꯇꯤ ꯌꯥꯝꯕꯨꯡꯒꯤ ꯍꯛꯆꯥꯡꯁꯨ ꯃꯄꯨꯡ ꯐꯥꯅ ꯐꯒꯠꯂꯦ꯫ ꯁꯥꯡꯂꯕ ꯆꯍꯤ ꯀꯌꯥꯁꯦ ꯅꯪꯇꯕꯨ ꯉꯥꯏꯕꯗ ꯃꯐꯣꯜ ꯊꯣꯛꯂꯕ ꯃꯥꯒꯤ ꯄꯨꯟꯁꯤꯗ ꯅꯪꯒꯤ ꯀꯔꯤ ꯀꯔꯝꯕ ꯆꯥꯡꯌꯦꯡ ꯑꯃꯃꯨꯛ ꯋꯥꯠꯂꯤꯕꯒꯦ? ꯑꯃꯔꯣꯝꯗ ꯍꯦꯂꯦꯟ, ꯑꯩ ꯉꯛꯇꯕ ꯉꯝꯗꯦ ꯅꯪꯅ ꯂꯧꯔꯤꯕ ꯁꯛꯂꯣꯟ ꯃꯌꯥꯝꯁꯦ ꯎꯕꯗ꯫ ꯄꯨꯝꯅꯃꯛ ꯃꯇꯥꯡ ꯃꯇꯝꯅ ꯑꯣꯏꯍꯟꯈꯤꯕꯅꯦ꯫ ꯃꯍꯥꯛꯇꯕꯨ ꯀꯟꯖꯅꯤꯡꯕꯅ ꯉꯥꯎꯔꯕꯤ ꯑꯩꯒꯤ ꯄꯨꯟꯁꯤꯅꯦ꯫ ꯃꯍꯥꯛꯀꯤ ꯑꯁꯥꯎꯕ ꯑꯗꯨꯅ ꯍꯦꯟꯃꯟꯈꯤꯕꯅ ꯊꯦꯝꯕ ꯌꯥꯔꯔꯣꯏꯗꯕ ꯃꯍꯥꯛꯀꯤ ꯅꯤꯡꯉꯥꯏ ꯑꯗꯨꯒꯤ ꯃꯔꯨꯝꯗ ꯑꯩꯒꯤꯁꯨ ꯎꯄꯥꯏ ꯑꯃ ꯌꯦꯡꯖꯕꯅꯦ, ꯃꯂꯌꯥ꯫ ꯅꯨꯃꯤꯠꯇꯨꯗ ꯑꯕꯣꯛꯀꯤ ꯃꯐꯝꯗ ꯑꯩꯅ ꯅꯪꯒꯤ ꯅꯄꯥꯎ ꯇꯝꯂꯨꯕꯅ ꯄꯨꯝꯅꯃꯛꯁꯤꯒꯤ ꯍꯧꯔꯛꯐꯝ ꯍꯥꯏꯕꯗꯣ ꯑꯣꯏꯈ꯭ꯔꯦ, ꯍꯦꯂꯦꯟ꯫ ꯅꯠꯇꯦ, ꯅꯠꯇꯦ, ꯃꯂꯌꯥ꯫ ꯍꯦꯂꯦꯟ ꯁꯅꯥ, ꯏꯟꯗꯣꯝꯆꯥꯁꯨ ꯅꯪꯒꯤ ꯅꯐꯝꯗ ꯆꯥꯎꯔꯕ ꯏꯔꯥꯜ ꯑꯃ ꯂꯪꯖꯈ꯭ꯔꯦ꯫ ꯅꯪ ꯏꯟꯗꯣꯝꯆꯥꯕꯨ ꯑꯃꯨꯛꯇꯗꯤ ꯉꯥꯛꯄꯤꯌꯨꯀꯣ꯫ ꯅꯠꯇꯦ, ꯅꯠꯇꯦ, ꯏꯗꯣꯝꯆꯥ, ꯑꯗꯨꯝꯅ ꯇꯥꯛꯄꯤꯒꯅꯨ꯫ ꯅꯈꯣꯏꯅ ꯑꯩꯒꯤ ꯏꯇꯧ ꯌꯦꯡꯕ ꯉꯝꯗ꯭ꯔꯗꯨꯅ ꯅꯈꯣꯏꯅ ꯑꯩꯒꯤ ꯃꯇꯦꯡ ꯄꯥꯡꯕꯤꯈꯤꯕ ꯑꯗꯨꯕꯨ ꯅꯔꯥꯜ ꯂꯩꯕ ꯀꯧꯕ꯭ꯔꯅꯦ? ꯑꯗꯨꯕꯨ ꯍꯧꯖꯤꯛꯇꯤ ꯄꯨꯝꯅꯃꯛ ꯍꯧꯈ꯭ꯔꯦ꯫ ꯑꯗꯨꯕꯨ ꯏꯗꯣꯝꯆꯥ, ꯃꯂꯌꯥ, ꯃꯥꯒꯤ ꯃꯃꯥꯡꯗ ꯂꯦꯞꯆꯕ ꯉꯝꯕꯒꯤ ꯊꯧꯅꯥ ꯑꯗꯨꯇꯪꯗꯤ ꯅꯈꯣꯏꯅ ꯑꯩꯉꯣꯟꯗ ꯄꯤꯕꯤꯌꯨꯀꯣ꯫ ꯐꯔꯦꯁꯦ, ꯐꯔꯦꯁꯦ, ꯌꯥꯝ ꯍꯦꯟꯖꯤꯟꯅꯁꯨꯅꯦ ꯈꯟꯖꯤꯜꯂꯨꯔꯅꯨ꯫ ꯅꯪꯒꯤꯗꯃꯛꯇꯗꯤ ꯑꯩꯈꯣꯏ ꯃꯌꯥꯝꯁꯨ ꯂꯩꯔꯤꯕꯁꯤꯗꯤ꯫ ꯑꯗꯨꯗꯤꯅꯦ, ꯏꯟꯗꯣꯝꯆꯥꯁꯨ ꯑꯉꯥꯡ ꯉꯥꯏꯔꯝꯃꯅꯤ꯫ ꯏꯟꯗꯣꯝꯆꯥ ꯊꯣꯛꯈ꯭ꯔꯒꯦ꯫ ꯍꯣꯏ, ꯏꯗꯣꯝꯆꯥ꯫ ꯑꯩꯁꯨ ꯊꯣꯛꯅꯕ ꯇꯧꯔꯒꯦꯀꯣ꯫ ꯉꯥꯏꯈꯣ, ꯑꯩ ꯊꯤꯟꯗꯣꯛꯀꯦ ꯁ꯭ꯋꯥꯏꯕꯣ꯫ ꯂꯥꯛꯑꯣ꯫ ꯑꯩ ꯈꯪꯏ꯫ ꯀꯦꯀꯨ ꯂꯣꯠꯄꯅꯤ꯫ ꯇꯁꯦꯡꯅ ꯂꯣꯠꯀꯦ ꯈꯟꯅ ꯂꯣꯠꯄꯗꯤ ꯅꯠꯇꯦ꯫ ꯉꯥꯏꯍꯥꯛ ꯁꯥꯟꯅꯕꯒꯤ ꯂꯣꯠꯄꯅꯤ ꯍꯥꯏꯕ꯫ ꯑꯊꯦꯡꯕ ꯑꯍꯤꯡꯗ ꯅꯣꯡꯈꯣꯡ ꯈꯨꯏꯅ ꯆꯨꯔꯤꯕ ꯅꯣꯡ ꯅꯈꯣꯏꯅꯁꯨ ꯃꯇꯦꯡ ꯄꯥꯡꯐꯝ ꯊꯣꯛꯄ ꯅꯠꯇꯕ꯭ꯔꯥ? ꯊꯃꯣꯏꯕꯨꯗꯤ ꯅꯧꯊꯍꯟꯕ ꯍꯩꯔꯒ꯫ ꯃꯔꯨꯞ, ꯀꯔꯤꯒꯤꯅꯣ ꯅꯪꯅ ꯀꯞꯂꯤꯗꯨꯕꯣ? ꯅꯪꯅ ꯑꯗꯨꯝꯅ ꯇꯧꯕꯁꯦ ꯑꯩ ꯌꯦꯡꯕ ꯉꯝꯗꯦ ꯃꯔꯨꯞ꯫ ꯄꯨꯛꯅꯤꯡꯒꯤ ꯃꯩꯆꯥꯛꯁꯦ ꯏꯪꯊꯅꯕ ꯈꯔꯁꯨ ꯍꯣꯠꯅꯁꯤꯅꯦ ꯃꯔꯨꯞ꯫ ꯍꯧꯈ꯭ꯔꯕ ꯄꯨꯟꯁꯤꯒꯤ ꯂꯥꯏꯔꯤꯛ, ꯂꯥꯏꯔꯤꯛ ꯑꯗꯨꯒꯤ ꯃꯊꯪ ꯃꯊꯪ ꯐꯥꯀꯠꯇꯨꯅ ꯄꯥꯔꯛꯈꯤꯕ ꯑꯔꯣꯏꯕ ꯆꯦꯅꯥꯗꯣ ꯂꯣꯏꯈ꯭ꯔꯦ ꯂꯟꯆꯦꯟꯕ꯫ ꯉꯁꯤꯗꯤ ꯅꯈꯣꯏ ꯃꯌꯥꯝꯅ ꯑꯩꯕꯨ ꯍꯣꯁꯄꯤꯇꯥꯜ ꯑꯁꯤꯗ ꯑꯃꯨꯛ ꯁꯦꯟꯅꯗꯨꯅ ꯂꯩꯕꯤꯔꯦ꯫ ꯃꯁꯤ ꯑꯣꯏꯕ ꯇꯥꯏ ꯄꯨꯟꯁꯤꯒꯤ ꯂꯤꯆꯠ ꯍꯥꯏꯕꯗꯣ꯫ ꯀꯔꯤꯒꯤꯅꯣ ꯅꯪꯅ ꯄꯨꯛꯅꯤꯡ ꯑꯗꯨꯛ ꯁꯣꯟꯊꯔꯤꯗꯨꯕꯣ? ꯍꯥꯏꯅꯔꯤꯀꯥꯟꯁꯤꯗ ꯏꯆꯦꯝꯁꯤꯁꯨ ꯂꯥꯛꯄꯨ ꯂꯥꯛꯑꯦ꯫ ꯂꯟꯆꯦꯟꯕ꯫ ꯏꯆꯦꯝꯁꯤ꯫ ꯅꯪꯁꯨ ꯂꯩꯔꯝꯃꯦꯗꯅ꯫ ꯍꯣꯏ, ꯏꯆꯦꯝꯁꯤ꯫ ꯈꯩꯇꯪ ꯉꯟꯅ ꯂꯥꯛꯀꯦꯅ ꯇꯧꯕꯁꯦ, ꯑꯣꯐꯤꯁꯇꯅꯦ ꯁꯨꯇꯤ ꯂꯧꯕ ꯍꯦꯛꯇ ꯌꯥꯗꯕ꯫ ꯍꯨꯝꯂꯦꯟ, ꯅꯪꯗꯤ ꯅꯁꯥꯗ ꯅꯨꯡꯉꯥꯏꯇꯕ ꯀꯩꯝꯇ ꯂꯩꯇ꯭ꯔꯕ ꯅꯠꯇ꯭ꯔꯣ? ꯀꯩꯁꯨ ꯂꯩꯇ꯭ꯔꯦ, ꯏꯆꯥ꯫ ꯃꯔꯨꯞ, ꯍꯧꯖꯤꯛꯇꯤ ꯏꯆꯦꯝꯁꯤꯁꯨ ꯂꯥꯛꯑꯕꯅꯤꯅ ꯏꯆꯦꯝꯁꯤꯒ ꯉꯥꯏꯍꯥꯛ ꯋꯥꯔꯤ ꯋꯥꯇꯥꯏ ꯇꯧꯗꯨꯅ ꯄꯣꯊꯥꯔꯝꯃꯨ꯫ ꯑꯩ ꯅꯪꯅ ꯆꯥꯕ ꯌꯥꯕ ꯀꯔꯤ ꯀꯔꯤꯅꯣ ꯑꯝꯇ ꯂꯩꯔꯨꯈꯤꯒꯦ꯫ ꯐꯔꯦ, ꯐꯔꯦ꯫ ꯐꯔꯦ, ꯃꯔꯨꯞ꯫ ꯑꯩ ꯑꯃꯨꯛ ꯆꯠꯂꯨꯈꯤꯒꯦꯀꯣ, ꯃꯔꯨꯞ꯫ ꯍꯣꯏ, ꯍꯣꯏ꯫ ꯑꯣ, ꯌꯦꯡꯉꯨꯔꯣ, ꯌꯦꯡꯉꯨꯔꯣ꯫ ꯍꯣꯏ, ꯏꯆꯦꯝꯁꯤ꯫ ꯗꯣꯛꯇꯔ, ꯂꯦꯡꯁꯤꯟꯕꯤꯔꯛꯑꯣ꯫ ꯌꯥꯅꯤꯗ, ꯌꯥꯅꯤꯗ꯫ ꯑꯗꯣ, ꯑꯅꯥꯕꯁꯤꯕꯨ ꯀꯔꯤ ꯀꯔꯤ ꯅꯨꯡꯉꯥꯏꯇꯕꯒꯗꯤ ꯂꯩꯕꯤꯔꯤꯕꯒꯦ? ꯍꯥꯏꯌꯨ, ꯍꯥꯏꯌꯨ, ꯍꯥꯏꯌꯨ꯫ ꯍꯧꯖꯤꯛꯀꯤꯗꯤ ꯀꯩꯁꯨ ꯊꯣꯏꯗꯣꯛꯄ ꯅꯨꯡꯉꯥꯏꯇꯕ ꯂꯩꯖꯗ꯭ꯔꯦ, ꯗꯣꯛꯇꯔ꯫ ꯑꯣ꯫ ꯑꯗꯨꯕꯨ ꯉꯁꯤ ꯉꯔꯥꯡꯗꯤ ꯆꯥꯕ ꯊꯛꯄꯁꯨ ꯌꯥꯝ ꯅꯨꯡꯉꯥꯏ꯫ ꯑꯗꯨꯕꯨ ꯑꯍꯤꯡꯗ ꯑꯃꯨꯛ ꯑꯃꯨꯛꯇꯤ ꯀꯣꯛꯁꯦ ꯈꯪꯆꯤꯛ ꯈꯪꯆꯤꯛ ꯆꯤꯛꯄꯒꯨꯝꯗꯤ ꯇꯧꯏ꯫ ꯍꯩꯃꯥ꯫ ꯃꯁꯤ ꯃꯉꯥꯏꯔꯦ ꯑꯩꯒꯤ ꯅꯨꯡꯉꯥꯏꯇꯕ ꯍꯥꯏꯔꯒꯗꯤ꯫ ꯀꯩꯁꯨ ꯇꯧꯔꯣꯏꯗ, ꯑꯩ ꯍꯤꯗꯥꯛ ꯒꯨꯂꯤ ꯈꯔ ꯏꯖꯒꯦ꯫ ꯑꯗꯣ ꯑꯅꯥꯕꯁꯦ BP ꯑꯃꯨꯛꯇꯪ ꯆꯦꯛ ꯇꯧꯊꯣꯛꯁꯤꯔꯥ? ꯑꯃꯨꯛꯇ ꯌꯦꯡꯊꯣꯛꯄꯤꯌꯨ, ꯗꯣꯛꯇꯔ꯫ BPꯗ ꯅꯠꯇꯦ, ꯀꯩ ꯀꯩꯅꯣ ꯌꯦꯡꯕ ꯌꯥꯕ ꯑꯝꯇ ꯌꯦꯡꯊꯣꯛꯄꯤꯌꯨ, ꯍꯣꯏ, ꯍꯣꯏ, ꯗꯣꯛꯇꯔ꯫ ꯍꯣꯏ꯫ ꯁꯦ, ꯁꯦ, ꯍꯨꯝꯂꯦꯟ, ꯁꯤꯗ ꯐꯝꯃꯨꯁꯦ꯫ ꯁꯣꯔꯗꯣ ꯁꯥꯡꯅ ꯁꯥꯡꯅ ꯍꯣꯟꯕꯤꯌꯨꯀꯣ꯫ ꯀꯩꯁꯨ ꯊꯣꯏꯗꯣꯛꯄ ꯇꯧꯗ꯭ꯔꯦꯗ꯫ BPꯁꯨ ꯌꯥꯝ ꯅꯣꯔꯃꯦꯜ ꯑꯣꯏꯔꯦ꯫ ꯅꯨꯡꯉꯥꯏꯖꯔꯦꯗ, ꯗꯣꯛꯇꯔ꯫ ꯑꯗꯨꯗꯤ ꯑꯩ ꯗꯤꯁꯆꯥꯔꯖꯀꯤ ꯆꯦꯁꯤꯡꯗꯣ ꯑꯃꯨꯛꯇꯪ ꯊꯧꯔꯥꯡ ꯇꯧꯖꯔꯨꯈꯤꯒꯦ꯫ ꯐꯅꯤ ꯗꯣꯛꯇꯔ, ꯌꯥꯝ ꯅꯨꯡꯉꯥꯏꯖꯔꯦ꯫ ꯀꯩꯁꯨ ꯊꯣꯏꯗꯣꯛꯄ ꯇꯧꯗ꯭ꯔꯦꯗ ꯌꯥꯝꯕꯨꯡ꯫ ꯍꯥ? ꯀꯔꯤ ꯍꯥꯏ? ꯌꯥꯝꯕꯨꯡ꯫ ꯀꯔꯤ ꯍꯥꯏꯕ? ꯍꯥꯏꯕꯤꯌꯨ ꯗꯣꯛꯇꯔ꯫ ꯗꯣꯛꯇꯔ, ꯅꯍꯥꯛ ꯀꯅꯥꯅꯣ? ꯃꯇꯝ ꯀꯨꯏꯅꯗꯒꯤ ꯆꯤꯡꯅꯗꯨꯅ ꯂꯥꯛꯂꯕ꯫ ꯗꯣꯛꯇꯔ, ꯗꯣꯛꯇꯔꯒꯤ ꯃꯥꯛꯁꯇꯣ ꯑꯃꯨꯛꯇ ꯂꯧꯊꯣꯛꯄꯤꯌꯨ꯫ ꯆꯤꯡꯅꯕꯁꯦ ꯑꯃꯨꯛꯇ ꯀꯣꯛꯍꯟꯕꯤꯌꯨ ꯗꯣꯛꯇꯔ꯫ ꯄ꯭ꯂꯤꯖ ꯗꯣꯛꯇꯔ, ꯆꯤꯡꯅꯕꯁꯦ ꯑꯃꯨꯛꯇ ꯀꯣꯛꯍꯟꯕꯤꯌꯨ ꯗꯣꯛꯇꯔ꯫ ꯍꯦꯂꯦꯟ! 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 ꯀꯔꯤꯅꯣ? ꯀꯔꯤꯅꯣ? ꯅꯍꯥꯛꯅ ꯉꯁꯤ ꯂꯧꯔꯝꯂꯤꯕ ꯁꯛꯇꯝ ꯑꯁꯤꯕꯨ ꯀꯔꯤꯅꯣ? ꯍꯥꯏꯌꯨ ꯍꯦꯂꯦꯟ, ꯀꯔꯤꯒꯤꯅꯣ ꯅꯪꯅ ꯃꯤꯍꯥꯟꯆꯥꯒꯤ ꯁꯛꯇꯝ ꯂꯧꯗꯨꯅ ꯑꯩꯈꯣꯏꯒꯤ ꯃꯥꯡꯗ ꯎꯠꯂꯤꯕ ꯁꯛꯇꯝ ꯑꯁꯤꯕꯨ ꯀꯔꯤꯅꯣ? ꯍꯥꯏꯌꯣ ꯍꯦꯂꯦꯟ꯫ ꯏꯆꯦꯝꯁꯤ, ꯑꯩꯅ ꯃꯔꯝ ꯑꯣꯏꯔꯒ ꯏꯆꯦꯝꯁꯤ ꯑꯃꯗꯤ ꯌꯥꯝꯕꯨꯡꯕꯨ ꯌꯥꯝꯅ ꯋꯥꯍꯟꯈ꯭ꯔꯦ ꯏꯆꯦꯝꯁꯤ꯫ ꯅꯠꯇꯦ, ꯅꯠꯇꯦ꯫ ꯑꯩꯕꯨ ꯉꯥꯛꯄꯤꯌꯨ ꯏꯆꯦꯝꯁꯤ꯫ ꯅꯠꯇꯦ ꯍꯦꯂꯦꯟ, ꯅꯪꯅ ꯀꯔꯤꯒꯤ ꯂꯥꯟꯒꯗꯣꯔꯤꯕꯅꯣ? ꯏꯆꯦꯝꯁꯤ, ꯃꯥꯒꯤ ꯑꯁꯥꯎꯕꯅ ꯍꯦꯟꯃꯟꯈꯤꯕꯅ ꯊꯦꯝꯕ ꯌꯥꯔꯔꯣꯏꯗꯕ ꯃꯥꯒꯤ ꯅꯤꯡꯉꯥꯏ ꯑꯗꯨꯒꯤ ꯃꯔꯨꯝꯗ ꯑꯩꯒꯤꯁꯨ ꯎꯄꯥꯏ ꯑꯃ ꯌꯦꯡꯖꯕꯅꯦ ꯏꯆꯦꯝꯁꯤ꯫ ꯍꯦꯂꯦꯟ꯫ ꯃꯥꯕꯨ ꯀꯟꯖꯅꯤꯡꯕꯒꯤ ꯃꯌꯥꯏꯅ ꯃꯊꯛ ꯊꯣꯡꯕ ꯑꯣꯐꯤꯁꯤꯌꯦꯜꯁꯤꯡ ꯇꯥꯟꯅꯗꯨꯅ ꯑꯩꯅ ꯁꯛꯂꯣꯟ ꯑꯁꯦ ꯂꯧꯈꯤꯕꯅꯦ ꯏꯆꯦꯝꯁꯤ꯫ ꯑꯩꯕꯨ ꯉꯥꯛꯄꯤꯌꯨ ꯏꯆꯦꯝꯁꯤ꯫ ꯍꯦꯂꯦꯟ, ꯅꯍꯥꯛ ꯀꯔꯤꯒꯤ ꯂꯥꯟꯒꯗꯣꯔꯤꯕꯅꯣ? ꯅꯍꯥꯛꯅ ꯉꯁꯤ ꯑꯁꯨꯛ ꯆꯥꯎꯕ ꯊꯧꯗꯥꯡ ꯑꯃ ꯂꯧꯔꯝꯕꯁꯦ ꯏꯆꯦꯝꯁꯤ, ꯏꯆꯦꯝꯁꯤ ꯌꯥꯝꯅ ꯄꯦꯜꯂꯦ꯫ ꯁꯤꯗꯒꯤ ꯍꯦꯟꯅ ꯅꯨꯡꯉꯥꯏꯕ, ꯁꯤꯗꯒꯤ ꯍꯦꯟꯅ ꯄꯦꯟꯕ ꯑꯇꯩ ꯑꯃ ꯂꯩꯇ꯭ꯔꯦꯅꯦ ꯍꯦꯂꯦꯟ꯫ ꯑꯗꯨꯕꯨ ꯍꯦꯂꯦꯟ, ꯉꯁꯤꯗꯤ ꯏꯆꯦꯝꯁꯤꯅ ꯅꯐꯝꯗꯒꯤ ꯈꯨꯗꯣꯜ ꯑꯃꯠꯇ ꯅꯤꯖꯒꯦ꯫ ꯏꯆꯦꯝꯁꯤ꯫ ꯈꯨꯗꯣꯜ ꯑꯁꯤ ꯅꯍꯥꯛ ꯄꯤꯕꯤꯒꯗ꯭ꯔꯥ ꯄꯤꯕꯤꯔꯣꯏꯗ꯭ꯔꯥ? ꯑꯃꯨꯛꯇ ꯍꯥꯏꯌꯨ ꯍꯦꯂꯦꯟ꯫ ꯏꯆꯦꯝꯁꯤ, ꯏꯆꯦꯝꯁꯤꯅ ꯍꯥꯏꯕꯗ ꯅꯅꯥꯎꯅ ꯌꯥꯔꯣꯏꯗꯕ ꯑꯃꯠꯇ ꯂꯩꯇꯤꯌꯦ ꯏꯆꯦꯝꯁꯤ꯫ ꯍꯦꯂꯦꯟ, ꯅꯪꯅ ꯑꯩꯒꯤ ꯅꯥꯛꯇ ꯂꯩꯕꯁꯦ ꯆꯝꯅ ꯎꯕ ꯉꯝꯗ꯭ꯔꯕ ꯉꯁꯤꯒꯤ ꯈꯨꯟꯅꯥꯏ ꯑꯁꯤꯒꯤ ꯃꯤꯅꯣꯛ ꯃꯩꯁꯥ ꯑꯃꯗꯤ ꯂꯩꯈꯤꯗꯕ ꯅꯠꯇꯦ꯫ ꯑꯗꯨꯕꯨ ꯃꯗꯨ ꯄꯨꯝꯅꯃꯛꯇꯣ ꯑꯩꯅ ꯃꯥꯌꯣꯛꯅꯗꯨꯅ ꯂꯥꯛꯈꯤꯕꯅꯤ꯫ ꯍꯧꯖꯤꯛꯇꯤ ꯄꯥꯎꯈꯨꯝ ꯄꯤꯕꯗ ꯋꯥꯔꯕ ꯈꯨꯟꯅꯥꯏ ꯑꯁꯤꯒꯤ ꯋꯥꯍꯪ ꯀꯌꯥ ꯑꯁꯤ ꯃꯈꯥ ꯇꯥꯅ ꯑꯃꯨꯛ ꯍꯪꯂꯛꯇꯅꯕ ꯉꯁꯤꯗꯒꯤꯗꯤ ꯅꯪ ꯑꯩꯉꯣꯟꯗ ꯏꯅꯝꯁꯤ ꯍꯥꯏꯅ ꯑꯃꯨꯛꯇꯗꯤ ꯀꯧꯒꯕ, ꯍꯦꯂꯦꯟ꯫ ꯏꯅꯝꯁꯤ꯫ ꯍꯦꯂꯦꯟ꯫ ꯏꯅꯝꯁꯤ꯫ ꯍꯦꯂꯦꯟ꯫ ꯏꯅꯝꯁꯤ꯫ ꯍꯦꯂꯦꯟ꯫ ꯑꯕꯣꯛꯅꯁꯨ ꯍꯧꯖꯤꯛꯇꯤ ꯑꯌꯥꯕ ꯄꯤꯔꯦ, ꯏꯅꯝꯁꯤ꯫ ꯍꯦꯂꯦꯟ꯫ ꯀꯞꯄꯅꯨꯁꯦ꯫ ꯅꯪꯅꯦ, ꯅꯪꯒꯤ ꯌꯥꯝꯕꯨꯡꯒꯅꯦ ꯋꯥꯔꯤ ꯉꯥꯏꯍꯥꯛ ꯁꯥꯟꯅꯔꯝꯃꯣ꯫ ꯏꯅꯝꯁꯤ ꯃꯄꯥꯟꯗ ꯉꯥꯏꯔꯝꯒꯦ꯫ ꯍꯣꯏ, ꯏꯅꯝꯁꯤ꯫ ꯍꯨꯝꯂꯦꯟ, ꯍꯦꯂꯦꯟꯒ ꯋꯥꯔꯤ ꯋꯥꯇꯥꯏ ꯉꯥꯏꯍꯥꯛ ꯇꯧꯔꯝꯃꯣ꯫ ꯏꯆꯦꯝꯁꯤ ꯃꯄꯥꯟꯗ ꯉꯥꯏꯔꯝꯒꯦꯀꯣ꯫ ꯏꯆꯦꯝꯁꯤ ꯊꯣꯛꯑꯦ꯫ ꯅꯪꯒꯤ ꯄꯥꯟꯗꯝꯗꯤ ꯀꯥꯏꯗꯅꯕ ꯉꯥꯛꯂꯧ ꯄꯤꯗꯨꯅ ꯆꯠꯂꯤ꯫ ꯑꯗꯨꯕꯨ ꯀꯤꯟꯊꯍꯧꯔꯕ ꯑꯩꯒꯤ ꯊꯃꯣꯏ ꯑꯁꯤꯕꯨꯗꯤ ꯀꯔꯤꯒꯤ ꯅꯪꯅ ꯇꯥꯟꯁꯤꯟ ꯈꯣꯝꯖꯤꯟꯕꯤꯔꯝꯗ꯭ꯔꯤꯕ? ꯇꯣꯛꯂꯣ ꯌꯥꯝꯕꯨꯡ, ꯑꯩꯒꯤ ꯊꯃꯣꯏ ꯑꯁꯦ ꯄꯨꯕ ꯉꯝꯗ꯭ꯔꯦ꯫ ꯀꯔꯤꯒꯤ ꯑꯩꯕꯨ ꯍꯧꯖꯤꯛ ꯐꯥꯎꯕ ꯋꯥꯔꯧꯕꯤꯔꯤꯕ? ꯑꯩ ꯉꯁꯤꯗꯤ ꯅꯪꯒꯤ ꯃꯥꯡꯗ ꯂꯦꯞꯂꯔꯦ ꯌꯥꯝꯕꯨꯡ꯫ ꯑꯩꯒꯤ ꯏꯔꯥꯜ ꯀꯌꯥ ꯂꯩꯔꯕꯁꯨ ꯑꯩꯕꯨ ꯉꯥꯛꯄꯤꯔꯔꯣꯏꯗ꯭ꯔꯥ ꯌꯥꯝꯕꯨꯡ? ꯉꯥꯛꯄꯤꯌꯨ ꯍꯥꯏꯕ ꯋꯥꯍꯩ ꯑꯗꯨꯗꯤ ꯃꯔꯥꯜ ꯂꯩꯔꯕ ꯃꯤꯑꯣꯏꯗꯨꯅ ꯈꯛꯇ ꯍꯥꯏꯒꯗꯕꯅꯤ꯫ ꯅꯔꯥꯜ ꯂꯩꯇꯕꯤ ꯅꯪꯕꯨ ꯑꯩꯅ ꯀꯔꯝꯅ ꯉꯥꯛꯀꯅꯤ? ꯌꯥꯝꯕꯨꯡ, ꯑꯩꯕꯨ ꯍꯧꯖꯤꯛ ꯐꯥꯎꯕ ꯋꯥꯔꯧꯕꯤꯔꯤꯕ꯭ꯔꯥ ꯌꯥꯝꯕꯨꯡ? ꯋꯥꯔꯧꯗꯦꯗ꯫ ꯉꯁꯤꯗꯤ ꯑꯩꯒꯤ ꯊꯃꯣꯏꯗ ꯋꯥꯖꯔꯝꯕ ꯄꯨꯝꯕ ꯌꯥꯝꯕꯨꯡꯅ ꯃꯥꯡꯍꯟꯕꯤꯔꯦ ꯌꯥꯝꯕꯨꯡ꯫ ꯉꯁꯤꯒꯤ ꯅꯨꯃꯤꯠ ꯑꯁꯤꯇꯅꯦ ꯑꯩꯅ ꯋꯥꯅ ꯉꯥꯏꯖꯔꯛꯄ꯫ ꯉꯁꯤꯗꯤ ꯑꯃꯨꯛ ꯑꯩꯅ ꯀꯦꯀꯨ ꯐꯣꯡꯂꯦ꯫ ꯑꯗꯣ ꯌꯥꯝꯕꯨꯡ, ꯑꯩꯅ ꯃꯔꯝ ꯑꯣꯏꯔꯒ ꯌꯥꯝꯕꯨꯡꯕꯨ ꯌꯥꯝꯅ ꯋꯥꯍꯟꯈ꯭ꯔꯦ꯫ ꯑꯩꯕꯨ ꯐꯨꯕꯤꯌꯣ, ꯆꯩꯕꯤꯌꯣ, ꯑꯗꯨꯕꯨ ꯌꯨꯗꯗꯤ ꯊꯛꯄꯤꯒꯅꯨ ꯌꯥꯝꯕꯨꯡ꯫ ꯑꯩꯅ ꯅꯪꯕꯨ ꯀꯥꯎꯊꯣꯛꯄ ꯉꯝꯅꯕ ꯍꯥꯏꯗꯨꯅ ꯌꯨ ꯊꯛꯈꯤꯕꯅꯤ꯫ ꯑꯗꯨꯕꯨ ꯌꯨꯒꯤ ꯅꯤꯁꯥꯗꯒꯤꯗꯤ ꯅꯪꯒꯤ ꯃꯒꯨꯟꯅ ꯍꯦꯟꯅ ꯀꯟꯕ ꯍꯦꯜꯂꯝꯂꯦ꯫ ꯉꯁꯤꯗꯤ ꯑꯩꯒꯤ ꯄꯨꯛꯅꯤꯡ ꯑꯁꯦ ꯌꯥꯝꯅ ꯅꯨꯡꯁꯤ, ꯀꯞꯁꯨ ꯌꯥꯝꯅ ꯀꯞꯅꯤꯡꯉꯤ꯫ ꯑꯩꯅ ꯃꯔꯝ ꯑꯣꯏꯔꯒ ꯌꯥꯝꯕꯨꯡꯕꯨ ꯅꯤꯁꯥꯒꯤ ꯏꯄꯥꯛꯇ ꯄꯨꯊꯈꯤꯕꯅꯦ ꯌꯥꯝꯕꯨꯡ꯫ ꯍꯦ, ꯀꯔꯤꯅꯣ ꯅꯪꯅ ꯍꯥꯏꯔꯤꯕꯗꯨꯕꯣ? ꯑꯩ ꯌꯨ ꯑꯃꯨꯛ ꯍꯟꯅ ꯊꯛꯂꯔꯣꯏ ꯍꯥꯏꯔꯦꯗꯅ꯫ ꯌꯥꯝꯕꯨꯡ, ꯑꯩꯁꯨ ꯌꯥꯝꯕꯨꯡꯕꯨ ꯑꯃꯨꯛ ꯍꯟꯅ ꯋꯥꯍꯜꯂꯔꯣꯏ, ꯌꯥꯝꯕꯨꯡ꯫ ꯃꯇꯝ ꯀꯨꯏꯅꯗꯒꯤ ꯑꯩꯅ ꯆꯦꯛꯁꯤꯟꯅ ꯊꯝꯖꯔꯕ ꯄꯣꯠꯁꯛꯅꯤ꯫ ꯄꯣꯠꯁꯛ ꯑꯁꯤ ꯂꯩꯕ ꯆꯠꯄꯗ ꯈꯨꯗꯣꯡꯊꯤꯕ ꯊꯧꯗꯣꯛꯇꯨ ꯊꯣꯛꯈꯤꯗꯨꯅ ꯑꯩꯒꯤ ꯈꯣꯡꯗꯨꯁꯨ ꯁꯣꯛꯈꯤꯕꯅꯤ꯫ ꯌꯥꯝꯕꯨꯡ꯫ ꯁꯦ, ꯂꯧꯁꯜꯂꯣ, ꯅꯪꯒꯤꯅꯦ꯫ ꯌꯥꯝꯕꯨꯡ, ꯁꯤꯕꯨ ꯀꯩꯅꯣ, ꯌꯥꯝꯕꯨꯡ? ꯍꯥꯡꯗꯣꯛꯑꯒ ꯌꯦꯡꯉꯨꯗꯅ꯫ ꯌꯥꯝꯕꯨꯡ, ꯅꯨꯡꯁꯤꯕꯒꯤ ꯈꯨꯗꯝ ꯊꯤꯔꯛꯄꯗ ꯈꯨꯗꯣꯜ ꯑꯁꯤꯅ ꯈꯨꯗꯝ ꯑꯣꯏꯔꯁꯅꯨꯀꯣ, ꯌꯥꯝꯕꯨꯡ꯫ ꯑꯗꯣ ꯌꯥꯝꯕꯨꯡ, ꯆꯍꯤꯗꯤ ꯐꯅꯌꯥꯝ ꯌꯥꯝꯂꯦ, ꯃꯣꯕꯥꯏꯜꯁꯤꯕꯨ ꯌꯥꯔꯝꯈꯤꯗ꯭ꯔꯣ, ꯌꯥꯝꯕꯨꯡ? ꯌꯥꯔꯝꯗ꯭ꯔꯒꯅ ꯑꯃꯃꯨꯛ ꯂꯩꯕ ꯇꯥꯔꯦ꯫ ꯌꯦꯡꯉꯨ ꯍꯦꯂꯦꯟ, ꯑꯇꯤꯌꯥꯗ ꯊꯣꯛꯄ ꯅꯣꯡꯖꯥꯕꯤꯗꯤ ꯅꯣꯡꯒꯤ ꯏꯔꯤꯛꯇꯨ ꯈꯛ ꯆꯥꯕꯅꯤ꯫ ꯑꯗꯨꯕꯨ ꯑꯩꯗꯤ ꯅꯪꯒꯤ ꯄꯤ ꯏꯔꯤꯛꯇꯨ ꯈꯛ ꯆꯥꯅꯤꯡꯏ꯫ ꯃꯔꯝꯗꯤ? ꯃꯔꯝꯗꯤ ꯑꯩꯗꯤ ꯅꯪꯒꯤ ꯅꯐꯝꯗ ꯄꯤꯔꯥꯡ ꯆꯥꯕ ꯅꯣꯡꯖꯥꯕꯤꯅꯤ꯫ ꯌꯥꯝꯕꯨꯡ, ꯃꯥꯅꯦ, ꯌꯥꯝꯕꯨꯡꯗꯤ ꯄꯤꯔꯥꯡ ꯆꯥꯕ ꯅꯣꯡꯖꯥꯕꯤꯅꯦ꯫ ꯄꯤꯔꯥꯡ ꯆꯥꯕꯤ ꯅꯣꯡꯖꯥꯕꯤ, ꯎꯖꯅꯤꯡꯗꯦ ꯑꯩꯅ ꯂꯩꯁꯥ ꯃꯄꯨꯡ ꯐꯥꯔꯛꯄꯁꯦ, ꯂꯩꯁꯥ ꯃꯄꯨꯡ ꯐꯥꯔꯛꯄꯁꯦ, ꯋꯥꯈꯜꯁꯦ ꯏꯅꯧ ꯅꯧꯏꯗ꯫ ꯄꯨꯛꯅꯤꯡ ꯑꯁꯦ ꯃꯑꯣꯟ ꯃꯑꯣꯟ ꯈꯜꯂꯤꯗ꯫ ꯄꯨꯛꯅꯤꯡꯁꯦ ꯃꯑꯣꯟ ꯃꯑꯣꯟ ꯈꯜꯂꯤꯗ꯫ ꯄꯤꯔꯥꯡ ꯆꯥꯕꯤ ꯅꯣꯡꯖꯥꯕꯤ, ꯎꯖꯅꯤꯡꯗꯦ ꯑꯩꯅ꯫ ꯍꯧꯖꯤꯛ ꯇꯥꯕꯤꯈ꯭ꯔꯦ ꯔꯦꯗꯤꯑꯣ ꯂꯤꯂꯥ ꯄꯤꯔꯥꯡ ꯆꯥꯕꯤ ꯅꯣꯡꯖꯥꯕꯤ꯫ ꯂꯤꯂꯥ ꯑꯁꯤꯗ ꯁꯛꯇꯝ ꯂꯥꯡꯈꯤꯕꯁꯤꯡ: ꯑꯥꯔ.ꯀꯦ. ꯍꯨꯝꯂꯦꯟꯒꯤ ꯈꯣꯟꯖꯦꯜꯗ ꯇꯥꯡ ꯂꯥꯏꯁ꯭ꯔꯝ, ꯂꯟꯆꯦꯟꯕꯒꯤ ꯈꯣꯟꯖꯦꯜꯗ ꯌꯨꯝꯅꯥꯝ ꯁꯤꯡꯊꯥꯉꯝꯕ, ꯑꯥꯔ.ꯀꯦ. ꯇꯝꯐꯥꯁꯅꯥꯒꯤ ꯈꯣꯟꯖꯦꯜꯗ ꯅꯟꯗꯔꯥꯅꯤ ꯄꯤ.ꯁꯤ., ꯍꯦꯂꯦꯟꯁꯅꯥꯒꯤ ꯈꯣꯟꯖꯦꯜꯗ ꯊꯣꯛꯆꯣꯝ ꯈꯨꯁꯤ, ꯃꯂꯌꯥꯒꯤ ꯈꯣꯟꯖꯦꯜꯗ ꯊꯣꯉꯥꯝ ꯍꯤꯌꯥꯏꯂꯩꯃ, ꯍꯦꯂꯦꯟꯁꯅꯥꯒꯤ ꯃꯕꯣꯛꯀꯤ ꯈꯣꯟꯖꯦꯜꯗ ꯋꯥꯏꯈꯣꯝ ꯑꯁꯥꯂꯇꯥ, ꯕꯤꯅꯥꯒꯤ ꯁꯛꯇꯝꯗ ꯈꯥꯏꯗꯦꯝ ꯏꯟꯗꯤꯔꯥ, ꯅꯔꯁ ꯑꯃꯒꯤ ꯈꯣꯟꯖꯦꯜꯗ ꯄꯨꯈ꯭ꯔꯝꯕꯝ ꯆꯅꯨ ꯌꯥꯏꯐꯕꯤ꯫ ꯂꯤꯂꯥ ꯑꯁꯤꯒꯤ ꯏꯁꯩ ꯁꯩꯁꯛꯂꯤꯕꯤ ꯈꯨꯟꯗ꯭ꯔꯥꯛꯄꯝ ꯑꯦꯂꯤꯌꯥ ꯗꯦꯕꯤ꯫ ꯏꯁꯩ ꯃꯌꯦꯛ ꯏꯕꯤꯔꯤꯕꯁꯤꯡ ꯅꯤꯇꯤꯁ ꯀꯨꯃꯥꯔ ꯃꯣꯏꯔꯥꯡꯊꯦꯝ ꯑꯃꯗꯤ ꯆꯥꯖꯤꯡ ꯗꯦꯕꯦꯟ꯫ ꯂꯤꯂꯥ ꯑꯁꯤ Women's Art and Cultural Associationꯒꯤ ꯂꯤꯂꯥ ꯀꯥꯡꯕꯨꯅ ꯁꯥꯟꯅꯕꯤꯕ ꯔꯦꯗꯤꯑꯣ ꯂꯤꯂꯥꯅꯤ꯫ ꯄꯨꯊꯣꯛꯆꯔꯤꯕ ꯔꯦꯗꯤꯑꯣ ꯂꯤꯂꯥ ꯑꯁꯤ ꯅꯨꯄꯤ ꯈꯛꯇꯪꯅ ꯁꯥꯟꯅꯖꯕ ꯑꯈꯟꯅꯅ ꯄꯨꯊꯣꯛꯆꯕ ꯔꯦꯗꯤꯑꯣ ꯂꯤꯂꯥꯅꯤ꯫ ꯂꯤꯂꯥ ꯄꯨꯊꯣꯛꯄ ꯁꯟꯖꯤꯠ ꯁꯥꯏꯈꯣꯝ꯫ ꯂꯤꯂꯥ ꯑꯁꯤꯕꯨ ꯇꯥꯛꯄꯤ ꯇꯝꯕꯤꯔꯤꯕ ꯍꯧꯔꯨꯡꯕꯨꯝ ꯗꯦꯕꯦꯟꯗ꯭ꯔꯣ, ꯑꯦꯂꯥꯏꯁ ꯆꯥꯖꯤꯡ ꯗꯦꯕꯦꯟ꯫